ꯃꯌꯥꯝ ꯈꯨꯔꯨꯝꯖꯔꯤ꯫ ꯏꯝꯄꯦꯛ ꯅ꯭ꯌꯨꯁꯀꯤ ꯃꯅꯨꯡꯗ ꯃꯌꯥꯝ ꯇꯔꯥꯝꯅ ꯑꯣꯛꯆꯔꯤ꯫ ꯃꯅꯤꯄꯨꯔꯒꯤ ꯋꯥꯊꯣꯛ ꯑꯣꯏꯔꯕ, ꯍꯥꯏꯕꯗꯤ ꯍꯧꯖꯤꯛ ꯍꯧꯖꯤꯛ ꯍꯧꯈꯤꯕ ꯃꯦ 3, 2023ꯗꯒꯤ ꯊꯣꯛꯂꯛꯈꯤꯕ ꯑꯁꯤꯒꯨꯝꯂꯕ ꯀꯣꯟꯐ꯭ꯂꯤꯛ ꯑꯁꯤꯒꯤ ꯋꯥꯍꯧꯗꯣꯛ ꯅꯠꯇ꯭ꯔꯒ ꯋꯥꯔꯣꯏꯁꯤꯟ ꯑꯣꯏꯒꯅꯤ ꯍꯥꯏꯅ ꯄꯥꯅꯔꯤꯕ ꯃꯅꯤꯄꯨꯔ border fencing, Indian home minister Amit ꯁꯥꯍꯅ ꯃꯁꯤ ꯃꯇꯥꯡꯗ ꯇꯣꯉꯥꯟ ꯇꯣꯉꯥꯟꯕ ꯋꯥꯐꯝꯁꯤꯡ ꯐꯣꯡꯗꯣꯛꯄ ꯂꯩꯔꯦ꯫ ꯀꯤꯂꯣꯃꯤꯇꯔ 1643 ꯁꯥꯡꯕ ꯏꯟꯗꯤꯌꯣ ꯃ꯭ꯌꯥꯟꯃꯥꯔ ꯕꯣꯔꯗꯔ ꯐꯦꯟꯁꯤꯡ ꯅꯥꯒꯥꯂꯦꯟ, ꯑꯔꯨꯅꯥꯆꯜ, ꯃꯤꯖꯣꯔꯥꯝ, ꯃꯅꯤꯄꯨꯔ ꯌꯥꯎꯅ ꯃꯁꯤ ꯃꯐꯝꯁꯤꯡ ꯁꯥꯕꯜ ꯈꯥꯒꯅꯤ ꯍꯥꯏꯕ ꯋꯥꯐꯝ ꯐꯣꯡꯗꯣꯛꯈꯤꯕ ꯂꯩꯔꯦ꯫ ꯑꯗꯨꯒ ꯃꯅꯤꯄꯨꯔꯒꯤ ꯑꯣꯏꯅꯁꯨ ꯀꯤꯂꯣꯃꯤꯇꯔ 30, ꯃꯣꯔꯦ ꯑꯦꯔꯤꯌꯥꯗ ꯀꯤꯂꯣꯃꯤꯇꯔ 10 ꯑꯃ, ꯑꯇꯣꯞꯄ ꯃꯐꯝꯁꯤꯡꯗ ꯀꯤꯂꯣꯃꯤꯇꯔ 30 ꯁꯥꯕꯜ ꯈꯥꯕ ꯂꯣꯏꯔꯦ ꯍꯥꯏꯕ ꯋꯥꯐꯝ ꯂꯩꯔꯦ꯫ ꯑꯗꯨꯒ ꯃꯁꯤꯅ ꯍꯥꯏꯔꯤꯕ ꯕꯣꯔꯗꯔ ꯗꯤꯁꯄ꯭ꯌꯨꯠ ꯑꯃꯗꯤ ꯏꯂꯤꯒꯦꯜ ꯏꯃꯤꯒ꯭ꯔꯦꯟ, ꯇꯣꯉꯥꯟ ꯇꯣꯉꯥꯟꯕ ꯏꯁꯨ ꯃꯌꯥꯝ ꯂꯩꯕꯁꯤꯅ ꯃꯔꯝ ꯑꯣꯏꯔꯀꯥꯟꯗ ꯃꯅꯤꯄꯨꯔꯒꯤ ꯑꯁꯤꯒꯨꯝꯕ ꯋꯥꯊꯣꯛꯁꯤꯒꯤ ꯋꯥꯍꯧꯗꯣꯛ ꯑꯣꯏꯒꯅꯤ꯫ ꯑꯗꯨꯒ ꯃꯁꯤ ꯋꯥꯔꯣꯏꯁꯤꯟ ꯑꯣꯏꯅꯅꯕꯒꯤ ꯋꯥꯐꯝ ꯂꯥꯛꯈꯤꯕꯁꯤꯅ ꯃꯔꯝ ꯑꯣꯏꯔꯀꯥꯟꯗ ꯅꯥꯀꯜ ꯑꯃꯔꯣꯝꯗꯅ ꯑꯃꯨꯛ ꯍꯥꯏꯔꯤꯕ ꯕꯣꯔꯗꯔ ꯐꯦꯟꯁꯤꯡ ꯑꯁꯤ ꯍꯧꯔꯛꯄꯁꯤꯗꯁꯨ ꯌꯥꯝꯅ ꯑꯆꯧ ꯑꯆꯧꯕ ꯏꯁꯨ ꯀꯌꯥ ꯂꯩꯈꯤ꯫ ꯕꯣꯔꯗꯔ ꯄꯤꯂꯔ ꯅꯝꯕꯔ 79 ꯇꯨ 81ꯒꯤ ꯃꯐꯝꯁꯤꯡꯁꯤ ꯍꯣꯡꯗꯣꯛ ꯍꯣꯡꯖꯤꯟ ꯃꯅꯤꯄꯨꯔꯔꯣꯝꯗ ꯆꯪꯁꯤꯜꯂꯛꯄꯒꯤ ꯋꯥꯐꯝ ꯂꯩꯈꯤꯕꯅ ꯃꯔꯝ ꯑꯣꯏꯔꯀꯥꯟꯗ ꯃꯁꯤ ꯃꯅꯤꯄꯨꯔꯒꯤ ꯑꯣꯏꯕ ꯑꯆꯧꯕ ꯑꯣꯔꯒꯅꯥꯏꯖꯦꯁꯟ ꯑꯃ ꯑꯣꯏꯔꯤꯕ ꯌꯨꯅꯥꯏꯇꯦꯗ ꯀꯃꯤꯇꯤ ꯃꯅꯤꯄꯨꯔꯅꯁꯨ ꯃꯗꯨꯒꯤ ꯃꯇꯥꯡꯗ ꯍꯧꯈꯤꯕ ꯆꯍꯤ 2-3ꯒꯤ ꯃꯃꯥꯡꯗ ꯍꯥꯏꯕ ꯇꯥꯔꯦ, ꯃꯇꯝꯗꯨꯗ ꯍꯥꯏꯔꯤꯕ ꯕꯣꯔꯗꯔ ꯄꯤꯂꯔꯁꯤꯡ ꯑꯗꯨ ꯌꯦꯡꯁꯤꯟ ꯈꯣꯡꯆꯠ ꯆꯠꯈꯤꯕ ꯑꯃꯗꯤ ꯏꯟꯗꯤꯌꯟ ꯍꯣꯝ ꯃꯤꯅꯤꯁꯇ꯭ꯔꯤꯒꯤ ꯁꯥꯏꯠꯇꯒꯤꯁꯨ ꯍꯥꯏꯔꯤꯕ ꯃꯐꯝꯁꯤꯡ ꯑꯗꯨꯗ ꯕꯣꯔꯗꯔ ꯄꯤꯂꯔꯁꯤꯡ ꯑꯁꯤ ꯆꯪꯁꯤꯜꯂꯤ ꯆꯪꯁꯤꯟꯗꯦ ꯍꯥꯏꯕꯒꯤ ꯃꯇꯥꯡꯗ ꯋꯥꯔꯤ ꯋꯥꯇꯥꯏ ꯁꯥꯟꯅꯈꯤꯕ, ꯂꯩꯕꯥꯛ ꯑꯅꯤꯒꯤ ꯃꯔꯛꯇꯁꯨ ꯋꯥꯔꯤ ꯋꯥꯇꯥꯏ ꯁꯥꯟꯅꯈꯤꯕ ꯊꯦꯡꯈꯥꯡ ꯀꯌꯥꯔꯛ ꯂꯩꯈ꯭ꯔꯕ ꯃꯇꯨꯡꯗ ꯍꯧꯖꯤꯛꯁꯤ ꯑꯃꯨꯛ ꯍꯥꯏꯔꯤꯕ ꯕꯣꯔꯗꯔ ꯐꯦꯟꯁꯤꯡ ꯇꯧꯕꯁꯤꯡ ꯑꯗꯨ ꯀꯨꯀꯤꯅ ꯗꯣꯃꯤꯅꯦꯠ ꯇꯧꯕ ꯑꯦꯔꯤꯌꯥ, ꯍꯥꯏꯕꯗꯤ ꯀꯨꯀꯤ ꯇꯥꯕ ꯑꯦꯔꯤꯌꯥꯗꯗꯤ ꯃꯗꯨꯒꯤ ꯁꯝꯕꯜ ꯈꯥꯕꯒꯤ ꯊꯕꯛꯁꯤ ꯇꯞꯊꯈꯤꯒꯅꯤ ꯍꯥꯏꯕ ꯋꯥꯐꯝꯁꯨ ꯅ꯭ꯌꯨꯁ 18, ꯑꯩꯈꯣꯏꯒꯤ ꯅ꯭ꯌꯨꯁ 18ꯅ ꯀꯣꯠ ꯇꯧꯔꯒ ꯊꯣꯛꯂꯛꯄ ꯋꯥꯐꯝꯁꯤꯅ ꯃꯔꯝ ꯑꯣꯏꯔꯀꯥꯟꯗ ꯃꯅꯤꯄꯨꯔꯒꯤ CSOꯁꯤꯡꯒꯤ ꯃꯔꯛꯇꯒꯤꯁꯨ ꯌꯥꯝꯅ ꯃꯩ ꯍꯧꯅ ꯁꯥꯎꯅꯕ ꯋꯥꯐꯝꯁꯤꯡ ꯊꯝꯂꯛꯏ꯫ ꯃꯔꯨꯑꯣꯏꯅ ꯀꯣꯀꯣꯃꯤ ꯑꯃꯗꯤ ꯌꯨꯁꯦꯡ ꯁꯥꯏꯠꯇꯒꯤꯁꯨ ꯍꯥꯏꯔꯤꯕ ꯕꯣꯔꯗꯔ ꯐꯦꯟꯁꯤꯡ ꯇꯧꯕꯒꯤ ꯊꯕꯛ ꯑꯁꯤ ꯊꯨꯅ ꯂꯣꯏꯁꯤꯟꯅꯕꯒꯤ ꯇꯛꯁꯟꯕꯗ ꯀꯔꯤꯒꯤꯗꯃꯛꯇ ꯀꯨꯀꯤ ꯇꯥꯕ ꯃꯐꯝꯁꯤꯡꯗ ꯇꯞꯊꯒꯗꯧꯔꯤꯕꯅꯣ ꯍꯥꯏꯕꯁꯤ ꯑꯆꯧꯕ ꯋꯥꯍꯪ ꯑꯃꯒ ꯂꯣꯏꯅꯅ ꯏꯟꯗꯤꯌꯟ ꯍꯣꯝ ꯃꯤꯅꯤꯁꯇ꯭ꯔꯤꯗ ꯃꯗꯨ ꯇꯧꯗꯅꯕꯒꯤꯗꯃꯛꯇ, ꯍꯥꯏꯕꯗꯤ ꯍꯥꯏꯔꯤꯕ ꯀꯨꯀꯤ ꯇꯥꯕ ꯃꯐꯝꯁꯤꯡꯗ ꯀꯣꯟꯅ ꯈꯥꯒꯅꯤ ꯍꯥꯏꯕꯒꯤ ꯊꯕꯛꯇꯨ ꯃꯗꯨ ꯌꯥꯗꯅꯕꯒꯤꯗꯃꯛꯇ ꯑꯗꯨꯒꯨꯝꯕ ꯋꯥꯐꯝꯁꯤꯡ ꯇꯛꯁꯤꯟꯕꯒꯤ ꯋꯥꯐꯝꯁꯤꯡꯁꯨ ꯂꯩꯔꯤ꯫ ꯍꯥꯏꯔꯤꯕ ꯍꯤꯔꯝꯁꯤꯗ Halt in Border Fencing in Kuki Area ꯍꯥꯏꯕ ꯇꯣꯄꯤꯛꯁꯤꯗ ꯈꯟꯅꯅꯕꯒꯤꯗꯃꯛꯇ ꯏꯝꯄꯦꯛ ꯅ꯭ꯌꯨꯁꯀꯤ ꯁ꯭ꯇꯨꯗꯤꯑꯣꯗ ꯂꯦꯡꯁꯤꯟꯕꯤꯔꯤꯕꯁꯦ ꯑꯩꯒ ꯍꯦꯛ ꯊꯪꯅꯅ ꯂꯦꯡꯁꯤꯟꯕꯤꯔꯤꯕꯁꯦ ꯗꯣꯛꯇꯔ ꯋꯥꯏ ꯄ꯭ꯔꯦꯃꯥꯅꯟꯗ, ꯗꯤꯄꯥꯔꯠꯃꯦꯟ ꯑꯣꯐ ꯂꯣ, ꯃꯅꯤꯄꯨꯔ ꯌꯨꯅꯤꯚꯔꯁꯤꯇꯤꯅꯤ꯫ ꯑꯍꯥꯟꯕꯗ ꯑꯣꯖꯥ ꯄ꯭ꯔꯦꯃꯥꯅꯟꯗꯕꯨ ꯇꯔꯥꯝꯅ ꯑꯣꯛꯆꯔꯤ꯫ ꯋꯤꯠ ꯃꯌꯥꯏꯗ ꯂꯦꯡꯁꯤꯟꯕꯤꯔꯤꯕ ꯑꯣꯖꯥ ꯑꯦꯟ ꯁꯇ꯭ꯌꯖꯤꯠ, ꯆꯤꯐ ꯕ꯭ꯌꯨꯔꯣ, UNIꯅꯤ꯫ ꯑꯣꯖꯥ ꯁꯇ꯭ꯌꯖꯤꯠꯁꯨ ꯇꯔꯥꯝꯅ ꯑꯣꯛꯆꯔꯤ꯫ ꯂꯣꯏꯅꯅ ꯃꯇꯥꯏ ꯊꯪꯅ ꯂꯦꯡꯁꯤꯟꯕꯤꯔꯤꯕ ꯁꯥꯟꯇ ꯅꯍꯥꯛꯄꯝ, ꯖꯦꯅꯔꯦꯜ ꯁꯦꯀ꯭ꯔꯦꯇꯔꯤ, UCMꯅꯤ꯫ ꯁꯥꯟꯇꯕꯨꯁꯨ ꯇꯔꯥꯝꯅ ꯑꯣꯛꯆꯔꯤ꯫ ꯑꯩ ꯑꯍꯥꯟꯕꯁꯤ ꯁꯥꯟꯇꯗ ꯊꯝꯖꯒꯦ꯫ ꯃꯔꯨꯑꯣꯏꯅ ꯉꯔꯥꯡꯒꯤꯁꯤ ꯑꯩꯈꯣꯏꯒꯤ UCM ꯁꯥꯏꯠꯇꯒꯤꯁꯨ ꯑꯗꯨꯒꯨꯝꯂꯕ ꯄ꯭ꯔꯦꯁ ꯀꯟꯐꯔꯦꯟꯁ ꯑꯃ ꯄꯥꯡꯊꯣꯛꯇꯨꯅ ꯍꯥꯏꯔꯤꯕ ꯕꯣꯔꯗꯔ ꯐꯦꯟꯁꯤꯡꯒꯤ ꯇꯧꯔꯛꯄꯗꯨꯗ ꯀꯔꯤꯒꯤꯗꯃꯛꯇ ꯀꯨꯀꯤ ꯇꯥꯕ ꯑꯦꯔꯤꯌꯥꯗ ꯍꯣꯜ ꯇꯧꯒꯗꯧꯔꯤꯕꯅꯣ ꯍꯥꯏꯕꯁꯤ ꯋꯥꯍꯪ ꯑꯃꯒ ꯂꯣꯏꯅꯅ ꯊꯣꯛꯂꯛꯏ꯫ ꯑꯗꯨꯒ ꯃꯁꯤ ꯊꯣꯛꯈ꯭ꯔꯕ ꯃꯇꯨꯡꯗ ꯌꯥꯝꯅ ꯔꯤꯁꯦꯟꯠꯂꯤ ꯍꯥꯏꯇꯥꯔꯦ, ꯉꯁꯤꯒꯤ ꯄꯥꯎꯗ ꯀꯨꯀꯤ ꯏꯟꯄꯤ ꯃꯅꯤꯄꯨꯔꯒꯤ ꯁꯥꯏꯠꯇꯒꯤ ꯋꯥꯐꯝ ꯑꯃ, ꯄ꯭ꯔꯦꯁ ꯔꯤꯂꯤꯁ ꯑꯃ ꯊꯣꯛꯂꯛꯏ, ꯃꯗꯨ rebuttal of behalf of Kuki Inpi Manipur against UCM, UCMꯒꯤ against ꯋꯥꯐꯝꯁꯤꯡꯁꯨ ꯊꯣꯛꯂꯛꯄꯁꯨ ꯂꯩꯔꯦ꯫ ꯑꯗꯨꯕꯨ ꯊꯝꯖꯅꯤꯡꯕ ꯋꯥꯐꯝꯗꯤ ꯀꯔꯤꯒꯤꯗꯃꯛꯇ ꯀꯨꯀꯤ ꯇꯥꯕ ꯑꯦꯔꯤꯌꯥꯗ ꯍꯥꯏꯔꯤꯕ ꯕꯣꯔꯗꯔ ꯐꯦꯟꯁꯤꯡꯒꯤ ꯊꯕꯛꯁꯤ ꯇꯞꯊꯒꯗꯧꯔꯤꯕꯅꯣ ꯍꯥꯏꯕꯁꯦ ꯑꯆꯧꯕ ꯋꯥꯍꯪ ꯑꯃ ꯄ꯭ꯔꯦꯁꯇꯁꯨ ꯍꯪꯉꯤ, ꯃꯤꯌꯥꯝꯅꯁꯨ ꯍꯪꯉꯤ꯫ ꯀꯔꯤꯒꯤꯗꯃꯛꯇ ꯍꯥꯏꯔꯤꯕ ꯕꯣꯔꯗꯔ ꯐꯦꯟꯁꯤꯡꯒꯤꯁꯤꯗꯤ ꯑꯦꯒꯦꯟꯁ ꯗ ꯕꯣꯔꯗꯔ ꯐꯦꯟꯁꯤꯡ ꯀꯝꯃꯨꯅꯤꯇꯤ ꯑꯌꯥꯝꯕꯅ ꯂꯣꯏ ꯂꯩ ꯍꯥꯏꯕꯒꯤ ꯋꯥꯐꯝ ꯂꯩꯔꯦ꯫ ꯃꯤꯖꯣꯔꯥꯝꯒꯤ ꯁꯥꯏꯠꯇꯒꯤꯁꯨ, ꯃꯤꯖꯣꯁꯤꯡꯒꯤ ꯁꯥꯏꯠꯇꯒꯤ, ꯑꯗꯨ ꯅꯥꯒꯥꯂꯦꯟꯒꯤꯁꯨ ꯂꯩꯔꯦ, ꯑꯗꯨ ꯃꯅꯤꯄꯨꯔꯒꯤ ꯇꯣꯉꯥꯟ ꯇꯣꯉꯥꯟꯕ CSO ꯍꯥꯏꯇꯥꯔꯦ, ꯇꯝꯄꯥꯛꯀꯤ ꯅꯠꯇꯕ ꯁꯤꯡꯒꯤ CSOꯁꯤꯡꯒꯤ ꯃꯔꯛꯇꯒꯤꯁꯨ ꯍꯥꯏꯔꯤꯕ ꯕꯣꯔꯗꯔ ꯐꯦꯟꯁꯤꯡꯒꯤ ꯊꯕꯛꯁꯦ ꯌꯥꯗꯦ, ꯌꯥꯅꯤꯡꯗꯕꯒꯤ ꯋꯥꯐꯝꯁꯤꯡꯁꯤ ꯐꯣꯡꯗꯣꯛꯏ꯫ ꯐꯣꯡꯅꯕ ꯂꯥꯎꯕ ꯉꯝꯗ꯭ꯔꯕꯁꯨ ꯃꯈꯣꯏꯒꯤ ꯏꯟꯗꯤꯖꯤꯅꯁ ꯅꯠꯇ꯭ꯔꯒ ꯑꯩꯈꯣꯏꯒꯤ ꯃ꯭ꯌꯥꯟꯃꯥꯔ ꯁꯥꯏꯠꯇ ꯂꯩꯔꯤꯕ ꯃꯆꯤꯟ ꯃꯅꯥꯎ ꯑꯣꯏꯕ ꯃꯔꯤꯗꯨ ꯇꯠꯅꯍꯜꯂꯦ ꯍꯥꯏꯕꯒꯤ ꯋꯥꯐꯝꯗꯨꯅ ꯃꯔꯝ ꯑꯣꯏꯔꯀꯥꯟꯗ ꯃꯗꯨ ꯇꯧꯗꯅꯕꯒꯤ ꯋꯥꯐꯝꯁꯤꯡꯁꯤ ꯑꯗꯨꯝ ꯊꯝꯃꯤ ꯍꯥꯏꯇꯥꯔꯦ꯫ ꯀꯔꯤ ꯋꯥꯐꯝ ꯐꯣꯡꯗꯣꯛꯄꯤꯅꯤꯡꯉꯤ ꯃꯁꯤꯒꯤ ꯍꯣꯜ ꯇꯧꯒꯅꯤ ꯍꯥꯏꯕ ꯋꯥꯐꯝ ꯊꯣꯛꯂꯛꯄꯁꯤꯗ? ꯕꯣꯔꯗꯔ ꯐꯦꯟꯁꯤꯡꯒꯤ ꯃꯦꯇꯔꯁꯦ ꯌꯨꯅꯥꯏꯇꯦꯗ ꯀꯃꯤꯇꯤ ꯃꯅꯤꯄꯨꯔꯒꯤ ꯑꯣꯏꯅ ꯌꯥꯝ, ꯃꯅꯤꯄꯨꯔꯒꯤ ꯃꯤꯌꯥꯝꯒꯤ ꯑꯣꯏꯅ ꯌꯥꯝ ꯑꯅꯧꯕ ꯃꯦꯇꯔ ꯅꯠꯇꯦꯕ꯫ 2013 ꯁ꯭ꯋꯥꯏꯗꯒꯤꯀꯣ, ꯁꯤꯒꯤ ꯕꯣꯔꯗꯔꯒꯤ ꯃꯇꯥꯡꯁꯦ ꯏꯌꯥꯝꯕ ꯁꯨꯅꯤꯜ ꯀꯔꯥꯝ ꯍꯣꯏ ꯃꯣꯏꯒꯤ ꯃꯃꯥꯡ, ꯏꯚꯟ UCMꯒꯤ ꯋꯥꯔꯤꯁꯨ ꯄꯨꯔꯥ ꯇꯣꯛꯑꯀꯥꯟꯗ, ꯑꯩꯈꯣꯏꯒꯤ ꯉꯁꯥꯏꯒꯤ ꯃꯅꯤꯄꯨꯔ ꯃꯤꯌꯥꯝꯒꯤ ꯑꯣꯏꯅꯀꯣ, ꯑꯩꯈꯣꯏꯒꯤ ꯕꯣꯔꯗꯔ, ꯏꯟꯗꯣ ꯃ꯭ꯌꯥꯟꯃꯥꯔ ꯕꯣꯔꯗꯔꯒꯤ ꯔꯤꯖꯟ ꯀꯩꯅꯣꯁꯦ, ꯑꯩꯈꯣꯏꯒꯤ ꯁꯤꯒꯤ ꯏꯟꯗꯣ ꯃ꯭ꯌꯥꯟꯃꯥꯔꯗ ꯑꯂꯣꯡ ꯃꯅꯤꯄꯨꯔ ꯍꯥꯏꯇꯥꯔꯦꯀꯣ, ꯃꯅꯤꯄꯨꯔꯒꯤ ꯖꯒꯥꯁꯤꯗ ꯑꯩꯈꯣꯏꯒꯤ ꯂꯝ ꯃꯥꯡꯕ ꯅꯠꯇ꯭ꯔꯒ ꯃꯥꯡꯕꯒꯤ ꯋꯥꯍꯧꯁꯦ ꯄ꯭ꯔꯤ ꯏꯟꯗꯤꯄꯦꯟꯗꯦꯟꯁꯀꯤ ꯃꯇꯝꯗꯒꯤ ꯇ꯭ꯔꯤꯇꯤ ꯃꯌꯥꯝꯒꯤ ꯃꯦꯇꯔꯅꯦꯕ ꯁꯤꯁꯦꯀꯣ꯫ ꯑꯩꯈꯣꯏꯒꯤ ꯇ꯭ꯔꯤꯇꯤ ꯑꯣꯐ ꯌꯥꯟꯗꯥꯕꯨ ꯇꯧꯀꯥꯟꯗ ꯑꯩꯈꯣꯏ ꯁꯨꯡꯌꯥ ꯌꯥꯎꯗꯕꯤꯗ, ꯑꯩꯈꯣꯏ ꯌꯥꯎꯗꯕꯤ ꯂꯣꯏꯁꯤꯟꯈꯤꯕꯅꯦꯕꯀꯣ꯫ ꯑꯗꯨꯅ ꯕꯣꯔꯗꯔ ꯀꯣꯟꯐ꯭ꯂꯤꯛꯁꯦ ꯑꯗꯨꯝ ꯂꯩꯅꯦꯕ꯫ ꯕꯠ then ꯑꯩꯈꯣꯏꯅ ꯏꯟꯗꯤꯌꯥꯒ ꯇꯤꯜꯂꯔ ꯃꯇꯨꯡ ꯍꯥꯏꯇꯥꯔꯦꯀꯣ, ꯇꯤꯜꯂꯔ ꯃꯇꯨꯡꯗ ꯃꯅꯤꯄꯨꯔ ꯕꯣꯔꯗꯔ ꯐꯦꯟꯁꯤꯡꯁꯦ ꯇꯧꯔꯛꯄꯒꯤ ꯃꯑꯣꯡ ꯍꯥꯏꯇꯥꯔꯦ, ꯐꯦꯟꯁꯤꯡ ꯇꯧꯔꯛꯄꯒꯤ ꯃꯑꯣꯡꯁꯤꯗ ꯑꯩꯈꯣꯏꯒꯤ ꯀꯝꯃꯨꯅꯤꯇꯤꯁꯤꯡꯅ ꯁꯣꯝ ꯅꯥꯀꯟꯒꯤ ꯑꯩꯈꯣꯏꯒꯤ ꯃꯣꯔꯦꯒꯤ ꯒꯦꯠ ꯅꯝꯕꯔ 1ꯗꯒꯤ ꯁꯣꯝ ꯅꯥꯀꯟ ꯊꯪꯕ ꯕꯣꯔꯗꯔ ꯅꯝꯕꯔ 70, 80, 70ꯗꯩꯅ ꯁ꯭ꯋꯥꯏꯗꯒꯤ ꯍꯧꯔꯒ 81 ꯐꯥꯎꯀꯣ, 81 ꯐꯥꯎꯒꯤ ꯁꯤꯔꯤꯁ ꯍꯥꯏꯇꯥꯔꯦ꯫ ꯑꯗꯨꯗꯒꯤ ꯁꯣꯝ ꯅꯥꯀꯟꯒꯤ ꯃꯊꯛ ꯊꯪꯕ ꯆꯨꯔꯆꯥꯟꯄꯨꯔꯔꯣꯝ ꯊꯪꯕ ꯁꯥꯏꯠꯁꯦ, ꯁꯤ ꯑꯅꯤꯁꯦ ꯄꯨꯔꯥ ꯏꯒꯅꯣꯔ ꯇꯧꯊꯣꯛꯑꯀꯥꯟꯗ ꯑꯩꯈꯣꯏꯒꯤ ꯀ꯭ꯋꯥꯊꯥꯒꯤꯁꯤꯗ ꯃꯩꯇꯩꯅ ꯌꯥꯝ ꯇꯥꯕ ꯖꯒꯥ ꯈꯛꯇꯗ ꯕꯣꯔꯗꯔ ꯐꯦꯟꯁꯤꯡ ꯀꯟꯅ ꯇꯧꯁꯤꯜꯂꯛꯄ ꯃꯇꯝꯗ ꯑꯩꯈꯣꯏꯒꯤ ꯁꯇꯥꯡꯒꯤ ꯑꯗꯥꯏꯗ ꯑꯩꯈꯣꯏꯒꯤ ꯂꯝ ꯃꯥꯡꯕ, ꯍꯧꯖꯤꯛꯀꯤ ꯁꯇꯥꯡ ꯍꯥꯏꯔꯤꯕ ꯈꯨꯟꯁꯤꯗꯤ ꯐꯦꯟꯁꯤꯡ ꯂꯣꯏꯈꯤ ꯇꯥꯔꯗꯤ ꯑꯁꯣꯝꯗ ꯄꯨꯔꯥ ꯂꯩꯈ꯭ꯔꯗꯣꯏꯅꯦꯕꯀꯣ꯫ ꯍꯧꯖꯤꯛ ꯀꯩꯒꯨꯝꯕ ꯃꯣꯏꯅ 30 ꯀꯤꯂꯣꯃꯤꯇꯔ ꯐꯦꯟꯁꯤꯡ ꯂꯣꯏꯔꯦ ꯍꯥꯏꯔꯤꯁꯦ, ꯑꯩꯈꯣꯏꯅ ꯅꯣꯂꯦꯖ ꯂꯩꯕꯗꯗꯤ 10 ꯀꯤꯂꯣꯃꯤꯇꯔꯗ ꯍꯦꯟꯅꯕꯨ ꯂꯣꯏꯗ꯭ꯔꯤꯕ ꯃꯥꯜꯂꯦꯕꯀꯣ꯫ ꯑꯗꯣ ꯁꯤꯒꯤ ꯐꯦꯟꯁꯤꯡꯁꯤꯒꯤ ꯗꯤꯁꯄ꯭ꯌꯨꯠꯁꯦ ꯌꯥꯝ ꯅꯧꯕ ꯗꯤꯁꯄ꯭ꯌꯨꯠ ꯅꯠꯇꯦ꯫ ꯁꯔꯚꯦꯌꯔ ꯖꯦꯅꯔꯦꯜ ꯑꯣꯐ ꯏꯟꯗꯤꯌꯥ ꯐꯥꯎ ꯂꯥꯛꯇꯅ ꯑꯩꯈꯣꯏꯒꯤ ꯍꯧꯖꯤꯛ ꯀꯣꯡꯒ꯭ꯔꯦꯁ ꯄꯥꯔꯇꯤꯗ ꯂꯩꯔꯤꯕ ꯇꯥꯃꯣ ꯍꯔꯦꯁꯣꯔ ꯒꯣꯁꯥꯃꯤ ꯍꯣꯏ, ꯑꯗꯒꯤ ꯃꯅꯤꯄꯨꯔꯒꯤ ꯌꯥꯝꯅ ꯏꯃꯤꯅꯦꯟ ꯑꯣꯏꯕ ꯄꯔꯁꯣꯅꯦꯂꯤꯇꯤ ꯃꯌꯥꯝ ꯑꯃ ꯆꯠꯇꯅ ꯃꯁꯤ ꯐꯦꯟꯁꯤꯡꯁꯦ ꯁꯔꯚꯦꯌꯔ ꯖꯦꯅꯔꯦꯜ ꯑꯣꯐ ꯏꯟꯗꯤꯌꯥ ꯐꯥꯎ ꯂꯥꯛꯇꯅ ꯌꯦꯡꯃꯤꯟꯅꯔꯨꯕ ꯃꯇꯨꯡꯗ ꯑꯩꯈꯣꯏꯅ ꯄꯥꯏꯔꯤꯕ ꯃꯦꯞꯇꯨꯒ ꯃꯣꯏꯅ ꯄꯥꯏꯔꯤꯕ ꯃꯦꯞꯇꯨꯒ ꯉꯁꯥꯏꯒꯤ ꯐꯦꯟꯁꯤꯡꯒꯤ ꯔꯤꯖꯟꯁꯤꯡꯁꯦ ꯃꯨꯚꯃꯦꯟ ꯖꯒꯥꯁꯤ ꯃꯥꯟꯅꯗꯕꯗꯒꯤ ꯁꯔꯚꯦꯌꯔ ꯖꯦꯅꯔꯦꯜ ꯑꯣꯐ ꯏꯟꯗꯤꯌꯥꯅ ꯑꯩꯈꯣꯏꯒ ꯃꯣꯏꯒ ꯃꯔꯩ ꯇꯧꯅꯕꯗ ꯃꯇꯝꯗꯨꯒꯤ UCMꯒꯤ ꯃꯤꯁꯤꯡ ꯍꯥꯏꯇꯥꯔꯦꯀꯣ, ꯑꯗꯨꯒ ꯑꯇꯩ ꯑꯦꯛꯇꯤꯚꯤꯁꯁꯤꯡ ꯃꯌꯥꯝꯒ ꯃꯔꯩ ꯇꯧꯅꯕꯗꯒꯤ ꯃꯈꯣꯏ ꯉꯝꯈꯤꯗꯗꯅ ꯀꯩꯅꯣ ꯇꯧꯔꯒ ꯑꯩꯈꯣꯏ ꯐꯦꯟꯁꯤꯡꯁꯦ ꯅꯣꯏꯅ ꯍꯥꯏꯔꯤꯗꯣ ꯀꯣꯟꯐ꯭ꯂꯤꯛ ꯈꯔꯗꯤ ꯂꯩꯔꯦꯅ ꯃꯁꯥꯅ ꯑꯦꯒ꯭ꯔꯤ ꯇꯧꯔꯝꯃꯒ "I will come back within few weeks" ꯍꯥꯏꯅ ꯍꯥꯏꯔꯝꯃꯒ ꯃꯥ ꯍꯟꯈꯤꯕ ꯂꯩꯌꯦꯕ꯫ ꯑꯗꯨꯒꯤ ꯃꯇꯨꯡꯗ ꯌꯨꯅꯥꯏꯇꯦꯗ ꯀꯃꯤꯇꯤ ꯃꯅꯤꯄꯨꯔꯒꯤ 2000, ꯌꯥꯝꯅ ꯔꯤꯁꯦꯟꯠꯂꯤ ꯍꯥꯏꯇꯥꯔꯦꯀꯣ, ꯑꯩꯈꯣꯏꯒꯤ ꯏꯌꯥꯝꯕ ꯖꯣꯏꯆꯟꯗ꯭ꯔꯅ ꯄ꯭ꯔꯁꯤꯗꯦꯟ ꯑꯣꯏꯕ ꯃꯇꯝꯗ ꯑꯩꯈꯣꯏ BROꯒ ꯎꯅꯩꯀꯣ꯫ ꯑꯗꯨ ꯃꯇꯝꯗ ꯑꯩ ꯑꯣꯔꯒꯅꯥꯏꯖꯦꯁꯟ ꯁꯦꯀ꯭ꯔꯦꯇꯔꯤꯅꯤ꯫ BROꯒ ꯎꯅꯩ, BROꯗ ꯑꯩꯈꯣꯏ ꯐꯝꯃꯤꯟꯅꯔꯒ BROꯗ ꯑꯩꯈꯣꯏꯅ ꯀꯣꯏꯁꯟ ꯍꯪꯉꯤ, "ꯅꯣꯏ ꯕꯣꯔꯗꯔ ꯑꯦꯔꯤꯌꯥꯁꯤꯗ ꯀꯣꯟꯐ꯭ꯂꯤꯛ ꯖꯒꯥ, ꯑꯩꯈꯣꯏꯒꯤ ꯑꯣꯏꯅꯗꯤ ꯀꯣꯟꯐ꯭ꯂꯤꯛ ꯖꯒꯥ ꯂꯩꯔꯦ꯫ ꯑꯩꯈꯣꯏ UCM ꯃꯩ ꯊꯥꯗꯣꯛꯄꯗ ꯈꯨꯟꯒ ꯈꯨꯟꯒ ꯏꯅꯕ ꯇ꯭ꯔꯤꯇꯤ ꯃꯌꯥꯝ ꯌꯥꯎꯈ꯭ꯔꯦꯕ꯫ ꯑꯗꯨ ꯊꯥꯗꯣꯛꯑꯝꯕ ꯃꯤꯁꯤꯡꯗꯣ ꯃꯣꯏꯁꯨ ꯍꯌꯦꯡ ꯃꯇꯝ ꯑꯃꯗ ꯑꯗꯨꯒꯤ ꯔꯤꯄꯔꯀꯁꯟ ꯌꯥꯝ ꯂꯥꯛꯈꯤꯅꯦꯕꯀꯣ꯫ ꯍꯧꯖꯤꯛ ꯐꯦꯟꯁꯤꯡꯒꯤ ꯃꯦꯇꯔ ꯂꯥꯛꯏꯁꯦ ꯁꯤꯗ ꯑꯩꯈꯣꯏꯒꯤ ꯈꯨꯟ ꯑꯃꯒ ꯑꯩꯈꯣꯏꯒꯤ ꯁꯇꯥꯡꯒꯤ ꯀꯥꯡꯕꯨꯁꯤꯒ ꯁꯣꯝ ꯅꯥꯀꯟꯒ ꯏꯁꯤꯡꯒꯤ ꯇ꯭ꯔꯤꯇꯤ ꯏꯅꯔꯝꯕ ꯈꯨꯟꯒ ꯈꯨꯟꯒꯒꯤ ꯍꯥꯏꯇꯥꯔꯦꯀꯣ, ꯃꯣꯏꯅ ꯁꯤ ꯁꯣꯝ ꯅꯥꯀꯟꯒꯤ ꯑꯩꯈꯣꯏꯒꯤ ꯂꯝꯅꯤ, ꯅꯣꯏꯅ ꯁꯤ ꯂꯝꯁꯤ ꯁꯤꯖꯤꯟꯅꯕ ꯃꯇꯝꯗ ꯑꯩꯈꯣꯏꯗ ꯏꯁꯤꯡ ꯁꯤꯖꯤꯟꯅꯍꯟꯒꯗꯕꯅꯤ ꯀꯥꯏꯅ ꯏꯅꯔꯝꯕ ꯇ꯭ꯔꯤꯇꯤ ꯃꯌꯥꯝ ꯂꯩꯌꯦꯕ, ꯈꯨꯟ ꯊꯪꯅ ꯊꯪꯅꯕ ꯈꯨꯟꯒꯤ ꯍꯥꯏꯇꯥꯔꯦꯀꯣ꯫ ꯃꯗꯨꯒꯤ ꯇ꯭ꯔꯤꯇꯤ ꯃꯌꯥꯝꯗꯨꯒꯤ ꯑꯣꯏꯕ ꯗꯣꯀꯨꯃꯦꯟꯁꯤꯡꯁꯦ ꯑꯩꯈꯣꯏ UCM ꯃꯩ ꯊꯥꯕꯗ ꯑꯩꯈꯣꯏꯅꯁꯨ ꯀ꯭ꯂꯥꯎꯗꯇ ꯊꯝꯍꯧꯗ꯭ꯔꯦꯕ꯫ ꯍꯥꯏꯗꯤ ꯃꯤꯌꯥꯝꯅ ꯑꯗꯨꯃꯥꯏꯅ ꯀꯅꯥꯒꯨꯝꯕ ꯁꯛꯈꯪꯗꯕ ꯑꯃꯅ ꯑꯗꯨꯃꯥꯏꯅ ꯔꯤꯌꯦꯛ ꯇꯧꯔꯛꯀꯅꯤ ꯑꯗꯩ ꯑꯩꯈꯣꯏꯁꯨ ꯈꯟꯗꯦ ꯍꯥꯏꯇꯥꯔꯦ꯫ UCMꯒꯨꯝꯕꯗ ꯑꯗꯨꯃꯥꯏꯅ ꯇꯧꯔꯛꯀꯅꯤ ꯍꯥꯏꯕꯁꯦ ꯑꯩꯈꯣꯏ ꯁꯨꯡꯈꯟ ꯈꯟꯗꯦꯕ꯫ ꯀꯩꯅꯣꯗꯤ ꯃꯤ ꯃꯌꯥꯝꯒꯤ ꯑꯣꯐꯤꯁꯅꯤ UCM ꯍꯥꯏꯁꯦꯀꯣ꯫ ꯃꯌꯥꯝ ꯌꯥꯎꯈ꯭ꯔꯦꯕꯀꯣ꯫ ꯑꯗꯨꯅ ꯍꯧꯖꯤꯛꯇꯤ ꯑꯗꯨꯅ ꯇꯣꯉꯥꯟꯕ ꯃꯦꯇꯔ ꯑꯃ ꯑꯣꯏꯔꯒꯁꯨ꯫ ꯍꯧꯖꯤꯛꯇꯤ ꯚꯔꯕꯦꯂꯤ ꯑꯣꯏꯅ ꯑꯩꯈꯣꯏꯅ ꯍꯥꯏꯕ ꯅꯠꯇꯅ ꯄ꯭ꯔꯨꯐ ꯑꯣꯏꯅ, ꯏꯚꯤꯗꯦꯟꯁ ꯑꯣꯏꯅ ꯄꯨꯊꯣꯛꯄꯗꯤ ꯑꯃꯨꯛ ꯈꯣꯝꯕ ꯑꯃ ꯆꯪꯉꯦꯀꯣ꯫ ꯑꯗꯨꯕꯨ ꯍꯧꯖꯤꯛꯀꯤ ꯂꯥꯛꯏꯕ ꯃꯦꯇꯔꯁꯤꯗꯗꯤ ꯌꯦꯡꯀꯥꯟꯗꯗꯤ UCMꯅ ꯂꯥꯁ ꯀꯩꯅꯣꯗ BROꯒ ꯐꯝꯃꯤꯟꯅꯕ ꯃꯇꯝꯗ BROꯅ ꯍꯥꯏꯔꯤꯁꯦ, ꯑꯩꯈꯣꯏꯗ ꯐꯦꯟꯁꯤꯡꯒꯤ ꯋꯥꯔꯛ ꯑꯣꯔꯗꯔ ꯐꯪꯉꯤꯁꯦ, ꯐꯪꯉꯤꯕ ꯖꯒꯥꯁꯤ ꯑꯩꯈꯣꯏ ꯐꯦꯟꯁꯤꯡ ꯍꯧꯔꯦ, ꯑꯗꯨꯒ ꯗꯤꯁꯄ꯭ꯌꯨꯠ ꯂꯩꯕ ꯖꯒꯥ, ꯃꯣꯏꯅ ꯍꯥꯏꯕ ꯃꯇꯨꯡ ꯏꯟꯅꯗꯤ ꯗꯤꯁꯄ꯭ꯌꯨꯠ ꯂꯩꯕ ꯖꯒꯥ ꯑꯝꯇ ꯂꯩꯇꯦꯅ BROꯅ ꯑꯩꯈꯣꯏꯗ ꯍꯥꯏꯈꯤꯕ ꯂꯩꯌꯦꯕ꯫ ꯑꯗꯨꯒ ꯉꯁꯤꯒꯤ, ꯉꯔꯥꯡꯒꯤ ꯅꯨꯃꯤꯠꯁꯤꯅꯤ, ꯉꯔꯥꯡꯒꯤ ꯅꯨꯃꯤꯠꯁꯤꯃꯛ ꯑꯩꯈꯣꯏ RK Ranjan, Honourable Minister External Affairsꯀ ꯑꯗꯨꯒꯤ ꯃꯇꯝꯗ 2000, ꯑꯩꯅ ꯅꯤꯡꯁꯤꯡꯕꯗ 2022 ꯅꯠꯇ꯭ꯔꯒ 23 ꯑꯣꯏꯔꯝꯒꯅꯤꯀꯣ꯫ 22, 23ꯁꯤꯗ RK ꯔꯟꯖꯟꯒ ꯑꯩꯈꯣꯏꯒ ꯐꯝꯃꯤꯟꯅꯩ꯫ RK ꯔꯟꯖꯟꯒ ꯑꯩꯈꯣꯏ ꯐꯝꯃꯤꯟꯅꯕꯁꯤꯗ ꯃꯉꯣꯟꯗ ꯑꯩꯈꯣꯏꯅ ꯌꯥꯝ ꯀꯟꯅ ꯇꯛꯏ꯫ ꯑꯩꯈꯣꯏ ꯑꯗꯨ ꯃꯇꯝꯗ CMꯗ ꯃꯦꯃꯣꯔꯦꯟꯗꯝ ꯄꯤ ꯈꯣꯠꯇꯅ ꯇꯧꯏ꯫ ꯑꯗꯣ ꯃꯍꯥꯛꯅ ꯍꯥꯏ, ꯑꯩꯈꯣꯏ ꯑꯦꯛꯁꯇꯔꯅꯦꯜ ꯑꯦꯐꯤꯌꯔꯁꯅ ꯐꯦꯟꯁꯤꯡ ꯇꯧꯕ ꯅꯠꯇꯦ, ꯍꯣꯝꯅ ꯇꯧꯕꯅꯤ꯫ ꯑꯗꯨꯕꯨ ꯕꯣꯔꯗꯔ ꯑꯦꯔꯤꯌꯥꯁꯤꯗ ꯑꯩꯈꯣꯏꯒꯤ ꯐꯦꯟꯁꯤꯡꯁꯤ ꯆꯨꯝꯃꯤꯕ꯭ꯔꯥ ꯂꯥꯜꯂꯤꯕ꯭ꯔꯥ ꯌꯦꯡꯁꯤꯟꯅꯕ ꯇꯤꯝ ꯑꯃ, ꯁꯦꯟꯇꯔꯒꯤ ꯇꯤꯝ ꯑꯃ ꯂꯥꯛꯅꯕ ꯇꯧꯔꯤꯌꯦꯅ ꯃꯥ ꯍꯥꯏꯔꯛꯈꯤꯕꯅꯦ꯫ ꯑꯗꯨꯒꯤ ꯇꯤꯝꯗꯨꯃ ꯁꯨꯡꯂꯥꯛ ꯂꯥꯛꯈꯤꯗ꯭ꯔꯦ꯫ ꯃꯥ ꯃꯁꯥꯃꯛꯅ ꯍꯥꯏꯔꯛꯈꯤꯕꯅꯤꯀꯣ ꯁꯦ, ꯃꯥꯏ ꯃꯌꯨꯝꯗ ꯐꯣꯇꯣ ꯂꯩꯔꯤꯀꯣ, ꯑꯗꯨꯒꯤ ꯍꯥꯏꯗꯦꯅ ꯆꯦꯟꯕ ꯌꯥꯔꯣꯏꯀꯣ, ꯐꯣꯇꯣ ꯂꯩꯔꯤ ꯑꯩꯉꯣꯟꯗ, ꯑꯩ ꯐꯦꯁꯕꯨꯛ ꯐꯣꯇꯣ ꯌꯥꯎꯋꯦꯀꯣ, ꯃꯥ ꯎꯅꯔꯨꯕꯒꯤ, ꯋꯥꯔꯤ ꯁꯥꯟꯅꯔꯨꯕꯒꯤ ꯃꯉꯣꯟꯗ ꯃꯦꯃꯣꯔꯦꯟꯗꯝ ꯄꯤꯔꯝꯃꯤ ꯑꯩꯈꯣꯏ ꯅꯨꯃꯤꯠꯇꯨꯀꯣ꯫ ꯑꯗꯣ ꯑꯗꯨꯒꯨꯝꯕ ꯂꯩꯈꯤ꯫ ꯑꯗꯨꯒ ꯑꯗꯨꯒꯤ ꯃꯇꯨꯡꯗ ꯉꯁꯥꯏꯒꯤ ꯑꯩꯈꯣꯏ ꯀ꯭ꯋꯥꯊꯥꯗ ꯆꯠꯂꯤ꯫ ꯀ꯭ꯋꯥꯊꯥ ꯆꯠꯂꯒ ꯕꯣꯔꯗꯔ ꯑꯦꯔꯤꯌꯥ ꯁꯣꯝ ꯅꯥꯀꯟꯒꯤ ꯃꯊꯛꯂꯣꯝ ꯊꯪꯕ ꯄꯤꯂꯔ ꯃꯌꯥꯝꯁꯦ, ꯁꯣꯝ ꯅꯥꯀꯟ ꯊꯪꯕ ꯁꯔꯨꯛꯅꯦ, ꯁꯣꯝ ꯅꯥꯀꯟ ꯊꯪꯕ ꯁꯔꯨꯛꯈꯩ ꯂꯣꯏ ꯌꯦꯡꯉ ꯂꯥꯛꯑꯦ ꯑꯩꯈꯣꯏꯀꯣ꯫ ꯑꯗꯨ ꯃꯇꯨꯡꯗ ꯑꯩꯈꯣꯏ ꯀꯩꯅꯣꯗꯁꯨ ꯆꯠꯂꯤ, ꯀꯩꯅꯣꯗ ꯑꯩꯈꯣꯏ ꯁꯣꯝ ꯅꯥꯀꯟꯗ ꯍꯣꯂꯦꯟꯐꯥꯏ꯫ ꯅꯝꯕꯤꯁꯥ, ꯍꯣꯂꯦꯟꯐꯥꯏ ꯅꯠꯇꯦ, ꯍꯣꯂꯦꯟꯐꯥꯏꯗꯨꯗꯤ ꯌꯥꯝ ꯉꯟꯅ ꯆꯠꯂꯦ꯫ ꯌꯦꯁ, ꯌꯦꯁ꯫ ꯁꯣꯝ ꯅꯥꯀꯟꯗ ꯎꯈ꯭ꯔꯨꯜꯒꯤ ꯀꯥꯝꯖꯣꯡꯂꯣꯝ ꯊꯪꯕ ꯁꯥꯏꯠꯇꯨꯗꯁꯨ ꯑꯩꯈꯣꯏ ꯅꯝꯕꯤꯁꯥꯔꯣꯝꯗꯁꯨ ꯆꯠꯂꯤꯀꯣ꯫ ꯑꯗꯨꯒ ꯐꯦꯟꯁꯤꯡ ꯖꯒꯥꯁꯤꯡꯗꯣ ꯆꯦꯟꯅꯕ ꯈꯣꯠꯅꯕꯗꯣ ꯑꯩꯈꯣꯏ ꯚꯤꯖꯨꯋꯦꯂꯤ ꯃꯤꯠꯅꯗꯤ ꯂꯣꯏ ꯎꯔ ꯂꯥꯛꯑꯦꯕ꯫ ꯑꯗꯨꯕꯨ ꯂꯥꯛꯏꯕ ꯃꯦꯇꯔꯗꯤ ꯀꯩꯅꯣ ꯍꯥꯏꯅ ꯍꯥꯏꯔꯀꯥꯟꯗ, ꯂꯥꯛꯏ ꯃꯦꯇꯔꯁꯤꯗꯤ ꯀꯩꯅꯣ ꯍꯥꯏꯀꯥꯟꯗ, ꯋꯦꯗꯔ ꯒꯚꯔꯟꯃꯦꯟ ꯑꯣꯐ ꯏꯟꯗꯤꯌꯥꯅ ꯐꯦꯟꯁꯤꯡ ꯇꯧꯔꯛꯄꯒꯤ ꯃꯣꯗꯦꯜꯁꯦ ꯑꯩꯈꯣꯏꯒꯤ ꯀꯕꯣ ꯚꯦꯂꯤꯒꯤ ꯏꯁꯨ 1970 ꯐꯥꯎ ꯑꯩꯈꯣꯏ ꯁꯤꯀꯥ 500 ꯄꯤꯔꯝꯕꯒꯤ ꯋꯥꯔꯤ ꯄꯥꯔꯂꯥꯃꯦꯟꯗ ꯂꯩꯔꯤꯕꯅꯤ꯫ Right, right. ꯑꯗꯨꯒꯤ ꯃꯇꯨꯡꯗ ꯑꯩꯈꯣꯏꯒꯤ ꯃꯩꯇꯩꯒꯤ, ꯀꯩꯅꯣ, ꯑꯩꯈꯣꯏꯒꯤ ꯉꯁꯥꯏꯒꯤ ꯃꯅꯤꯄꯨꯔꯒꯤ ꯍꯤꯁꯇ꯭ꯔꯤꯁꯦ, ꯃꯅꯤꯄꯨꯔ ꯅꯤꯡꯊꯧꯒꯤ ꯍꯤꯁꯇ꯭ꯔꯤꯁꯦ ꯃꯈꯣꯏꯅ ꯔꯤꯀꯣꯛꯅꯥꯏꯖ ꯏꯇꯧ ꯇꯧꯗꯕꯤꯗ, ꯇ꯭ꯔꯥꯏꯕꯦꯜꯒꯤ ꯑꯣꯏꯕ ꯃꯦꯇꯔꯁꯤꯗ ꯃꯈꯣꯏꯅ ꯌꯥꯝꯅ ꯁꯤꯔꯤꯌꯁ ꯑꯣꯏꯅ ꯂꯧꯔꯀꯥꯟꯗ, ꯐꯦꯟꯁꯤꯡꯁꯦ ꯍꯧꯖꯤꯛ ꯍꯧꯖꯤꯛ ꯇꯧꯔꯤꯕ ꯖꯒꯥ, ꯑꯩꯈꯣꯏꯒꯤ ꯍꯣꯂꯦꯟꯐꯥꯏꯔꯣꯝ ꯊꯪꯕ ꯁꯥꯏꯠ, ꯍꯣꯂꯦꯟꯐꯥꯏ ꯁꯣꯝ ꯅꯥꯀꯟꯗ ꯚꯌꯥꯡꯂꯣꯝ ꯊꯪꯕ ꯁꯥꯏꯠꯁꯦ, ꯆꯨꯔꯆꯥꯟꯄꯨꯔꯒꯤ ꯃꯊꯛ ꯊꯪꯕ ꯁꯥꯏꯠꯁꯤꯗ ꯁꯣꯝ ꯅꯥꯀꯟꯗ ꯐꯦꯟꯁꯤꯡ ꯇꯧꯔꯤꯕꯁꯦ, ꯉꯔꯥꯡ ꯅꯍꯥꯟ ꯗꯦꯠ 23 ꯖꯨꯂꯥꯏꯗ ꯆꯤꯐ ꯃꯤꯅꯤꯁꯇꯔꯅ ꯅꯣꯔꯠ ꯏꯁ ꯂꯥꯏꯐꯇ ꯃꯥꯅ ꯄꯥꯎꯈꯨꯝ ꯑꯃ ꯄꯤꯈꯤꯕꯗ, ꯅꯣꯔꯠ ꯏꯁ ꯂꯥꯏꯐꯇ ꯍꯪꯕꯁꯤ ꯑꯩꯈꯣꯏꯒꯤ ꯀꯩꯅꯣ ꯍꯥꯏꯅ ꯍꯪꯉꯦ ꯃꯥꯅ, ꯀꯩꯅꯣꯒꯤ ꯚꯤꯂꯦꯖ ꯆꯤꯐ ꯃꯌꯥꯝꯅ ꯕꯣꯔꯗꯔ ꯐꯦꯟꯁꯤꯡ ꯑꯣꯕꯖꯦꯛ ꯇꯧꯔꯛꯏꯁꯦ ꯀꯃꯥꯏꯅ ꯇꯧꯕꯅꯣ ꯍꯥꯏꯅ ꯍꯪꯕ ꯃꯇꯝꯗ, ꯃꯗꯨ ꯚꯤꯗꯤꯑꯣ ꯂꯩꯀꯣ, ꯃꯥꯅ ꯑꯩꯈꯣꯏ ꯑꯗꯨꯒꯨꯝꯕ ꯂꯩꯇꯦꯅ ꯆꯦꯟꯕ ꯌꯥꯔꯣꯏꯀꯣ꯫ ꯃꯗꯨ ꯍꯣꯝ ꯃꯤꯅꯤꯁꯇ꯭ꯔꯤꯅ ꯃꯥꯅ ꯇꯧꯕ ꯐꯦꯟꯁꯤꯡꯅꯤ, ꯑꯗꯨꯅ ꯑꯦꯅꯤ ꯗꯤꯁꯄ꯭ꯌꯨꯠ ꯂꯩ ꯇꯥꯔꯗꯤ ꯃꯗꯨ ꯍꯣꯝ ꯃꯤꯅꯤꯁꯇ꯭ꯔꯤꯅ ꯔꯤꯖꯣꯜꯚ ꯇꯧꯅꯦꯅ ꯍꯥꯏꯕꯅꯦꯕ꯫ ꯑꯗꯣ ꯗꯤꯁꯄ꯭ꯌꯨꯠ ꯂꯩ ꯅꯠꯇ꯭ꯔꯒ ꯂꯩꯇꯦ ꯍꯥꯏꯕꯒꯤ ꯋꯥꯍꯪꯁꯤꯅ ꯁꯥꯏꯠꯇ ꯊꯝꯃꯀꯥꯟꯗ, ꯍꯧꯖꯤꯛꯇꯤ ꯂꯥꯛꯏꯕ ꯄꯣꯠꯁꯤꯗꯤ ꯏꯟꯗꯣ ꯃꯌꯥꯟꯃꯥꯔ ꯀꯩꯅꯣꯁꯦ, ꯕꯣꯔꯗꯔ ꯑꯂꯣꯡ ꯃꯅꯤꯄꯨꯔꯁꯦ, ꯃꯁꯤ ꯗꯤꯁꯄ꯭ꯌꯨꯠ ꯂꯩꯕ ꯖꯒꯥ, ꯑꯩꯈꯣꯏꯒꯤ ꯃꯩꯇꯩꯅ ꯇꯥꯕ ꯖꯒꯥꯗꯗꯤ ꯑꯩꯈꯣꯏ ꯗꯤꯁꯄ꯭ꯌꯨꯠ ꯂꯩꯕ ꯖꯒꯥꯁꯤ ꯌꯥꯝ ꯂꯥꯏꯅ ꯈꯪꯉꯦꯕꯀꯣ꯫ ꯑꯗꯨꯒ ꯃꯔꯨꯑꯣꯏꯅ ꯑꯇꯣꯞꯄ ꯐꯨꯔꯨꯞꯅ ꯇꯥꯕ ꯖꯒꯥꯗꯗꯤ ꯑꯩꯈꯣꯏ ꯗꯤꯁꯄ꯭ꯌꯨꯠ ꯂꯩꯕ ꯖꯒꯥꯁꯦ ꯈꯪꯕ ꯈꯔ ꯂꯨꯏꯌꯦꯕ꯫ ꯃꯔꯝꯗꯤ ꯀꯩꯅꯣ ꯍꯥꯏꯀꯥꯟꯗ ꯃꯣꯏꯒꯤ ꯁꯔꯇꯦꯟ ꯗꯤꯃꯥꯟ ꯍꯥꯏꯇꯥꯔꯦꯀꯣ, ꯒ꯭ꯔꯦꯇꯔ ꯅꯥꯒꯥꯂꯦꯟꯒꯤ ꯅꯠꯇ꯭ꯔꯒ ꯒ꯭ꯔꯦꯇꯔ ꯃꯣꯏꯒꯤ ꯖꯣꯂꯤꯉꯝꯒꯤ ꯑꯗꯩ ꯀꯨꯀꯤꯂꯦꯟꯒꯤ ꯑꯗꯨꯒꯤ ꯑꯗꯥꯒꯤ ꯗꯤꯃꯥꯟ ꯂꯩꯕꯅꯤꯅꯀꯣ꯫ ꯑꯗꯨꯕꯨ ꯁꯨꯝ ꯌꯦꯡꯀꯥꯟꯗ ꯏꯆꯤꯟ ꯏꯅꯥꯎ ꯌꯥꯝ ꯈꯨꯟꯗꯥꯕ ꯌꯥꯝ ꯂꯩꯕ ꯍꯥꯏ ꯇꯥꯔꯗꯤ ꯃꯩꯇꯩꯒꯤꯁꯨ ꯑꯩꯈꯣꯏ ꯃꯔꯤ ꯃꯇꯥ ꯃꯌꯥꯝ ꯑꯃ ꯕꯔꯃꯥꯔꯣꯝꯗ ꯂꯩꯔꯤꯑꯕ꯫ ꯑꯗꯒꯤ ꯃꯣꯏꯒꯤꯁꯨ ꯂꯩꯌꯦꯅ ꯂꯧꯕ ꯇꯥꯔꯒꯁꯨ ꯑꯩꯈꯣꯏ ꯁꯣꯝꯗ ꯂꯩꯕ ꯀꯥꯡꯕꯨꯒꯤ ꯃꯔꯤ ꯃꯇꯥ ꯁꯣꯝꯗ ꯂꯩꯌꯦꯅ ꯂꯧꯕ ꯇꯥꯔꯒꯁꯨ ꯑꯩꯈꯣꯏ ꯑꯦꯁ ꯄꯔ ꯏꯟꯗꯤꯌꯥꯒꯤ ꯀꯣꯟꯁꯇꯤꯇ꯭ꯌꯨꯁꯟ ꯃꯅꯨꯡꯗ ꯑꯩꯈꯣꯏ ꯏꯟꯗꯤꯌꯟ ꯁꯤꯇꯤꯖꯟ ꯑꯃ ꯑꯣꯏꯅ ꯂꯩꯔꯕꯅꯤꯅꯀꯣ, ꯅꯦꯁꯅꯦꯜ ꯏꯟꯇꯔꯦꯁꯇ, ꯁꯦꯀ꯭ꯌꯨꯔꯤꯇꯤꯒꯤ ꯏꯟꯇꯔꯦꯁꯇ ꯍꯧꯖꯤꯛ ꯂꯩꯔꯤꯕ ꯑꯩꯈꯣꯏꯒꯤ ꯃꯅꯤꯄꯨꯔ ꯀꯣꯟꯐ꯭ꯂꯤꯛꯁꯦ ꯁꯤꯗꯗꯤ ꯌꯦꯡꯕ ꯇꯥꯔꯒꯗꯤ ꯉꯔꯥꯡ ꯅꯍꯥꯟꯇ ꯀꯩꯅꯣ, KNABꯒꯤ ꯃꯥꯒꯤ ꯀꯦꯗꯔ ꯑꯃ, ꯑꯩꯈꯣꯏ ꯉꯔꯥꯡ ꯄ꯭ꯔꯦꯁ ꯃꯤꯠꯇꯁꯨ ꯍꯥꯏꯗꯨꯅꯤꯀꯣ, KNABꯒꯤ ꯀꯦꯗꯔ ꯑꯃꯁꯤ ꯂꯝꯕꯤꯗ ꯃꯥꯒꯤ ꯁꯦꯐꯔ ꯔꯨꯠ ꯌꯦꯡꯕꯗ ꯆꯠꯄꯗ ARꯅ ꯐꯥꯔꯤꯅꯦꯕ꯫ ꯑꯗꯨꯒ ꯃꯗꯨꯒꯤ ꯐꯥꯕꯗꯨ ꯑꯣꯅꯔꯦꯕꯜ ꯆꯤꯐ ꯃꯤꯅꯤꯁꯇꯔꯅ NIAꯗ ꯄꯤꯅꯤ ꯍꯥꯏꯅ ꯏꯟꯐꯤꯜꯇ꯭ꯔꯦꯁꯟꯁꯦ ꯑꯁꯤꯒꯤ ꯔꯨꯠꯁꯤꯗꯒꯤ ꯌꯥꯝꯅ ꯑꯣꯄꯟꯂꯤ ꯂꯩꯔꯦ ꯍꯥꯏꯕꯁꯦ ꯌꯥꯝ ꯀ꯭ꯂꯤꯌꯥꯔ ꯀꯠ ꯀꯩꯅꯣꯅꯦꯕ, ꯌꯥꯝ ꯀ꯭ꯂꯤꯌꯥꯔ ꯑꯣꯏꯕ ꯏꯚꯤꯗꯦꯟꯁ ꯂꯩꯌꯦꯕ ꯁꯤꯒꯤꯀꯣ꯫ ꯑꯗꯨꯒ ꯏꯟꯐꯤꯜꯇ꯭ꯔꯦꯁꯟ ꯐꯖꯅ ꯂꯩꯔꯦ, ꯑꯗꯨꯒ ꯑꯥꯔꯝꯁ ꯑꯦꯟ ꯑꯦꯃꯣꯒꯤ ꯃꯨꯚꯃꯦꯟ ꯂꯩꯔꯦꯅ ꯈꯪꯉꯤꯕ ꯖꯒꯥ, ꯑꯗꯨꯒ ꯔꯤꯁꯦꯟꯠꯂꯤ ꯉꯔꯥꯡ ꯅꯍꯥꯟꯗ ꯁꯨꯃꯥꯏꯅ ꯊꯣꯛꯏꯕ ꯖꯒꯥ, ꯀꯩꯅꯣ, KNABꯒꯤ ꯀꯥꯗꯔꯒ ꯐꯥꯗꯅ ꯇꯧꯔꯤꯕ ꯖꯒꯥꯁꯦ, ꯁꯤꯒꯤ ꯖꯒꯥꯁꯤꯗ ꯐꯦꯟꯁꯤꯡ ꯇꯧꯕꯗ ꯀꯅꯥꯒꯨꯝꯕ ꯇ꯭ꯔꯥꯏꯕꯦꯜ ꯆꯤꯐ ꯈꯔꯅ ꯍꯦꯛꯇ ꯊꯣꯛꯂꯛꯑꯒ ꯊꯤꯡꯕ ꯃꯇꯝꯗ ꯃꯤꯅꯤꯁꯇ꯭ꯔꯤ ꯑꯣꯐ ꯍꯣꯝꯅ ꯁꯛꯀꯝ ꯇꯧꯅꯤ ꯍꯥꯏ ꯇꯥꯔꯒꯗꯤ ꯍꯧꯖꯤꯛ ꯍꯧꯖꯤꯛ ꯂꯩꯔꯤꯕ ꯃꯅꯤꯄꯨꯔꯒꯤ ꯄ꯭ꯔꯖꯦꯟ ꯏꯁꯨꯁꯦ, ꯁꯤꯒꯤ ꯏꯁꯨꯁꯦ ꯃꯣꯏ ꯁꯤꯟꯁꯤꯌꯔ ꯑꯣꯏꯅ ꯂꯨꯛ ꯑꯥꯐꯇꯔ ꯇꯧꯗꯦ ꯍꯥꯏꯕꯁꯦ ꯁꯤ ꯑꯩꯈꯣꯏ UCMꯒꯤ ꯁ꯭ꯇꯦꯟꯅꯦꯕ꯫ ꯑꯗꯨꯒ ꯑꯩꯈꯣꯏꯅ ꯊꯝꯖꯅꯤꯡꯉꯤꯗꯤ ꯀꯩꯅꯣ ꯍꯥꯏ ꯀꯥꯟꯗ, ꯑꯩꯈꯣꯏꯒꯤ ꯃꯅꯤꯄꯨꯔꯒꯤ ꯍꯧꯖꯤꯛ ꯂꯩꯔꯤꯕ ꯄ꯭ꯔꯖꯦꯟ ꯏꯁꯨꯁꯤ ꯕꯣꯔꯗꯔ ꯂꯥꯏꯟꯁꯤꯗ ꯂꯩꯔꯝꯃꯤꯕ ꯑꯩꯈꯣꯏꯒꯤ ꯕꯣꯔꯗꯔ ꯒꯥꯔꯗ ꯇꯧꯔꯤꯕ ꯐꯣꯔꯁꯁꯦ, ꯃꯥꯅ 50 ꯌꯔꯁ ꯕꯣꯔꯗꯔ ꯒꯥꯔꯗ ꯇꯧꯔꯛꯄ ꯃꯇꯝꯗꯨꯒ, ꯕꯣꯔꯗꯔ ꯒꯥꯔꯗ ꯇꯧꯔꯛꯄ ꯃꯇꯝꯗ ꯃꯈꯣꯏꯅ IBꯗ ꯄꯤꯕ ꯔꯤꯄꯣꯔꯠꯇꯨꯒꯤ ꯃꯇꯨꯡ ꯏꯟꯅ ꯑꯣꯟꯂꯤ ꯑꯦꯟ ꯑꯣꯟꯂꯤ ꯕꯔꯃꯥꯒꯤ ꯇ꯭ꯔꯦꯗꯤꯡ ꯑꯦꯔꯤꯌꯥ ꯍꯥꯏꯇꯥꯔꯦꯀꯣ, ꯁꯤꯒꯤ ꯖꯒꯥꯁꯤ ꯈꯛꯇꯪ ꯐꯦꯟꯁꯤꯡ ꯇꯧꯅꯕ ꯍꯣꯠꯅꯔꯒ ꯑꯇꯣꯞꯄ ꯀꯩꯅꯣ ꯐ꯭ꯔꯤ ꯔꯨꯠ ꯑꯣꯏꯕ ꯐꯣꯔꯦꯁꯇꯦꯠ ꯖꯒꯥꯗꯗꯤꯀꯣ, ꯃꯁꯤꯒꯤ ꯀꯩꯅꯣ ꯑꯦꯟꯚꯥꯏꯔꯟꯃꯦꯟ ꯀ꯭ꯂꯤꯌꯔꯦꯟꯁ ꯑꯗꯨꯗ ꯂꯣꯏ ꯄꯤ ꯂꯣꯏꯈ꯭ꯔꯕꯅꯤꯀꯣ꯫ ꯑꯩꯈꯣꯏꯒꯤ ꯐꯣꯔꯦꯁ ꯗꯤꯄꯥꯔꯠꯃꯦꯟꯗꯒ ꯄꯩꯁꯥꯒ ꯂꯣꯏ ꯊꯤ ꯂꯣꯏꯈ꯭ꯔꯦ꯫ ꯃꯁꯤ ꯑꯩꯈꯣꯏ ꯐꯦꯟꯁꯤꯡ ꯇꯧꯒꯗꯕ ꯖꯒꯥꯁꯤꯡꯁꯦ ꯂꯣꯏ ꯀ꯭ꯂꯤꯌꯔ ꯑꯣꯏꯈ꯭ꯔꯕꯅꯦ꯫ ꯑꯩꯈꯣꯏ ꯃꯁꯤ BROꯗꯒꯤ ꯃꯃꯥꯡꯗ ꯑꯩꯈꯣꯏ ꯎꯅꯔꯨꯕꯗ ꯃꯁꯤ ꯈꯪꯈ꯭ꯔꯕꯅꯤꯀꯣ꯫ ꯑꯗꯨꯒ ꯃꯁꯤꯒꯤ ꯃꯨꯚꯃꯦꯟꯒꯤ ꯖꯒꯥꯁꯤꯗ ꯑꯩꯈꯣꯏꯅ ꯆꯠꯊꯣꯛ ꯆꯠꯁꯤꯟ ꯇꯧꯕꯗꯒꯤ ꯄ꯭ꯔꯣꯇꯣꯀꯣꯜ ꯐꯥꯎ ꯑꯩꯈꯣꯏꯗ ꯐꯖꯅ ꯍꯥꯏꯕꯤꯗ꯭ꯔꯤꯑꯕ ꯒꯚꯔꯟꯃꯦꯟ ꯑꯣꯐ ꯏꯟꯗꯤꯌꯥꯁꯤꯅꯀꯣ꯫ ꯑꯩꯈꯣꯏꯒꯤ ꯕꯣꯔꯗꯔ ꯂꯥꯏꯟꯁꯤꯗ ꯀꯩꯅꯣ, ꯉꯁꯥꯏꯒꯤ ꯀꯩꯅꯣꯒ ꯑꯩꯈꯣꯏꯒꯤ ꯔꯥꯖꯁꯊꯥꯟꯗ ꯑꯗꯒꯤ ꯄꯟꯖꯥꯕꯇ ꯇꯧꯔꯤꯁꯤꯗꯤ ꯒꯦꯠ ꯃꯉꯥ ꯇꯔꯨꯛ ꯄꯥꯜꯂꯒ, ꯍꯣꯏ, ꯑꯩꯈꯣꯏꯒꯤꯁꯤꯗꯁꯨ ꯒꯦꯠ ꯃꯆꯥ, ꯒꯦꯠ ꯃꯆꯥ ꯍꯥꯏꯗꯤ ꯄꯤꯄꯜ ꯃꯨꯚꯃꯦꯟ ꯇꯧꯅꯕ ꯒꯦꯠꯀꯣ, ꯑꯗꯨꯒ ꯇ꯭ꯔꯦꯛꯇꯔ ꯆꯪꯕ ꯌꯥꯕ ꯒꯦꯠ, ꯑꯗꯒꯤ ꯇ꯭ꯔꯦꯗꯤꯡ ꯔꯨꯠꯁꯤꯡꯗꯣ BROꯅ ꯍꯥꯏ ꯃꯇꯨꯡ ꯏꯟꯅꯗꯤ ꯑꯗꯨꯝ ꯂꯩꯅꯤ꯫ ꯑꯗꯨꯒ ꯐꯦꯟꯁꯤꯡꯁꯦ ꯂꯣꯏꯔꯀꯥꯟꯗ ꯀꯅꯥꯒꯨꯝꯕ ꯕꯣꯔꯗꯔ ꯁꯦꯀ꯭ꯌꯨꯔꯤꯇꯤꯗ ꯑꯦꯛꯁꯄꯔꯠ ꯑꯣꯏꯕ ꯄꯥꯔꯇꯤ ꯑꯃꯗ ꯁꯤꯟꯅꯅꯤ, ꯂꯣꯒꯤ ꯑꯦꯖꯦꯟꯁꯤ ꯑꯃꯗ ꯁꯤꯟꯅꯅꯤꯅꯕꯨꯗꯤ ꯍꯥꯏꯔꯛꯑꯦꯕꯀꯣ꯫ ꯑꯗꯨ ꯑꯣꯏꯔꯁꯨ ꯑꯗꯨꯗꯤ ꯃꯥꯗꯤ ꯀꯔꯅꯦꯜ ꯑꯃꯅ ꯍꯥꯏꯔꯛꯄꯅꯦ, ꯃꯥꯅ ꯍꯥꯏꯕꯗꯨꯗꯤ ꯑꯩꯈꯣꯏ ꯀꯩꯅꯣ ꯇꯧꯅ ꯌꯥꯝꯅ ꯍꯥꯌꯔ ꯑꯣꯊꯣꯔꯤꯇꯤ ꯍꯥꯏꯔꯛꯄ ꯅꯠꯇꯦꯅ ꯑꯦꯟꯗꯣꯔꯁ ꯇꯧꯕ ꯌꯥꯗꯦꯕ꯫ ꯑꯗꯨ ꯍꯧꯖꯤꯛ ꯍꯧꯖꯤꯛ ꯃꯅꯤꯄꯨꯔꯒꯤ ꯀ꯭ꯔꯥꯏꯁꯤꯁꯁꯤꯒ ꯌꯦꯡꯉꯀꯥꯟꯗꯗꯤ ꯁꯤꯒꯨꯝꯕ ꯇꯥꯏꯃꯤꯡꯗ ꯀꯨꯀꯤꯒꯤ ꯂꯩꯕ ꯖꯒꯥꯗ, ꯍꯣꯏ, ꯆꯨꯝꯃꯝꯕ ꯌꯥꯏ, ꯂꯥꯜꯂꯝꯕ ꯌꯥꯏ, ꯑꯗꯨꯕꯨ ꯏꯟꯗꯤꯌꯟ ꯑꯦꯛꯁꯄ꯭ꯔꯦꯁꯅ ꯉꯔꯥꯡ ꯅꯍꯥꯟ ꯀꯣꯠ ꯇꯧꯔꯛꯄꯁꯦ ꯃꯤꯅꯤꯁꯇ꯭ꯔꯤ ꯑꯣꯐ ꯍꯣꯝꯒꯤ ꯑꯣꯐꯤꯁꯤꯌꯦꯜꯗꯒꯤ, ꯃꯣꯏꯒꯤ ꯁꯣꯔꯁꯇꯒꯤ ꯂꯧꯕꯅꯦꯅ ꯀꯣꯠ ꯇꯧꯔꯛꯄꯅꯤ꯫ ꯑꯗꯨꯒ ꯉꯁꯥꯏꯒꯤ ꯑꯩꯅ 23 ꯖꯨꯂꯥꯏꯗ ꯆꯤꯐ ꯃꯤꯅꯤꯁꯇꯔꯒꯤ ꯁ꯭ꯇꯦꯠꯃꯦꯟ ꯃꯇꯨꯡ ꯏꯟꯅꯀꯣ, ꯅꯣꯔꯠ ꯏꯁ ꯂꯥꯏꯐꯇ ꯂꯩꯕꯅꯤꯀꯣ, ꯍꯧꯖꯤꯛꯁꯨ ꯂꯩꯔꯤꯕꯅꯤ, ꯃꯥꯡꯗ꯭ꯔꯤꯕ ꯀꯩꯅꯣꯅꯤꯀꯣ, ꯚꯤꯗꯤꯑꯣꯅꯤ꯫ ꯃꯗꯨꯗ CMꯅ ꯄꯤꯈꯤꯕ ꯁ꯭ꯇꯦꯠꯃꯦꯟ ꯃꯇꯨꯡ ꯏꯟꯅ, ꯏꯐ ꯑꯦꯅꯤ ꯗꯤꯁꯄ꯭ꯌꯨꯠ ꯑꯦꯔꯤꯌꯥ ꯂꯩ ꯇꯥꯔꯗꯤ ꯍꯣꯝꯅ ꯔꯤꯖꯣꯜꯚ ꯇꯧꯅꯤ ꯍꯥꯏꯕꯅꯦꯕꯀꯣ꯫ ꯑꯗꯨꯅ ꯍꯣꯝꯅ ꯂꯦꯞꯄꯤꯕ꯭ꯔꯥ ꯅꯠꯇ꯭ꯔꯒ ꯂꯦꯞꯇꯕ꯭ꯔꯥ ꯍꯥꯏꯕꯗꯣ, ꯑꯗꯨ ꯃꯅꯤꯄꯨꯔ ꯒꯣꯔꯃꯦꯟꯅ ꯃꯤꯌꯥꯝꯗ ꯌꯥꯝ ꯀ꯭ꯂꯤꯌꯥꯔ ꯀꯠꯇ ꯍꯥꯏꯕ ꯑꯃ ꯆꯪꯉꯦꯕ, ꯎꯍꯟꯕ ꯑꯃ ꯆꯪꯉꯤ꯫ ꯑꯗꯨꯒ ꯑꯩꯈꯣꯏꯒꯤ ꯋꯥꯈꯜꯗꯗꯤ ꯍꯧꯖꯤꯛ ꯃꯅꯤꯄꯨꯔꯗ ꯅꯤꯌꯔꯂꯤ, ꯀꯩ ꯍꯥꯏꯅꯤ, some infiltration or arms and ammoꯒꯤ extra movement ꯑꯃ ꯂꯩꯔꯕꯅꯤꯅꯀꯣ, ꯂꯩꯔꯕꯅꯤ꯫ ꯑꯗꯨꯒ ꯉꯁꯥꯏꯒꯤ ꯃꯃꯥꯡꯗ ꯃꯣꯏꯅ ꯁꯨ ꯇꯧꯅꯕ ꯃꯇꯝꯗꯁꯨ ꯑꯩꯈꯣꯏ ꯏꯟꯗꯤꯌꯥꯗ ꯑꯣꯄꯔꯦꯠ ꯇꯧꯗꯕ ꯒ꯭ꯔꯨꯞꯁꯤꯡ 13 ꯃꯦꯝꯕꯔ ꯂꯩꯕ, 10 ꯃꯦꯝꯕꯔ ꯂꯩꯕ ꯃꯌꯥꯝ ꯃꯣꯏꯅ ꯑꯦꯒ꯭ꯔꯤꯃꯦꯟ ꯇꯧꯁꯜꯂꯨꯕꯗꯨꯒꯤ ꯐꯦꯚꯔꯗ ꯐꯦꯟꯁꯤꯡꯁꯦ ꯐ꯭ꯔꯤ ꯇꯧꯔꯒ ꯑꯇꯣꯞꯄ ꯖꯒꯥꯗ ꯐꯦꯟꯁꯤꯡ ꯇꯧꯁꯜꯂꯛꯑꯦ ꯍꯥꯏ ꯇꯥꯔꯗꯤ, ꯏꯟꯗꯤꯌꯥ ꯒꯣꯔꯃꯦꯟꯁꯦ, they have become a party with the Kuki and something is cooking under our nose. ꯑꯩꯈꯣꯏꯒꯤ ꯃꯈꯥꯗ ꯑꯩꯈꯣꯏꯅ ꯈꯪꯗꯕ ꯀꯩꯅꯣꯝꯃ, ꯃꯣꯏꯒꯤ ꯄ꯭ꯂꯥꯟ ꯑꯃ, ꯍꯤꯗꯟ ꯑꯦꯖꯦꯟꯗꯥ ꯑꯃ ꯂꯩ ꯍꯥꯏꯕꯁꯦ, ꯁꯤ ꯄꯣꯠꯁꯦ ꯑꯍꯥꯟꯕꯗ ꯑꯣꯏꯅ ꯑꯣꯀꯦ, ꯑꯟꯋꯤꯂꯤꯡꯅꯦꯁ ꯑꯃ ꯎꯠꯄꯗꯧꯅ ꯇꯧꯕ, ꯍꯥꯏꯗꯤ ꯀꯣꯟꯐ꯭ꯂꯤꯛꯁꯤꯒꯤ ꯊꯣꯛꯂꯛꯏꯕꯁꯤꯒꯤ ꯑꯗꯨꯋꯥꯏꯗ ꯃꯄꯥꯟꯒꯤ ꯈꯨꯠ ꯌꯥꯎꯏ ꯍꯥꯏꯗꯅꯁꯨ ꯑꯗꯨꯝ ꯍꯥꯏꯔꯕ, ꯌꯥꯎꯕꯒꯤ ꯄ꯭ꯔꯃꯥꯟꯁꯨ ꯑꯗꯨꯝ ꯐꯪꯉꯕ, ꯏꯚꯟ NIA ꯅꯠꯇ꯭ꯔꯒ ꯁꯦꯟꯇ꯭ꯔꯦꯜ ꯑꯦꯖꯦꯟꯁꯤꯁꯤꯅ ꯄ꯭ꯔꯣꯕ ꯇꯧꯅꯕꯒꯤ ꯋꯥꯐꯝꯁꯨ ꯂꯥꯛꯄ, ꯇꯣꯉꯥꯟ ꯇꯣꯉꯥꯟꯕ ꯑꯩꯈꯣꯏꯒꯤ ꯃꯅꯤꯄꯨꯔꯗ ꯅꯠꯇ꯭ꯔꯒ ꯏꯟꯗꯤꯌꯥꯗ ꯁꯤꯖꯤꯟꯅꯗꯕ ꯈꯨꯠꯂꯥꯏ ꯃꯌꯥꯝ ꯑꯃ ꯁꯤꯖꯤꯟꯅꯔꯛꯄꯅꯤꯅ ꯑꯗꯨꯒꯤ ꯄ꯭ꯔꯨꯐꯁꯨ ꯐꯖꯅ ꯂꯩꯔꯕ, ꯍꯥꯏꯔꯤꯕ ꯆꯍꯤ ꯑꯃ ꯍꯦꯜꯂꯕ ꯍꯥꯏꯇꯥꯔꯦ, 500 ꯗꯦꯖ ꯍꯦꯜꯂꯕ ꯑꯗꯨꯒꯨꯝꯂꯕ ꯏꯔꯥꯡꯁꯤꯒꯤ ꯂꯣꯏꯁꯤꯟꯅꯤꯡꯗꯕꯒꯤ ꯑꯗꯨꯝ ꯃꯃꯤꯗꯨꯁꯨ ꯇꯥꯔꯛꯄ꯭ꯔꯥ ꯍꯥꯏꯕꯒꯤ ꯋꯥꯐꯝꯗꯨꯁꯨ ꯁ꯭ꯋꯥꯏꯗ ꯄꯨꯊꯣꯛꯅꯤꯡꯉꯦ꯫ ꯑꯗꯣ ꯑꯗꯨ ꯅꯠꯇ꯭ꯔꯗꯤ ꯁ꯭ꯋꯥꯏꯗ ꯊꯝꯕꯤꯔꯤ, ꯍꯥꯏꯗꯤ drug trafficking, illegal immigrants influx ꯑꯗꯨꯋꯥꯏꯒꯤ ꯍꯧꯔꯛꯐꯝ ꯑꯣꯏꯔꯤꯕ ꯃꯐꯝꯁꯤꯗ ꯁꯤꯒꯨꯝꯕ ꯈꯨꯜ ꯈꯔꯒꯤ ꯅꯤꯡꯊꯧ ꯈꯔꯅ ꯑꯗꯨꯒꯨꯝꯕ ꯃꯈꯣꯏꯒꯤ ꯏꯟꯗꯤꯖꯤꯅꯁꯀꯤ ꯅꯠꯇ꯭ꯔꯒ ꯃꯈꯣꯏꯒꯤ ꯍꯥꯟꯅꯒꯤ ꯂꯩꯖꯔꯝꯕ ꯃꯔꯤ ꯃꯇꯥꯁꯤꯡ ꯑꯗꯨꯝ ꯆꯪꯊꯣꯛ ꯆꯪꯁꯤꯟ ꯌꯥꯗꯕꯒꯤ ꯃꯔꯝꯁꯤꯅ ꯑꯣꯏꯔꯀꯥꯟꯗ ꯁꯤ ꯃꯐꯝꯁꯤ ꯇꯧꯕꯤꯒꯅꯨ ꯍꯥꯏꯕꯒꯤ ꯑꯗꯨꯒꯨꯝꯕ ꯋꯥꯐꯝ ꯈꯔ ꯊꯣꯛꯂꯛꯈꯤꯕꯁꯤꯅ ꯍꯣꯝ ꯃꯤꯅꯤꯁꯇ꯭ꯔꯤꯒꯤ ꯁꯥꯏꯠꯇꯩꯁꯨ ꯑꯗꯨꯋꯥꯏꯗ ꯍꯣꯜ ꯇꯧꯅꯅꯕꯒꯤ ꯃꯆꯥꯛ ꯑꯃ ꯊꯣꯛꯂꯛꯄ꯭ꯔꯥ ꯍꯥꯏꯕꯁꯤ ꯋꯥꯐꯝ ꯑꯃ ꯊꯣꯛꯂꯛꯑꯦ꯫ ꯑꯗꯨꯅ ꯇꯧ ꯇꯥꯔꯒꯗꯤ ꯄꯨꯂꯞ ꯇꯧꯕꯁꯦ ꯃꯤꯌꯥꯝꯒꯤ ꯑꯄꯥꯝꯕꯅꯤ ꯍꯥꯏꯇꯥꯔꯦ, ꯅꯦꯁꯅꯦꯜ ꯏꯟꯇꯔꯦꯁꯇꯁꯨ ꯇꯧꯐꯝꯁꯨ ꯊꯣꯛꯄꯅꯤ꯫ ꯀꯔꯤ ꯋꯥꯐꯝ ꯐꯣꯡꯗꯣꯛꯄꯤꯅꯤꯡꯉꯤ ꯁ꯭ꯋꯥꯏꯗ? ꯀꯦꯀꯦ, ꯏꯍꯥꯟ ꯍꯥꯟꯕꯗ ꯑꯩꯈꯣꯏꯒꯤ ꯏꯟꯗꯤꯌꯥ ꯑꯃꯁꯨꯡ ꯃ꯭ꯌꯥꯟꯃꯥꯔꯒꯤ ꯕꯣꯔꯗꯔꯁꯦ, ꯃꯁꯤꯒꯤ ꯍꯥꯏꯐꯦꯠ ꯕ꯭ꯔꯤꯐ ꯑꯩꯈꯣꯏꯅ ꯁꯨꯝ ꯌꯦꯡꯕ ꯃꯇꯝꯗ ꯉꯁꯥꯏ ꯀꯩꯅꯣ ꯁꯥꯟꯇꯅ ꯊꯝꯕꯤꯈꯤꯕꯗꯣ, ꯇ꯭ꯔꯤꯇꯤ ꯑꯣꯐ ꯌꯥꯟꯗꯥꯕꯣ 1826, 24 ꯐꯦꯕ꯭ꯔꯨꯋꯥꯔꯤꯗ ꯑꯩꯈꯣꯏꯅ ꯁꯥꯏꯟ ꯇꯧꯔꯤꯕꯁꯦ, ꯁꯤꯒꯤ ꯇꯨꯡꯗꯒꯤꯗꯤ ꯑꯅꯧꯕ ꯗꯦꯕꯂꯞꯃꯦꯟ ꯑꯃ ꯂꯥꯛꯑꯦꯕ꯫ ꯁꯤ ꯃꯃꯥꯡꯗꯗꯤ ꯌꯥꯝ ꯚꯦꯔꯤ ꯀ꯭ꯂꯤꯌꯥꯔ, ꯍꯥꯏꯗꯤ ꯀꯩꯒꯤꯅꯣꯗ ꯃꯅꯤꯄꯨꯔꯒꯤ ꯁꯨꯖꯔꯦꯟꯇꯤꯁꯦ ꯑꯩꯈꯣꯏꯒꯤ ꯀꯕꯨꯒꯤ ꯕꯤꯌꯣꯟꯗ ꯂꯩꯔꯝꯕꯅꯦꯕ꯫ ꯑꯗꯨꯅ ꯍꯧꯖꯤꯛ 1826ꯇꯒꯤꯗꯤ ꯃꯁꯤꯁꯦ ꯆꯪꯁꯤꯜꯂꯛꯀꯗꯣꯏꯅꯦꯕ ꯑꯩꯈꯣꯏ ꯁꯣꯝꯗ ꯀꯩꯅꯣꯔꯣꯝꯗ, ꯁꯤꯒꯤ ꯂꯥꯏꯟꯁꯤꯗ꯫ ꯃꯁꯤꯒꯤꯁꯦ ꯃꯊꯪ ꯃꯊꯪ ꯁꯨꯝ ꯂꯥꯛꯄ ꯃꯇꯝꯗ, ꯑꯗꯒꯤ ꯄꯦꯝꯕꯔꯇꯟ ꯍꯣꯏ, ꯃꯈꯣꯏ ꯃꯌꯥꯝꯅ ꯑꯦꯒ꯭ꯔꯤꯃꯦꯟ ꯃꯌꯥꯝ ꯁꯥꯏꯟ ꯇꯧꯅꯕꯁꯤꯅ ꯃꯊꯪ ꯃꯊꯪ ꯂꯥꯛꯄꯁꯦ, ꯑꯗꯨꯒ ꯂꯥꯏꯕꯛ ꯊꯤꯕ ꯑꯃꯅ ꯏꯟꯗꯤꯌꯥꯒ ꯃ꯭ꯌꯥꯟꯃꯥꯔꯒ, ꯕꯔꯃꯥ ꯃꯇꯝꯗ ꯕꯔꯃꯥ ꯍꯥꯏꯀꯣ, ꯃꯣꯏꯁꯦ ꯄꯨꯂꯞ ꯑꯣꯏꯅ, ꯍꯥꯏꯗꯤ ꯑꯅꯤꯃꯛꯁꯦ ꯕ꯭ꯔꯤꯇꯤꯁꯀꯤ ꯃꯈꯥ ꯂꯩꯕꯅꯤꯅ, ꯑꯅꯤꯒꯤ ꯀꯝꯕꯤꯅꯦꯁꯟ ꯀꯥꯟꯗ ꯃꯁꯤꯒꯤ ꯁꯦꯄꯔꯦꯁꯟꯁꯦ ꯈꯔ ꯀ꯭ꯂꯤꯌꯥꯔ ꯑꯣꯏꯗꯕ ꯑꯃ ꯂꯩꯕ꯫ ꯑꯗꯨꯕꯨ ꯇꯞ ꯇꯞꯅ ꯑꯥꯐꯇꯔ 1949ꯒꯤ ꯃꯇꯨꯡꯗꯒꯤꯗꯤ ꯌꯥꯝ ꯐꯖꯅ ꯂꯩꯔꯦ ꯍꯥꯏꯕꯁꯤꯃ ꯑꯩ ꯊꯝꯖꯒꯦꯕ꯫ ꯁꯤꯒꯤ ꯏꯁꯨꯁꯤꯗ ꯑꯩꯈꯣꯏꯅ ꯌꯥꯝ ꯀꯟꯅ ꯇꯧꯕꯁꯤꯅ ꯃꯇꯝꯁꯤꯗ ꯑꯩꯈꯣꯏꯒꯤ ꯕꯣꯔꯗꯔꯗ ꯂꯩꯔꯤꯕ ꯏꯆꯤꯟ ꯏꯅꯥꯎꯁꯤꯡꯁꯤꯒꯤ ꯃꯈꯣꯏꯒꯤ ꯃꯔꯨꯑꯣꯏꯅ ꯍꯥꯏꯕ ꯀꯥꯟꯗ ꯃꯇꯝꯗꯨꯗ ꯑꯩꯈꯣꯏꯒꯤ ꯍꯥꯟꯅ ꯍꯧꯖꯤꯛ 16 ꯀꯤꯂꯣꯃꯤꯇꯔ ꯍꯥꯏꯁꯦ, ꯕꯤꯐꯣꯔ 2004ꯗꯗꯤ 40 ꯀꯤꯂꯣꯃꯤꯇꯔ ꯆꯪꯕ ꯌꯥꯔꯝꯃꯦꯕ꯫ 40 ꯀꯤꯂꯣꯃꯤꯇꯔ ꯆꯪꯕ ꯌꯥꯔꯝꯃꯤ꯫ ꯑꯗꯒꯤ ꯃꯔꯛ ꯃꯔꯛꯇ 72 ꯗꯦꯖꯇ ꯍꯟꯊꯔꯛꯏꯕꯅꯤꯅ ꯍꯥꯟꯅꯀꯣ, ꯍꯥꯟꯅ ꯏꯚꯟ 14 ꯗꯦꯖ ꯐꯥꯎ ꯂꯩꯕꯗ ꯀꯔꯤꯝꯇ ꯍꯥꯏꯅꯔꯝꯗꯦ꯫ ꯏꯚꯟ 40 ꯗꯦꯖ ꯂꯩꯕꯁꯦ ꯀꯔꯤꯝꯇ ꯀꯥꯏꯕ ꯂꯩꯔꯝꯗꯦꯕ ꯃꯁꯤꯅ꯫ ꯑꯗꯨꯅ ꯃꯤꯁꯤꯡꯁꯤꯅ ꯁꯨꯝ ꯆꯠꯊꯣꯛ ꯆꯠꯁꯤꯟ ꯇꯧꯔꯛꯑꯕꯅꯤꯅ ꯌꯨꯝ ꯁꯥꯖꯤꯟ ꯈꯣꯠꯆꯤꯟ ꯇꯧꯔꯛꯄꯗꯒꯤꯗꯤ ꯑꯩꯈꯣꯏ ꯍꯥꯟꯅ ꯁꯤ ꯂꯩꯔꯝꯕ ꯕꯥꯎꯟꯗꯔꯤꯁꯦ ꯌꯥꯝ ꯀꯟꯐ꯭ꯌꯨꯖꯟ ꯑꯃ ꯂꯥꯛꯑꯦꯕ꯫ ꯀꯩꯅꯣ, ꯄꯣꯄꯨꯂꯦꯁꯟ ꯒ꯭ꯔꯣꯠ ꯂꯥꯛꯄ, ꯃꯤꯁꯦ ꯁꯨꯝ ꯆꯠꯊꯣꯛ ꯆꯠꯁꯤꯟ ꯂꯥꯛꯑꯗꯤ ꯑꯗꯨꯒꯤ ꯑꯃ ꯂꯥꯛꯑꯦꯕ꯫ ꯑꯗꯨꯒ ꯆꯦꯟꯖꯦꯁ ꯃꯌꯥꯝ꯫ ꯆꯦꯟꯖꯦꯁ ꯑꯃ ꯂꯥꯛꯑꯦꯕ꯫ ꯃꯁꯤꯒꯤ ꯆꯦꯟꯖꯦꯁ ꯃꯌꯥꯝ ꯂꯥꯛꯄꯁꯤꯅ ꯀꯟꯐ꯭ꯌꯨꯖꯟ ꯑꯃ ꯂꯩ꯫ ꯃꯁꯤ ꯀꯟꯐ꯭ꯌꯨꯖꯟꯁꯦ ꯀꯌꯥꯝ ꯂꯩꯒꯦꯗ, ꯅꯥꯒꯥꯂꯦꯟꯗꯗꯤ ꯌꯨꯝ ꯐꯥꯎꯕꯗ ꯌꯨꯝ ꯇꯪꯈꯥꯏ ꯑꯃ ꯃ꯭ꯌꯥꯟꯃꯥꯔ ꯂꯩ, ꯑꯩꯈꯣꯏ ꯚꯤꯂꯦꯖ ꯆꯤꯞꯁꯤꯒꯤꯀꯣ, ꯌꯨꯝ ꯇꯪꯈꯥꯏ ꯑꯃ ꯏꯟꯗꯤꯌꯥꯗ ꯂꯩꯌꯦꯕ꯫ ꯑꯗꯨꯅ ꯁꯤꯁꯨ ꯑꯗꯨꯝ ꯌꯥꯝ ꯂꯨꯕ ꯁꯤꯆꯨꯋꯦꯁꯟꯅꯦ ꯍꯥꯏꯖꯕ ꯇꯥꯔꯦꯀꯣ꯫ ꯃꯁꯤꯗ ꯑꯩꯈꯣꯏꯅ ꯀꯃꯥꯏꯅ ꯗꯤꯜ ꯇꯧꯒꯦ ꯍꯥꯏꯕ ꯃꯇꯝꯁꯤꯗ, ꯑꯩꯈꯣꯏꯒꯤ ꯏꯟꯗꯤꯌꯥꯗ ꯂꯩꯔꯤꯕ ꯑꯩꯈꯣꯏꯒꯤ ꯁꯄꯣꯁ 15,000 ꯀꯤꯂꯣꯃꯤꯇꯔꯃꯨꯛꯀꯤ ꯑꯩꯈꯣꯏꯒꯤ ꯂꯦꯟ, ꯁꯤ ꯏꯟꯇꯔꯅꯦꯁꯅꯦꯜ ꯕꯥꯎꯟꯗꯔꯤꯅꯦꯕ, ꯂꯝ ꯇꯔꯦꯠꯀ ꯂꯩꯌꯦꯕ꯫ ꯈ꯭ꯋꯥꯏꯗꯒꯤ ꯄꯤꯛꯄꯗꯤ ꯚꯨꯇꯥꯟꯅꯤ꯫ ꯑꯗꯩ ꯈꯤꯇꯪ ꯆꯥꯎꯈꯠꯂꯤꯁꯦ ꯑꯩꯈꯣꯏ ꯏꯟꯗꯤꯌꯥ ꯃ꯭ꯌꯥꯟꯃꯥꯔ, ꯑꯩꯈꯣꯏꯒꯤꯁꯤꯅꯦꯕ꯫ ꯁꯤꯗꯩ ꯍꯦꯟꯅ ꯆꯥꯎꯔꯤꯕ ꯄꯥꯀꯤꯁꯇꯥꯟꯒ ꯂꯩꯔꯤꯕꯁꯤꯗꯤ 3,323 ꯀꯤꯂꯣꯃꯤꯇꯔ, ꯌꯥꯝ ꯐꯖꯅ ꯐꯦꯟꯁ ꯇꯧꯏ꯫ ꯑꯗꯒꯤ ꯕꯪꯒ꯭ꯂꯥꯗꯦꯁꯀ ꯁꯤꯗꯤ ꯍꯧꯖꯤꯛ ꯇꯧꯔꯤꯁꯦ ꯑꯩꯈꯣꯏ ꯁꯤꯒꯤ ꯗꯕꯜꯅꯤ, 4,096 ꯀꯤꯂꯣꯃꯤꯇꯔꯅꯦꯕ꯫ ꯑꯇꯩ ꯂꯝꯁꯤꯗ ꯌꯥꯝ ꯁꯤꯟꯁꯤꯌꯔꯂꯤ ꯇꯧꯔꯀꯥꯟꯗ ꯑꯩꯈꯣꯏꯒꯤ ꯃꯅꯤꯄꯨꯔꯔꯣꯝꯗ ꯃꯁꯤꯒꯤꯁꯦ ꯑꯦꯇꯦꯟꯁꯟ ꯄꯤꯗ꯭ꯔꯤꯕꯁꯦ ꯀꯔꯤꯒꯤꯅꯣ ꯍꯥꯏꯅ ꯑꯩꯈꯣꯏꯅ ꯏꯁꯨ ꯑꯃ ꯔꯦꯁ ꯇꯧꯕ ꯌꯥꯏꯕ꯫ ꯃꯁꯤ ꯏꯁꯨꯁꯦ ꯑꯩꯈꯣꯏꯅ ꯔꯦꯁ ꯇꯧꯕ ꯃꯇꯝꯗ ꯑꯩꯈꯣꯏꯒꯤ ꯃ꯭ꯌꯥꯟꯃꯥꯔꯒ ꯑꯩꯈꯣꯏꯒ ꯂꯩꯕ ꯔꯤꯂꯦꯁꯟꯁꯦ ꯃꯁꯤ ꯑꯇꯩꯒ ꯃꯥꯟꯅꯗꯕ꯫ ꯀꯩꯒꯤꯅꯣ ꯍꯥꯏꯀꯥꯟꯗ ꯕꯪꯒ꯭ꯂꯥꯗꯦꯁꯁꯤꯅ ꯑꯩꯈꯣꯏꯒꯤ ꯌꯥꯝ ꯒꯨꯗ ꯔꯤꯂꯦꯁꯟ ꯂꯩꯔꯦ, ꯄꯥꯀꯤꯁꯇꯥꯟꯁꯤꯅ ꯌꯦꯛꯅꯕ ꯑꯣꯏꯔꯦ, ꯆꯩꯅꯥꯁꯤꯅ ꯌꯦꯛꯅꯕ ꯑꯣꯏꯔꯦ, ꯃ꯭ꯌꯥꯟꯃꯥꯔꯁꯤꯅ ꯏꯟꯗꯤꯌꯥꯅ ꯌꯦꯛꯅꯕ ꯑꯣꯏꯅꯁꯨ ꯎꯗꯦ, ꯃꯔꯨꯞ ꯑꯣꯏꯅꯁꯨ ꯎꯗꯦ, ꯑꯩꯈꯣꯏꯒꯤ ꯑꯗꯨꯝ ꯀꯨꯂꯦ ꯇꯧꯔꯒ ꯑꯃꯨꯛ ꯇꯧꯔꯒ ꯒ꯭ꯌꯥꯟ ꯃꯦꯟ ꯇꯥꯗꯅ ꯂꯩꯕ ꯁ꯭ꯇꯦꯠ ꯑꯃ, ꯀꯟꯇ꯭ꯔꯤ ꯑꯃ ꯑꯣꯏꯅ ꯁꯨꯝ ꯎꯕꯁꯤꯅ ꯃꯥꯒꯤ ꯔꯤꯂꯦꯁꯟꯁꯤꯗ, ꯃꯥꯒꯤ ꯔꯤꯂꯦꯁꯟꯁꯦ ꯖꯁ ꯃꯔꯤ ꯈꯛꯇꯪ ꯂꯩꯌꯦꯕ꯫ ꯑꯃꯅ ꯑꯩꯈꯣꯏ ꯄ꯭ꯔꯥꯏꯝ ꯃꯤꯅꯤꯁꯇꯔ ꯂꯦꯚꯦꯜꯗ, ꯅꯦꯁꯅꯦꯜ ꯂꯦꯚꯦꯜꯗ ꯋꯥꯔꯤ ꯁꯥꯟꯅꯕ ꯑꯃ, ꯑꯗꯒꯤ ꯍꯧꯖꯤꯛ ꯍꯧꯖꯤꯛ ꯑꯩꯈꯣꯏ ꯃꯅꯤꯄꯨꯔꯗ ꯗꯤꯜ ꯇꯧꯔꯤꯁꯦ ꯁꯤꯗꯤ ꯔꯤꯖꯅꯦꯜ ꯕꯣꯔꯗꯔ ꯀꯃꯤꯇꯤ ꯃꯤꯇꯤꯡ ꯍꯥꯏꯁꯤꯅ ꯃꯥꯁꯦ ꯗꯤꯜ ꯇꯧꯕꯅꯦꯕ꯫ ꯔꯤꯖꯅꯦꯜ ꯕꯣꯔꯗꯔ ꯀꯃꯤꯇꯤ ꯃꯤꯇꯤꯡꯁꯤꯅ ꯃꯔꯛ ꯃꯔꯛꯇ ꯎꯅꯔꯒ, ꯑꯗꯒꯤ ꯑꯩꯈꯣꯏꯒꯤ ꯃꯅꯤꯄꯨꯔꯒꯤ ꯗꯤꯁꯄ꯭ꯌꯨꯠꯁꯦ ꯃꯁꯤ ꯋꯥꯔꯛ ꯑꯥꯎꯠ ꯇꯧꯅꯕ ꯍꯥꯏꯅ ꯑꯩꯈꯣꯏꯒꯤ ꯏꯟꯗꯤꯌꯥꯒ ꯃ꯭ꯌꯥꯟꯃꯥꯔꯒꯁꯦ ꯖꯣꯏꯟꯠ ꯕꯥꯎꯟꯗꯔꯤ ꯋꯥꯔꯀꯤꯡ ꯒ꯭ꯔꯨꯞ ꯃꯁꯤꯁꯦ ꯑꯩꯈꯣꯏꯒꯤ ꯏꯝꯐꯥꯜꯗꯁꯨ ꯐꯝꯈ꯭ꯔꯦ, ꯃꯔꯛ ꯃꯔꯛꯇ ꯎꯅꯩꯌꯦꯕ꯫ ꯑꯗꯨꯕꯨ ꯂꯥꯏꯕꯛ ꯌꯥꯝ ꯊꯤꯕ ꯑꯃꯅ ꯑꯩꯈꯣꯏꯒꯤ ꯋꯥꯔꯤ ꯁꯥꯟꯅꯕꯗ ꯏꯟꯗꯤꯌꯥꯒꯤꯁꯤꯅ ꯑꯩꯈꯣꯏꯅ ꯉꯁꯥꯏ ꯁꯥꯟꯇꯅ ꯊꯝꯈꯤꯕꯗꯣ, ꯇꯧꯅꯤ ꯇꯧꯅꯤ ꯍꯥꯏꯔꯀꯥꯟꯗ ꯃꯤꯁꯦ ꯍꯦꯛꯇ ꯂꯥꯛꯄꯤꯗꯕ꯫ ꯑꯗꯨꯒ ꯑꯁꯣꯝꯒꯤꯁꯤꯅ ꯑꯃꯨꯛ ꯑꯩꯈꯣꯏꯗ ꯏꯟꯇꯔꯦꯁ ꯂꯧꯗꯕꯒꯤ ꯃꯑꯣꯡꯗ ꯂꯩꯕ꯫ ꯏꯟꯇꯔꯦꯁ ꯂꯧꯗꯕ꯫ ꯑꯗꯨ ꯏꯟꯇꯔꯦꯁ ꯂꯧꯗꯕꯁꯤ ꯑꯩꯈꯣꯏ ꯗꯣꯁꯥ ꯑꯃꯅꯅꯦ꯫ ꯑꯩꯈꯣꯏꯅ ꯋꯥꯔꯤ ꯁꯥꯟꯅꯗꯣꯔꯤꯕ ꯃꯤꯁꯦ ꯑꯃꯨꯛ ꯂꯩꯇꯕ꯫ ꯀꯩꯒꯤꯅꯣ ꯍꯥꯏꯕ ꯃꯇꯝꯗ ꯑꯩꯈꯣꯏ ꯑꯁꯣꯝꯗ ꯍꯧꯖꯤꯛ ꯃ꯭ꯌꯥꯟꯃꯥꯔ ꯑꯊꯣꯔꯤꯇꯤꯁꯦ ꯍꯧꯖꯤꯛ ꯄꯨꯡꯆꯥꯏꯅꯦꯕ꯫ ꯃꯥꯒꯤ ꯀꯅꯥ ꯑꯣꯊꯣꯔꯤꯇꯤꯗꯨ ꯂꯩꯇꯦꯕ, ꯃꯥꯅꯦ꯫ ꯃꯌꯦꯛ ꯁꯦꯡꯅ꯫ ꯀꯩꯒꯤꯅꯣ ꯍꯥꯏꯕ ꯀꯥꯟꯗ ꯁꯚꯦꯟ ꯁ꯭ꯇꯦꯠ ꯑꯃꯗꯤ, ꯍꯥꯏꯗꯤ 14ꯒꯤ ꯃꯅꯨꯡꯗ ꯇꯔꯦꯠ ꯑꯃꯗꯤ ꯕꯔꯃꯥꯁꯦ ꯍꯧꯖꯤꯛ ꯀꯩꯅꯣꯅ ꯄꯥꯏꯈ꯭ꯔꯦꯕ꯫ ꯑꯩꯈꯣꯏꯒꯤ PDF ꯈꯪꯗꯦ, ꯃꯥꯒꯤ ꯄ꯭ꯔꯣ ꯗꯦꯃꯣꯀ꯭ꯔꯦꯇꯤꯛ ꯑꯣꯔꯒꯅꯥꯏꯖꯦꯁꯟ ꯃꯌꯥꯝꯁꯤꯅ ꯄꯥꯏꯈ꯭ꯔꯦꯕ꯫ ꯃꯁꯤ ꯄꯥꯏꯕꯗ ꯍꯧꯖꯤꯛ ꯍꯧꯖꯤꯛ ꯏꯟꯗꯤꯌꯥꯁꯦ ꯀꯅꯥꯒ ꯋꯥꯔꯤ ꯁꯥꯟꯅꯗꯣꯏꯅꯣ ꯍꯥꯏꯅ ꯊꯝꯃꯦꯕ꯫ ꯁꯤꯒꯤ ꯆꯩꯔꯛꯁꯤꯗ ꯑꯩꯈꯣꯏꯒꯤ ꯗꯤꯐ꯭ꯔꯦꯟꯁ ꯑꯃ ꯌꯦꯡꯕꯤꯌꯣꯕ꯫ ꯍꯧꯖꯤꯛ ꯍꯧꯖꯤꯛ ꯃꯅꯤꯄꯨꯔꯒꯤ ꯀ꯭ꯔꯥꯏꯁꯤꯁꯇ 100 ꯗꯦꯖꯇ ꯌꯥꯎꯋꯦꯕ꯫ ꯑꯩꯈꯣꯏꯒꯤ ꯒꯣꯔꯃꯦꯟꯅ ꯍꯟꯗꯛ ꯂꯥꯎꯊꯣꯛꯈꯤꯕꯗ ꯃꯁꯤ ꯂꯣꯏꯁꯟꯅꯤ ꯍꯥꯏꯅ꯫ ꯃꯁꯤ ꯂꯥꯎꯊꯣꯛꯄꯗ ꯃꯁꯤꯒꯤ ꯀꯦꯕꯤꯅꯦꯠꯇꯒꯤ ꯊꯣꯛꯂꯛꯄ ꯆꯦꯁꯤꯡꯁꯦ ꯁꯨꯝ ꯌꯦꯡꯕꯤꯌꯣꯕ, ꯃꯅꯤꯄꯨꯔꯒꯤ ꯏꯁꯨ ꯋꯥꯍꯩ ꯑꯃꯇ ꯔꯤꯐ꯭ꯂꯦꯛ ꯇꯧꯗꯦꯕ꯫ ꯃꯅꯤꯄꯨꯔꯒꯤ ꯏꯁꯨ ꯔꯤꯐ꯭ꯂꯦꯛ ꯇꯧꯔꯛꯏꯕ 31,000 ꯀꯔꯣꯔ ꯄꯤꯔꯦ ꯍꯥꯏꯁꯦ ꯆꯦꯗ ꯑꯃꯠꯇ ꯍꯧꯖꯤꯛ ꯂꯩꯇꯦꯕ꯫ ꯍꯧꯖꯤꯛ ꯂꯩꯔꯤꯁꯦ ꯑꯟꯑꯣꯐꯤꯁꯤꯌꯦꯜꯂꯤ ꯀꯗꯥꯏꯗꯅꯣ ꯑꯃ ꯍꯥꯏꯔꯛꯑꯒ ꯂꯩꯕꯒꯨꯝꯕ ꯑꯗꯨꯝꯕ ꯉꯥꯛꯇꯅꯦꯕ꯫ 31,000 ꯀꯔꯣꯔ ꯁꯦꯡꯁꯟ ꯇꯧꯔꯦ ꯍꯥꯏꯁꯤꯁꯨ ꯑꯩꯈꯣꯏ ꯌꯥꯝ ꯀꯟꯅ ꯀ꯭ꯂꯤꯌꯥꯔ ꯀꯠ ꯈꯪꯗꯦꯕ, ꯍꯥꯏꯗꯤ ꯆꯦ ꯑꯣꯏꯅ ꯇꯥꯗꯦ꯫ ꯋꯥꯏꯠ ꯄꯦꯄꯔ ꯑꯣꯏꯅ꯫ ꯍꯣꯏ, ꯂꯩꯇꯦꯕ꯫ ꯑꯗ ꯑꯇꯩꯒꯤꯗꯤ ꯌꯥꯝ ꯐꯖꯅ ꯇꯥꯏꯀꯣ꯫ ꯑꯗꯨꯒ ꯑꯅꯗꯔ ꯏꯁꯨ ꯑꯃ ꯑꯩꯈꯣꯏ ꯀꯩꯅꯣ ꯀꯩ ꯌꯦꯡꯕꯤꯌꯣꯕ꯫ ꯍꯧꯖꯤꯛꯀꯤ ꯂꯩꯔꯤꯕ ꯃꯅꯤꯄꯨꯔꯒꯤ ꯏꯁꯨꯁꯤꯗ ꯉꯁꯥꯏ ꯁꯥꯟꯇꯅ ꯊꯝꯈꯤꯕꯗꯣ, ꯑꯩꯈꯣꯏꯒꯤ ꯍꯥꯟꯅ ꯂꯩꯔꯝꯃꯤꯁꯦ ꯑꯩꯈꯣꯏꯒꯤ ꯕꯥꯎꯟꯗꯔꯤ ꯃꯅꯤꯄꯨꯔ ꯅꯤꯡꯊꯧ ꯂꯩꯔꯤꯉꯩꯗꯗꯤ ꯌꯥꯝ ꯐꯖꯅ ꯂꯩꯌꯦꯕ꯫ ꯀꯌꯥꯝꯕ ꯃꯇꯝꯗ ꯌꯨꯝꯅꯥꯛ ꯇꯔꯦꯠꯁꯦ ꯃꯤ ꯇꯔꯦꯠ ꯀꯧꯈꯠꯂꯒ ꯀꯌꯥꯝꯕ ꯃꯇꯝꯒꯤ ꯃꯇꯝ, 15 ꯁꯦꯟꯆꯨꯔꯤꯅꯤꯀꯣ꯫ ꯀꯧꯈꯠꯂꯒ ꯀ꯭ꯋꯥꯊꯥꯗ ꯂꯩꯔꯦ꯫ ꯀ꯭ꯋꯥꯊꯥꯒꯤ ꯑꯅꯛꯄꯗ ꯀꯣꯟꯈꯥꯝ ꯍꯥꯏꯅ ꯈꯨꯟ ꯑꯃꯒ ꯂꯩꯌꯦꯕ꯫ ꯑꯅꯤꯁꯤꯒꯤ ꯀꯣꯟꯈꯥꯝꯁꯤꯗꯤ ꯍꯧꯖꯤꯛ ꯂꯩꯈꯤꯗ꯭ꯔꯦꯀꯣ꯫ ꯑꯌꯥꯝꯕꯅ ꯃꯩꯇꯩꯁꯤ ꯆꯤꯡꯗ ꯀꯌꯥ ꯇꯥꯎ ꯌꯥꯗꯦ, ꯑꯗꯨꯕꯨ ꯀ꯭ꯋꯥꯊꯥꯒꯤꯗꯤ ꯋꯥꯁꯛꯇꯅ ꯈꯣꯠꯇꯛꯇ ꯇꯧꯍꯜꯂꯒ, ꯑꯗꯨ ꯀ꯭ꯋꯥꯊꯥꯗꯩ ꯆꯠꯂꯀꯥꯟꯗ ꯑꯩꯈꯣꯏꯒꯤ ꯂꯥꯏꯐꯝꯁꯦ, ꯑꯩꯈꯣꯏ ꯅꯣꯡꯄꯣꯛ ꯅꯤꯡꯊꯧꯒ ꯄꯟꯊꯣꯏꯕꯤꯒꯤ ꯂꯥꯏꯐꯝꯁꯦ ꯃꯐꯝꯗꯨꯗ ꯂꯩꯌꯦꯕ꯫ ꯃꯐꯝꯁꯤꯗ ꯂꯩꯕꯅꯤꯅ ꯅꯣꯏꯁꯤ ꯉꯥꯛꯎ, ꯑꯗꯨꯒ ꯂꯥꯏ ꯈꯣꯏꯔꯝꯕ ꯇꯧꯔꯒ ꯃꯁꯤ ꯉꯥꯛꯇ ꯌꯥꯗꯦ ꯍꯥꯏꯕꯒꯤ, ꯃꯣꯏꯁꯦ ꯑꯩꯈꯣꯏꯒꯤ ꯏꯟꯐꯣꯔꯃꯦꯁꯟ ꯗꯤꯜ ꯇꯧꯕ, ꯀꯔꯤꯒꯤꯅꯣ ꯍꯥꯏꯕ ꯀꯥꯟꯗ ꯃꯁꯤꯗꯒꯤ ꯏꯟꯇꯥꯌꯔ ꯀꯕꯣ ꯇꯝꯄꯥꯛꯁꯦ ꯃꯁꯤꯗꯒꯤ ꯎꯏꯌꯦꯕ꯫ ꯑꯗꯨꯅ ꯃꯤꯂꯤꯇꯔꯤ ꯃꯨꯚꯃꯦꯟ ꯀꯩꯒꯤ ꯃꯗꯨꯒꯤ ꯇꯥꯏꯞꯇ ꯁꯨꯝ ꯄꯣꯁ ꯑꯣꯏꯅ ꯁꯨꯝ ꯂꯩꯈꯤꯕꯁꯤꯅ ꯌꯥꯝ ꯐꯖꯅ ꯒꯣꯚꯔꯟ ꯇꯧꯕꯤꯔꯝꯃꯦꯕ ꯅꯤꯡꯊꯧ ꯃꯇꯝꯗꯗꯤ꯫ ꯑꯗꯨꯕꯨ ꯅꯤꯡꯊꯧ ꯃꯇꯝꯗꯒꯤ ꯇ꯭ꯔꯥꯟꯖꯤꯁꯟ ꯑꯃ ꯕ꯭ꯔꯤꯇꯤꯁ ꯃꯇꯝ ꯂꯩꯔꯦ, ꯕ꯭ꯔꯤꯇꯤꯁ ꯃꯇꯝꯗꯗꯤ ꯄꯨꯂꯞ ꯄꯨꯟꯁꯤꯟꯈ꯭ꯔꯦ꯫ ꯁꯦꯄꯔꯦꯁꯟ ꯇꯧꯕꯁꯤꯗ ꯃꯁꯤꯗ ꯑꯩꯈꯣꯏꯅ ꯍꯥꯏꯖꯅꯤꯡꯕ ꯑꯃꯅꯅꯦ, ꯂꯩꯕꯥꯛ ꯑꯃ ꯂꯩ ꯇꯥꯔꯗꯤ ꯏꯁꯥꯒꯤ ꯕꯥꯎꯟꯗꯔꯤꯁꯦ ꯉꯥꯛꯀꯗꯕꯅꯦꯕ꯫ ꯏꯁꯥꯒꯤ ꯕꯥꯎꯟꯗꯔꯤ ꯉꯥꯛꯄꯁꯤꯗ ꯑꯩꯈꯣꯏꯅ ꯌꯥꯝ ꯀꯟꯅ ꯑꯩꯅ ꯊꯥꯅꯤꯡꯕ ꯑꯃꯅ ꯍꯧꯖꯤꯛꯀꯤ ꯀꯩꯅꯣꯁꯦ, ꯃꯅꯤꯄꯨꯔꯒꯤ ꯁꯤꯒꯤ ꯀꯩꯅꯣꯁꯤꯗ 60,000 ꯔꯨꯄꯤꯁ ꯀꯔꯣꯔꯒꯤ ꯄꯩꯁꯥ ꯐꯥꯈ꯭ꯔꯕꯅꯦꯕ ꯑꯩꯈꯣꯏ ꯁꯤ ꯇ꯭ꯔꯥꯟꯖꯤꯁꯟ ꯃꯔꯛꯁꯤꯗ꯫ ꯀꯌꯥꯝ ꯃꯔꯨ ꯑꯣꯏꯒꯦ, ꯑꯩꯈꯣꯏꯁꯦ ꯀꯌꯥꯝ ꯗꯦꯟꯖꯔ ꯑꯣꯏꯒꯦꯗ꯫ ꯑꯗꯨꯒ UN drug control programme ꯍꯥꯏꯁꯦ ꯃꯥꯅ ꯋꯥꯔꯟ ꯇꯧꯋꯦꯕ ꯏꯟꯗꯤꯌꯥꯗ, ꯃꯁꯤꯒꯤꯁꯦ ꯊꯤꯡꯗ꯭ꯔꯗꯤ ꯅꯣꯏ ꯋꯥꯅꯤꯅ꯫ ꯑꯗꯨꯒ ꯃꯁꯤ ꯅꯥꯔꯀꯣꯇꯤꯛꯁꯀꯤ ꯄꯥꯏꯔꯤꯕ ꯏꯟꯇꯔꯅꯦꯁꯅꯦꯜ ꯅꯥꯔꯀꯣꯇꯤꯛꯁ ꯀꯟꯇ꯭ꯔꯣꯜ ꯕꯣꯔꯗ ꯍꯥꯏꯁꯦ, ꯃꯁꯤ ꯏꯟꯇꯔꯅꯦꯁꯅꯦꯜ ꯕꯣꯗꯤꯅꯦꯕ, ꯃꯥꯅꯁꯨ ꯋꯥꯔꯟ ꯇꯧꯋꯦꯕ꯫ ꯃꯥꯅ ꯋꯥꯔꯟ ꯇꯧꯔꯤꯁꯦ ꯀꯔꯤꯒꯤꯅꯣ ꯍꯥꯏꯅ ꯃꯁꯤ ꯇꯧꯀꯥꯟꯗ ꯑꯩꯈꯣꯏꯒꯤ ꯁꯤꯒ ꯍꯦꯛ ꯇꯥꯏꯅꯔꯤꯕ ꯃ꯭ꯌꯥꯟꯃꯥꯔꯁꯦ, ꯒꯣꯜꯗꯟ ꯇ꯭ꯔꯥꯏꯑꯦꯡꯒꯜꯒꯤ, ꯃꯈꯣꯏꯅ ꯄꯥꯕꯗ 2000, ꯑꯩꯈꯣꯏ ꯏꯔꯥꯡ ꯊꯣꯛꯂꯛꯄ ꯆꯍꯤꯁꯦ, ꯏꯔꯥꯡ ꯊꯣꯛꯄ ꯆꯍꯤ, ꯑꯗꯒꯤ ꯀꯨꯁꯨ ꯂꯩꯕ ꯃꯇꯝꯁꯤꯗ 1,16,000 ꯑꯦꯀꯔꯒꯤ ꯂꯝꯁꯦ ꯄꯣꯄꯤ ꯄ꯭ꯂꯥꯟꯇꯦꯁꯟ ꯇꯧꯋꯦꯕ ꯑꯁꯣꯝ ꯁꯥꯏꯠꯇ, ꯃ꯭ꯌꯥꯟꯃꯥꯔ ꯔꯣꯝꯗ꯫ ꯑꯗꯨꯅ ꯃꯁꯤꯒꯤꯁꯦ ꯁꯣꯝꯗ ꯆꯪꯉꯛꯀꯅꯤ ꯍꯥꯏ ꯇꯥꯔꯗꯤ, ꯏꯟꯗꯤꯌꯥ ꯑꯦꯁ ꯑꯦ ꯁꯆ ꯀꯔꯤꯒꯨꯝꯕ ꯃꯁꯥꯒꯤ ꯁꯤꯇꯤꯖꯟꯁꯦ ꯉꯥꯛꯀꯦ ꯍꯥꯏ ꯇꯥꯔꯗꯤ ꯃꯥ ꯄ꯭ꯔꯣꯇꯦꯛ ꯇꯧꯒꯗꯕꯅꯦꯕ꯫ ꯃꯁꯤ ꯄ꯭ꯔꯣꯇꯦꯛ ꯇꯧꯗꯗꯅ ꯇꯧꯗ ꯂꯩꯀꯥꯟꯁꯤꯗ ꯃꯁꯤꯗ ꯏꯁꯨ ꯑꯃ ꯊꯣꯛꯂꯛꯑꯦꯕ꯫ ꯑꯩꯒꯤ ꯂꯩꯕꯥꯛꯁꯦ ꯀꯟꯒꯦ ꯍꯥꯏ ꯇꯥꯔꯗꯤ ꯃꯁꯤꯗ ꯇꯥꯔꯤꯁꯦ ꯀꯨꯀꯤꯅꯤ, ꯁꯤꯗ ꯇꯥꯔꯤꯁꯦ ꯃꯩꯇꯩꯅꯤ, ꯁꯤꯗ ꯇꯥꯔꯤꯁꯦ ꯃꯔꯤꯡꯅꯤ ꯀꯥꯏꯅ ꯍꯥꯏꯕ ꯌꯥꯗꯦꯕ꯫ ꯏꯟꯇꯔꯅꯦꯁꯅꯦꯜ ꯕꯥꯎꯟꯗꯔꯤꯗꯤ ꯏꯟꯇꯔꯅꯦꯁꯅꯦꯜ ꯕꯥꯎꯟꯗꯔꯤ, ꯏꯟꯇꯔꯅꯦꯁꯅꯦꯜ ꯕꯥꯎꯟꯗꯔꯤꯒꯤ ꯇꯣꯉꯥꯟꯕ ꯑꯩꯒꯤ ꯕꯥꯎꯟꯗꯔꯤꯗ꯫ ꯑꯗꯨꯒ ꯏꯟꯇꯔꯅꯦꯁꯅꯦꯜ ꯕꯥꯎꯟꯗꯔꯤꯗ ꯈ꯭ꯋꯥꯏꯗꯒꯤ ꯑꯩꯈꯣꯏꯅ ꯂꯧꯒꯗꯒꯦ ꯍꯥꯏꯕꯁꯦ ꯃꯤꯖꯣꯔꯥꯝꯒ ꯑꯩꯈꯣꯏꯒꯤ ꯆꯨꯔꯥꯆꯥꯟꯄꯨꯔ ꯑꯣꯏꯕ ꯃꯇꯦꯛꯁꯦ, ꯁꯤꯅ ꯈ꯭ꯋꯥꯏꯗꯒꯤ ꯗꯦꯟꯖꯔꯁ ꯑꯣꯏꯌꯦꯕ꯫ ꯃꯁꯤ ꯀꯔꯤꯒꯤꯅꯣ ꯍꯥꯏꯕ ꯃꯇꯝꯗ ꯍꯧꯖꯤꯛ ꯍꯧꯖꯤꯛꯀꯤ ꯏꯔꯥꯡꯁꯤꯗ, ꯍꯟꯗꯛꯀꯤ ꯗꯦꯕꯂꯞꯃꯦꯟꯗ ꯑꯩꯈꯣꯏꯒꯤ ꯀꯩꯅꯣꯁꯦ, ꯁꯦꯞꯇꯦꯝꯕꯔꯒꯤ ꯁꯤ ꯂꯥꯛꯄ ꯀꯥꯟꯁꯤꯗ, ꯆꯥꯏꯅꯤꯁ ꯒꯣꯔꯃꯦꯟꯁꯦ ꯍꯧꯖꯤꯛ ꯃꯣꯏꯒꯤ ꯁꯃꯨꯗ꯭ꯔꯁꯦ ꯃꯣꯏꯗꯤ ꯂꯩꯇꯕꯅꯤꯅ, ꯃꯣꯏꯒꯤ ꯀꯣꯔꯤꯗꯣꯔꯒꯤ ꯆꯥꯏꯅꯥ ꯃ꯭ꯌꯥꯟꯃꯥꯔ ꯏꯀꯣꯅꯣꯃꯤꯛ ꯀꯣꯔꯤꯗꯣꯔ 1700 ꯀꯤꯂꯣꯃꯤꯇꯔꯁꯦ, ꯃꯁꯤ ꯀ꯭ꯔꯥꯏꯁꯤꯁ ꯂꯩꯔꯕꯅꯤꯅ ꯅꯝꯐꯨꯗ ꯐꯨꯒꯥꯏꯔꯛꯇꯣꯔꯦꯕ ꯍꯧꯖꯤꯛꯁꯦ꯫ ꯌꯥꯡꯒꯣꯟꯒ ꯑꯗꯒꯤ ꯑꯃꯗꯣ ꯍꯥꯏꯕꯁꯦ ꯍꯦꯛ ꯃꯣꯏ ꯕꯔꯃꯤꯁ ꯃꯔꯣꯟꯁꯦ ꯍꯥꯏꯕ ꯍꯩꯇꯕ, ꯀ꯭ꯌꯥꯔꯄꯨ ꯍꯥꯏꯕ ꯀꯩꯅꯣꯝ ꯍꯥꯏꯌꯦꯕꯀꯣ꯫ ꯃꯐꯝ ꯑꯅꯤꯁꯤ ꯌꯧꯅꯕ ꯐꯨꯒꯥꯏꯔꯛꯀꯗꯣꯔꯦꯕ꯫ ꯃꯁꯤ ꯐꯨꯒꯥꯏꯕ ꯀꯥꯟꯁꯤꯗ ꯍꯧꯖꯤꯛꯀꯤ ꯆꯤꯟꯒ ꯁꯒꯥꯏꯒ ꯑꯩꯈꯣꯏꯒ ꯊꯪꯅꯔꯤꯁꯦ, ꯃꯁꯤꯒꯤ ꯄꯣꯄꯨꯂꯦꯁꯟꯁꯦ ꯃꯈꯣꯏꯅ ꯍꯥꯏꯕꯗ ꯆꯥꯅꯤꯡꯉꯥꯏ ꯂꯩꯇ꯭ꯔꯦ ꯍꯥꯏꯕ ꯍꯧꯖꯤꯛ ꯍꯧꯖꯤꯛꯁꯦ꯫ ꯆꯥꯅꯤꯡꯉꯥꯏ ꯂꯩꯇ꯭ꯔꯦ, ꯊꯛꯅꯤꯡꯉꯥꯏ ꯂꯩꯇ꯭ꯔꯦ꯫ ꯑꯗꯨꯒ ꯄ꯭ꯂꯁ ꯍꯧꯖꯤꯛ ꯍꯧꯖꯤꯛꯁꯦ ꯀꯩꯅꯣꯅ, ꯆꯥꯏꯅꯤꯁ ꯃꯤꯂꯤꯇꯔꯤꯅ ꯃꯣꯏꯒꯤ ꯍꯥꯏꯌꯦꯁ ꯂꯦꯚꯦꯜꯗ ꯃꯇꯦꯡ ꯄꯤꯔꯤ꯫ ꯅꯠꯇꯦ, ꯍꯧꯖꯤꯛ ꯍꯥꯏꯌꯦꯁ ꯂꯦꯚꯦꯜꯗ ꯍꯟꯗꯛꯀꯤ ꯃꯟꯠꯀꯤꯅꯤꯀꯣ ꯑꯩ ꯍꯥꯏꯁꯦ꯫ ꯍꯟꯗꯛꯀꯤ ꯊꯥꯁꯤꯗꯩꯁꯤꯗ ꯃꯈꯣꯏꯗ 700,000 US dollar ꯑꯃꯁꯨ ꯄꯤꯅꯤ꯫ ꯑꯗꯨꯒ ꯄ꯭ꯂꯁ ꯃꯤꯂꯤꯇꯔꯤ ꯗ꯭ꯔꯣꯟꯁꯨ ꯄꯤꯔꯒ ꯃꯁꯤꯗ ꯑꯦꯇꯦꯛ ꯇꯧꯅ꯫ ꯑꯗꯨꯅ ꯃꯣꯏꯁꯦ ꯆꯪꯉꯛꯇꯣꯏꯁꯦ ꯑꯩꯈꯣꯏꯒꯤ ꯃꯤꯖꯣꯔꯥꯝꯒ ꯃꯅꯤꯄꯨꯔꯗ ꯆꯪꯉꯛꯇꯣꯏꯅꯦ, ꯕꯦꯍꯤꯌꯥꯡ ꯔꯤꯖꯟ, ꯆꯨꯔꯥꯆꯥꯟꯄꯨꯔꯒꯤ ꯁ꯭ꯋꯥꯏꯁꯦ꯫ ꯃꯁꯤ ꯆꯪꯉꯛꯄ ꯀꯥꯟꯁꯤꯗ ꯑꯩꯈꯣꯏꯅ ꯍꯥꯏꯅ ꯃꯁꯤ ꯐꯦꯟꯁ ꯇꯧꯁꯤ ꯍꯥꯏꯕꯅꯦꯕ꯫ ꯃꯁꯤ ꯐꯦꯟꯁ ꯇꯧꯗꯗꯅ ꯃꯁꯤꯗ ꯇꯥꯔꯤꯕ ꯀꯥꯡꯕꯨꯁꯤꯅ ꯌꯥꯗꯦ ꯍꯥꯏꯅ ꯂꯩꯊꯣꯛꯄ ꯇꯥꯔꯕꯗꯤ ꯃꯣꯇꯤꯞꯁꯦ ꯀꯔꯤꯅꯣ ꯍꯥꯏꯅ ꯃꯅꯤꯄꯨꯔꯒꯤ ꯄ꯭ꯔꯖꯥꯅ ꯍꯪꯉꯛꯀꯅꯤ ꯁꯤꯅꯦ ꯀꯦ꯫ ꯑꯗꯨꯅ ꯑꯩꯈꯣꯏꯅ ꯍꯥꯏꯖꯔꯤꯅ ꯂꯣꯏ ꯇꯣꯛꯊꯣꯛꯈ꯭ꯔꯣ, ꯌꯦꯛꯅꯕꯁꯨ ꯆꯪꯉꯛꯀꯗꯧꯔꯤꯕ, ꯑꯗꯒꯤ ꯆꯥꯅꯤꯡꯉꯥꯏ ꯊꯛꯅꯤꯡꯉꯥꯏ ꯂꯩꯔꯛꯇ꯭ꯔꯕ ꯃꯣꯏꯁꯤꯡꯗꯣ ꯆꯪꯉꯛꯇꯣꯏꯁꯦ ꯃꯈꯜ ꯃꯤ ꯑꯅꯤꯅꯦꯕ ꯆꯪꯉꯛꯇꯣꯏꯁꯦ꯫ ꯑꯃꯅ ꯅꯣꯡꯃꯩ ꯄꯥꯏꯕ ꯀꯥꯡꯕꯨ ꯑꯃ, ꯉꯁꯥꯏ KNABꯒꯤ ꯁꯣꯝ ꯆꯪꯉꯛꯏꯗꯣ, ꯑꯗꯒꯤ ꯑꯃꯅ ꯅꯣꯡꯃꯩ ꯄꯥꯏꯕ ꯀꯥꯡꯕꯨ ꯑꯃ, ꯑꯃꯅ ꯆꯥꯅꯤꯡꯉꯥꯏ ꯊꯛꯅꯤꯡꯉꯥꯏ ꯂꯩꯇꯕ ꯑꯃ꯫ ꯑꯅꯤꯁꯤꯅ ꯄꯨꯂꯞ ꯍꯨꯞꯆꯜꯂꯛꯄ ꯃꯇꯝꯗ ꯃꯅꯤꯄꯨꯔꯁꯦ ꯁ꯭ꯋꯥꯝ ꯇꯧꯈꯤꯅꯦꯕ꯫ ꯁ꯭ꯋꯥꯝ ꯇꯧꯕ ꯃꯇꯝꯗ ꯑꯩꯈꯣꯏꯅ ꯍꯥꯏꯔꯤꯅꯅꯦ, ꯍꯥꯟꯅ ꯂꯩꯔꯝꯕ ꯄꯣꯄꯨꯂꯦꯁꯟꯁꯤꯒ ꯃꯔꯖ ꯇꯧꯈꯤꯅꯦꯕ꯫ ꯃꯣꯏꯗꯤ ꯆꯥꯅꯤꯡꯉꯥꯏ ꯊꯛꯅꯤꯡꯉꯥꯏ ꯂꯩꯇ꯭ꯔꯕꯅꯤꯅ ꯁꯣꯝꯗꯗꯤ ꯁꯔꯚꯥꯏꯚꯦꯜꯒꯤ ꯏꯁꯨ ꯑꯃ ꯂꯥꯛꯄꯅꯤꯅ ꯆꯪꯉꯛꯀꯅꯤ꯫ ꯑꯗꯨꯅ ꯃꯅꯤꯄꯨꯔꯒꯤ ꯍ꯭ꯌꯨꯃꯦꯟ ꯄꯣꯄꯨꯂꯦꯁꯟ ꯑꯗꯒꯤ ꯗꯦꯃꯣꯒ꯭ꯔꯥꯐꯤꯛ ꯆꯦꯟꯖ ꯑꯃ ꯂꯥꯛꯇꯅꯕ ꯋꯥꯔ ꯐꯨꯇꯤꯡꯗ ꯑꯩꯈꯣꯏꯒꯤ ꯕꯣꯔꯗꯔ ꯐꯦꯟꯁꯤꯡꯁꯦ ꯇꯧꯁꯤ ꯍꯥꯏꯅ ꯑꯩ ꯊꯝꯖꯒꯦ꯫ ꯑꯣꯀꯦ, ꯑꯗꯨꯃꯛꯄꯨ ꯃꯁꯤꯒꯤ ꯊꯕꯛꯁꯤ ꯃꯤꯌꯥꯝꯒꯤ ꯑꯄꯥꯝꯕ ꯑꯣꯏꯇꯥꯔꯁꯨ, ꯅꯦꯁꯅꯦꯜ ꯏꯟꯇꯔꯦꯁꯇ ꯇꯧꯐꯝ ꯊꯣꯛꯑꯒꯁꯨ, ꯌꯥꯝ ꯀꯨꯏꯔꯕ ꯃꯇꯝꯗꯒꯤ ꯏꯟꯇꯔꯅꯦꯁꯅꯦꯜ ꯕꯥꯎꯟꯗꯔꯤꯒꯤ ꯏꯁꯨꯁꯤ ꯑꯗꯨꯝ ꯂꯩ ꯍꯥꯏꯇꯥꯔꯦ꯫ ꯏꯟꯗꯤꯌꯣ ꯃ꯭ꯌꯥꯟꯃꯥꯔ ꯕꯣꯔꯗꯔꯁꯦ 2012ꯇꯒꯤ ꯑꯗꯨꯝ ꯑꯁꯤꯒꯤ ꯑꯩꯈꯣꯏ ꯃꯅꯤꯄꯨꯔꯒꯤ MP doctor ꯃꯩꯅꯅ ꯑꯣꯏꯔꯤꯉꯩꯗꯒꯤ ꯑꯩꯈꯣꯏꯅ ꯀꯣꯠ ꯇꯧꯕ ꯋꯥꯐꯝꯁꯤꯡ ꯑꯗꯨꯝ ꯊꯣꯛꯂꯛꯑꯦ꯫ ꯃꯗꯨꯗꯤ ꯃꯁꯤꯗ ꯑꯦꯛꯁꯇꯔꯅꯦꯜ ꯑꯦꯐꯤꯌꯥꯔꯁ ꯍꯪꯕ ꯋꯥꯍꯪꯅꯤ, ꯃꯗꯨꯗꯤ ꯏꯟꯗꯤꯌꯥꯒꯤ ꯃ꯭ꯌꯥꯟꯃꯥꯔꯒꯤ ꯕꯣꯔꯗꯔ ꯗꯤꯁꯄ꯭ꯌꯨꯠ ꯂꯩꯕ꯭ꯔꯥ ꯂꯩꯇꯕ꯭ꯔꯥ ꯍꯥꯏꯕ ꯋꯥꯐꯝꯁꯤꯡ ꯍꯪꯈꯤꯕ ꯂꯩꯔꯦ꯫ ꯑꯗꯨꯒ ꯃꯗꯨꯒꯤ ꯃꯇꯨꯡꯗ, ꯃꯗꯨꯒꯤ ꯃꯃꯥꯡꯗꯁꯨ ꯋꯥꯍꯪꯁꯤꯒꯤ ꯏꯟꯗꯣ ꯃ꯭ꯌꯥꯟꯃꯥꯔ ꯕꯣꯔꯗꯔꯁꯤꯒꯤ ꯃꯇꯥꯡꯗ ꯋꯥꯍꯪ ꯀꯌꯥ ꯊꯣꯛꯈꯤꯕ ꯂꯩ꯫ ꯑꯗꯨ ꯃꯇꯝꯗꯨꯗꯁꯨ ꯑꯗꯨꯝ ꯃꯁꯤꯒꯤ ꯈꯥꯅꯅꯕꯒꯤ ꯄ꯭ꯔꯄꯣꯖꯦꯜ ꯂꯩꯔꯦ ꯍꯥꯏꯔꯒꯁꯨ ꯍꯧꯖꯤꯛ ꯐꯥꯎꯕꯗ ꯈꯥꯕꯁꯤ ꯂꯣꯏꯁꯤꯟꯕ ꯉꯝꯗꯅ ꯗꯤꯀꯦꯠ ꯀꯌꯥꯅꯣ, ꯗꯤꯀꯦꯠ ꯑꯃ ꯐꯥꯔꯦ, ꯆꯍꯤ 10 ꯐꯥꯔꯦ ꯍꯥꯏꯇꯥꯔꯦ꯫ ꯆꯍꯤ 10 ꯐꯥꯕꯁꯤꯗ ꯀꯤꯂꯣꯃꯤꯇꯔ 10 ꯅꯠꯇ꯭ꯔꯒ ꯀꯤꯂꯣꯃꯤꯇꯔ 30 ꯈꯛꯇꯪ ꯈꯥꯗꯅ ꯂꯩ ꯍꯥꯏ ꯇꯥꯔꯗꯤ ꯀꯔꯝꯕ ꯃꯇꯝꯗ ꯂꯣꯏꯒꯗꯒꯦ ꯍꯥꯏꯕꯁꯨ ꯑꯆꯧꯕ ꯋꯥꯍꯪ ꯑꯃꯗꯤ ꯑꯣꯏꯔꯤ꯫ ꯑꯗꯣ ꯋꯥꯍꯪꯁꯤꯒꯤ ꯅꯠꯇꯕꯤꯗ ꯍꯥꯏꯇꯥꯔꯦ, ꯑꯣꯖꯥ ꯄ꯭ꯔꯦꯃꯥꯅꯟꯗ ꯂꯥꯛꯆꯅꯤꯡꯉꯤꯁꯤ, ꯁꯤꯗꯩꯗ ꯅꯦꯁꯅꯦꯜ ꯏꯟꯇꯔꯦꯁ ꯑꯗꯨꯒ ꯏꯟꯇꯔꯅꯦꯁꯅꯦꯜ ꯕꯥꯎꯟꯗꯔꯤꯒꯤ ꯑꯣꯏꯕ ꯇꯣꯉꯥꯟꯕ ꯋꯥꯈꯜꯂꯣꯟ ꯂꯩꯕꯅꯤꯅ, ꯅꯦꯁꯅꯦꯜ ꯏꯟꯇꯔꯦꯁ ꯑꯁꯤꯒꯨꯝꯕ ꯇꯧꯐꯝ ꯊꯣꯛꯄꯁꯤꯡꯁꯤ ꯊꯦꯡꯊꯅ ꯇꯧꯔꯤꯁꯤ ꯀꯩꯅꯣ? ꯑꯗꯨꯒ ꯉꯁꯥꯏ ꯑꯣꯖꯥꯅꯁꯨ ꯍꯥꯏꯕꯤꯔꯤ, ꯏꯟꯇꯔꯅꯦꯁꯅꯦꯜ ꯕꯥꯎꯟꯗꯔꯤꯒꯤ ꯋꯥꯍꯟꯊꯣꯛ ꯑꯃ ꯂꯩꯖꯕ, ꯃꯁꯥꯒꯤ ꯂꯩꯖꯕꯅꯤꯅ, ꯑꯗꯨꯗ ꯑꯩꯒꯤ ꯃꯔꯤ ꯃꯇꯥ ꯅꯠꯇ꯭ꯔꯒ ꯑꯩꯒꯤ ꯃꯤ ꯅꯠꯇ꯭ꯔꯒ ꯍꯥꯏꯕ ꯋꯥꯈꯜ ꯂꯩꯇꯦ꯫ ꯑꯗꯨ ꯇꯧꯐꯝ ꯊꯣꯛꯄꯗꯤ ꯑꯗꯨꯝ ꯇꯧꯐꯝ ꯊꯣꯛꯄꯅꯤ꯫ ꯑꯗꯨꯕꯨ ꯃꯁꯤꯗ ꯊꯤꯟꯊꯔꯤꯁꯤꯒꯤ ꯕꯤꯍꯥꯏꯟ ꯀꯔꯤ ꯂꯩꯕꯅꯣ ꯍꯥꯏꯕꯗꯨ ꯍꯪꯕ ꯌꯥꯕ ꯃꯆꯥ ꯑꯃ ꯑꯣꯏꯔꯦ ꯍꯥꯏꯕ ꯋꯥꯐꯝ ꯐꯣꯡꯗꯣꯛꯄꯤꯔꯤ꯫ ꯀꯔꯤ ꯋꯥꯐꯝ ꯐꯣꯡꯗꯣꯛꯄꯤꯔꯤ, ꯑꯣꯖꯥ ꯄ꯭ꯔꯦꯃꯥꯅꯟꯗ? ꯑꯩꯈꯣꯏꯒꯤ ꯏꯟꯗꯤꯌꯥꯒ ꯃꯦꯟꯃꯥꯔꯒ, ꯏꯟꯗꯣ ꯃꯦꯟꯃꯥꯔ ꯕꯣꯔꯗꯔꯁꯦ, ꯁꯤꯗꯤ ꯌꯥꯝ ꯅꯨꯡꯉꯥꯏꯕ ꯕꯣꯔꯗꯔꯅꯤꯗ꯫ ꯕꯣꯔꯗꯔꯒ ꯂꯩꯕꯖꯥꯠ ꯅꯠꯇꯦꯗ ꯁꯤꯗꯤ꯫ ꯑꯩꯈꯣꯏꯅꯗꯤ ꯄꯣꯔꯁ ꯕꯣꯔꯗꯔ ꯍꯥꯏꯕꯒꯤ ꯋꯥꯅꯦꯕꯀꯣ꯫ ꯄꯣꯔꯁ ꯍꯥꯏꯗꯤ ꯐꯨꯠ ꯐꯥ ꯐꯥ ꯐꯥꯎꯗꯣꯛꯅ ꯌꯥꯕ ꯍꯥꯏꯕꯅꯤꯗꯅꯀꯣ꯫ ꯁꯤ ꯄꯣꯔꯁꯀ ꯅꯠꯆꯥ ꯅꯠꯇ꯭ꯔꯦꯗ꯫ ꯃꯣꯔꯦꯒꯤ ꯑꯁ꯭ꯋꯥꯏꯗ ꯈꯔ ꯂꯩꯕ꯭ꯔꯥ, ꯀꯤꯂꯣꯃꯤꯇꯔ 1ꯔ, 5ꯔ, 10ꯔ, ꯑꯗꯨꯒꯤ ꯃꯇꯨꯡꯗꯗꯤ ꯅꯣ ꯕꯣꯔꯗꯔ꯫ ꯌꯥꯝ ꯅꯨꯡꯉꯥꯏꯖꯥꯠꯅꯤꯗ ꯁꯤꯗꯤ꯫ ꯑꯗꯒꯤ ꯊꯣꯛꯂꯛꯏꯕ ꯄꯣꯠꯊꯣꯛ ꯉꯥꯛꯇꯅꯤ꯫ ꯃꯅꯤꯄꯨꯔꯗ ꯊꯣꯛꯂꯛꯏꯕ ꯏꯔꯥꯡ, ꯍꯥꯠꯅ ꯁꯨꯅꯕ, ꯃꯩꯇꯩꯒꯤ ꯃꯊꯛꯇ ꯃꯦ 3ꯔꯗꯒꯤ ꯑꯩꯈꯣꯏꯒꯤ ꯇꯦꯔꯣꯔꯤꯁꯁꯤꯡꯁꯤꯅ ꯖꯦꯅꯣꯁꯥꯏꯠꯀꯤ ꯀꯦꯝꯄꯦꯟꯒ ꯍꯧꯔꯛꯏꯁꯤ ꯕꯣꯔꯗꯔꯗꯨ ꯐꯣꯁꯥ ꯆꯠꯄꯒꯤꯅꯤ꯫ ꯑꯗꯨꯅ ꯕꯣꯔꯗꯔꯁꯤꯗꯤ ꯌꯥꯝ ꯅꯨꯡꯉꯥꯏꯖꯥꯠꯅꯤꯗ꯫ ꯑꯗꯨꯅ ꯈꯣꯟꯊꯣꯡ ꯍꯣꯔꯝꯕꯩꯅꯦ ꯕꯣꯔꯗꯔꯁꯦ꯫ ꯑꯧ, ꯕꯣꯔꯗꯔ ꯂꯩꯇꯦ꯫ ꯑꯗꯨꯅ ꯕꯣꯔꯗꯔ ꯉꯥꯛꯄꯤꯅꯕ ꯑꯃ ꯂꯩ, ꯑꯗꯨꯒꯤ ꯃꯃꯤꯡꯗꯨꯅ AR ꯀꯧꯏ, ꯑꯁꯝꯕꯤꯗ꯫ ꯑꯗꯩ ꯑꯃꯅ ꯑꯁꯥꯡꯕꯤꯗ ꯑꯁꯥꯝ ꯔꯥꯏꯐꯜꯁꯨ ꯁꯥꯏꯁꯦ꯫ ꯁꯤ ꯃꯥꯒꯤ ꯑꯁꯥꯝ ꯔꯥꯏꯐꯜ ꯑꯦꯛ 2006ꯁꯤꯗ ꯚꯦꯔꯤ ꯀ꯭ꯂꯤꯌꯥꯔꯅꯦ ꯄꯤꯔꯤꯁꯤ꯫ ꯑꯁꯥꯝ ꯔꯥꯏꯐꯜꯗ ꯄꯤꯔꯤꯁꯤ three mandated duty under the Assam Rifle Act꯫ ꯑꯃꯅ ꯉꯁꯥꯏꯒꯤ ꯀꯥꯎꯟꯇꯔ ꯏꯟꯁꯔꯖꯦꯟꯁꯤ ꯑꯣꯄꯔꯦꯁꯟ ꯇꯧꯕ꯫ ꯑꯗꯩ ꯑꯅꯤꯁꯨꯕꯗꯅ ꯕꯣꯔꯗꯔ ꯒꯥꯔꯗꯤꯡ, ꯕꯣꯔꯗꯔ ꯉꯥꯛꯄ ꯍꯥꯏꯁꯦ ꯑꯩꯈꯣꯏꯅ ꯃꯩꯇꯩꯂꯣꯟꯗ꯫ ꯑꯍꯨꯝꯁꯨꯕꯅ ꯑꯩꯈꯣꯏꯒꯤ maintenance of law and order, ꯑꯗꯨꯁꯨ in the aid of civil powerꯅꯦꯕꯀꯣ꯫ ꯁꯤ ꯑꯍꯨꯝꯁꯤ ꯄꯤꯔꯝꯕ ꯍꯥꯏꯇꯥꯔꯦ꯫ ꯑꯗꯨꯒ ꯉꯁꯥꯏꯒꯤ ꯀꯥꯎꯟꯇꯔ ꯏꯟꯁꯔꯖꯦꯟꯁꯤꯗꯨꯕꯨꯗꯤ ꯑꯩꯈꯣꯏ ꯈꯟꯅꯕꯗ ꯌꯥꯎꯗ꯭ꯔꯕꯅꯤꯅ ꯊꯝꯖꯔꯔꯣꯏ, ꯃꯦꯟꯇꯦꯅꯦꯟꯁ ꯂꯣ ꯑꯦꯟ ꯑꯣꯔꯗꯔꯁꯨ ꯊꯝꯖꯔꯔꯣꯏ꯫ ꯍꯧꯖꯤꯛꯀꯤ ꯕꯣꯔꯗꯔ ꯐꯦꯟꯁ, ꯕꯣꯔꯗꯔ ꯉꯥꯛꯄꯁꯦ ꯑꯁꯥꯝ ꯕꯣꯔꯗꯔ ꯒꯥꯔꯗ꯫ ꯄꯣꯠꯅꯦꯕ꯫ ꯏꯆꯝ ꯆꯝꯅ ꯄꯣꯠ ꯅꯠꯇꯦꯀꯣ, ꯁꯤ ꯑꯣꯔꯗꯔꯒ ꯅꯠꯇꯦ꯫ ꯃꯥꯒꯤ ꯑꯦꯛꯇꯣ, ꯑꯁꯥꯝ ꯔꯥꯏꯐꯜꯁꯤ ꯑꯩꯈꯣꯏꯒꯤ ꯑꯥꯔꯃꯤ ꯍꯥꯏꯁꯨ ꯏꯟꯗꯤꯌꯟ ꯑꯥꯔꯃꯤ ꯑꯦꯛ, BSF ꯍꯥꯏꯁꯤ ꯕꯣꯔꯗꯔ ꯁꯦꯀꯨꯔꯤꯇꯤ ꯐꯣꯔꯁ ꯑꯦꯛ, ꯑꯗꯩ Indo Tibetan Border Police Force, ꯁ꯭ꯋꯥꯏ ꯉꯥꯛꯏꯁꯤꯡꯁꯤ, ꯆꯥꯏꯅꯥꯒꯤ ꯕꯣꯔꯗꯔꯗ ꯉꯥꯛꯏ ꯑꯁ꯭ꯋꯥꯏꯁꯤꯡꯁꯤꯁꯨ ꯄꯤꯔꯤꯅꯦꯕꯀꯣ꯫ ꯃꯣꯏꯁꯨ ꯂꯣꯏꯅꯃꯛ ꯇꯤꯕꯦꯠꯇ ꯉꯥꯛꯏ, ꯃꯥꯏ ꯑꯦꯛ ꯑꯃ ꯂꯩꯔꯤꯅꯦꯕ꯫ ꯑꯁꯥꯝ ꯔꯥꯏꯐꯜꯒꯤ ꯑꯦꯛꯁꯤ ꯌꯥꯎꯖꯕꯅꯦ, ꯃꯣꯏꯁꯦ ꯕꯣꯔꯗꯔ ꯉꯥꯛꯇꯧꯕꯅꯦ꯫ ꯑꯩꯅ ꯈꯟꯕꯗ Assam Rifle is a responsible, ꯑꯩꯅ ꯈꯟꯕꯗ ꯃꯁꯤ ꯂꯣꯗ ꯄ꯭ꯔꯣꯁꯤꯀ꯭ꯌꯨꯠꯄꯨ ꯇꯧꯕ ꯌꯥꯅꯤ ꯃꯣꯏ ꯃꯊꯛꯇ꯫ ꯀꯩ ꯕꯣꯔꯗꯔ ꯉꯥꯛꯇ꯭ꯔꯤꯗꯤ ꯀꯩꯒꯤꯅꯣꯅꯀꯣ? ꯕꯣꯔꯗꯔ ꯉꯥꯛꯇꯕꯗꯒꯤ ꯊꯣꯛꯂꯛꯏ ꯄꯣꯠ ꯉꯥꯛꯇꯅꯦꯕ꯫ ꯑꯗꯨꯅ ꯃꯁꯤ ꯑꯩꯈꯣꯏꯅ ꯍꯥꯏꯕ ꯅꯠꯇꯦ꯫ ꯏꯆꯝ ꯏꯀꯨꯏ ꯀꯨꯏꯗꯕꯤꯗ ꯑꯩꯈꯣꯏꯒꯤ ꯅꯣꯡꯃ ꯅꯤꯅꯤꯒꯤ ꯃꯃꯥꯡꯗ ꯑꯩꯈꯣꯏꯒꯤ ꯍꯣꯝ ꯃꯤꯅꯤꯁꯇꯔ ꯑꯃꯤꯠ ꯁꯥꯍꯅ ꯍꯥꯏꯔꯤꯕꯅꯤ ꯅꯠꯇ꯭ꯔꯥ? ꯉꯁꯥꯏꯒꯤ "Infiltration is the root cause for the all those happening in Manipur" ꯍꯥꯏꯔꯛꯑꯕꯅꯦꯕ꯫ Home minister ꯍꯥꯏꯔꯛꯏ, ꯂꯣꯏꯔꯝꯁꯤ꯫ ꯑꯗꯨꯅ ꯏꯟꯐꯤꯜꯇ꯭ꯔꯦꯁꯟ ꯀꯥꯏ ꯇꯧꯔꯤꯅꯣ? ꯑꯀꯥꯁꯇꯒꯤ ꯂꯥꯛꯄ ꯅꯠꯇꯦ, ꯂꯩꯅꯨꯡꯗꯤ ꯅꯠꯇꯦ, ꯕꯣꯔꯗꯔꯗꯨ ꯆꯪꯉꯛꯏ ꯅꯠꯇ꯭ꯔꯣ? ꯑꯗꯨꯅ ꯕꯣꯔꯗꯔꯁꯤ ꯄꯨꯛꯆꯥꯏ ꯆꯥꯏꯔꯦ, ꯁꯤꯃ ꯇꯥꯛꯑꯦ, ꯁꯤꯃ ꯌꯥꯝ ꯅꯨꯡꯉꯥꯏꯔꯦ꯫ ꯑꯩꯈꯣꯏ ꯈꯪꯉꯦ, ꯍꯣꯝ ꯃꯤꯅꯤꯁꯇꯔ ꯑꯦꯛꯅꯣꯂꯦꯖ ꯇꯧꯔꯦ꯫ ꯍꯣꯝ ꯃꯤꯅꯤꯁꯇꯔ ꯍꯥꯏꯁꯦ ꯑꯥꯔꯊ ꯑꯅꯤꯅꯤꯀꯣ, ꯑꯃꯅ "Infiltration root cause of what happening in Manipur" ꯍꯥꯏꯔꯦ꯫ ꯑꯗꯨꯅ ꯍꯥꯏꯗꯤ ꯀꯩꯅꯣꯕꯨ, ꯑꯁꯥꯝ ꯔꯥꯏꯐꯜ ꯕꯣꯔꯗꯔ ꯉꯥꯛꯅꯕ ꯂꯩꯔꯤꯕ ꯑꯩꯈꯣꯏ ꯒꯥꯔꯗꯇꯨ ꯐꯣꯔꯁꯥ ꯆꯠꯂꯦ, ꯍꯣꯝ ꯃꯤꯅꯤꯁꯇꯔꯅ ꯍꯥꯏꯔꯦꯕꯀꯣ꯫ ꯑꯅꯤꯁꯨꯕꯗꯅ ꯀꯨꯀꯤꯅ ꯃꯣꯏꯅ ꯚꯤꯛꯇꯤꯝ ꯀꯥꯔꯗ ꯁꯥꯟꯅꯗꯅ ꯑꯩꯈꯣꯏꯁꯨ ꯑꯣꯠꯄꯤꯔꯕꯅꯤ, ꯅꯩꯕꯤꯔꯕꯅꯤ ꯀꯥꯏꯅ, ꯄ꯭ꯔꯣꯁꯤꯀ꯭ꯌꯨꯠ ꯇꯧꯔꯕꯅꯤ ꯀꯥꯏꯅ ꯍꯥꯏꯔꯤꯁꯤꯡꯁꯤ ꯂꯣꯏꯅ ꯍꯣꯝ ꯃꯤꯅꯤꯁꯇꯔꯒꯤ ꯂꯥꯏꯟ ꯑꯃꯅ ꯂꯣꯏꯅ ꯃꯗꯨ ꯌꯩꯊꯠꯈ꯭ꯔꯕꯅꯤ꯫ ꯚꯁꯃ ꯑꯣꯏꯔꯝꯅꯦꯕ꯫ ꯀꯩꯅꯣ ꯍꯥꯏꯀꯥꯟꯗ ꯏꯟꯐꯤꯜꯇ꯭ꯔꯦꯇꯦꯗ ꯃꯌꯥꯝ ꯆꯪꯉꯒ ꯂꯥꯟ ꯇꯧꯔꯛꯑꯕꯅꯤꯅ "Kuki are no more victim" ꯍꯥꯏꯕꯅꯦꯕ꯫ ꯚꯤꯛꯇꯤꯝꯁꯤꯗꯤ ꯃꯩꯇꯩꯁꯤ ꯑꯣꯏꯔꯦꯅ ꯍꯥꯏꯕꯗꯤ ꯅꯨꯡꯉꯥꯏꯇꯕꯅꯤꯅ ꯍꯣꯝ ꯃꯤꯅꯤꯁꯇꯔ ꯍꯥꯏ, ꯏꯟꯗꯤꯌꯥ ꯄꯨꯝꯅꯃꯛ ꯍꯣꯝ ꯃꯤꯅꯤꯁꯇꯔꯅꯤꯅ ꯄꯣꯠꯇꯨ ꯑꯗꯨꯃꯥꯏꯅ ꯁꯥꯟꯅꯈꯤꯕ ꯍꯥꯏꯇꯥꯔꯦ꯫ ꯃꯁꯤ ꯃꯈꯣꯏꯅ ꯚꯦꯔꯤ ꯀ꯭ꯂꯤꯌꯥꯔ ꯑꯣꯏꯇꯥꯔꯦ꯫ ꯑꯗ ꯏꯟꯇꯔꯅꯦꯁꯅꯦꯜ ꯕꯣꯔꯗꯔꯒꯤ ꯂꯥꯛꯄꯁꯦ, ꯏꯟꯇꯔꯅꯦꯁꯅꯦꯜ ꯕꯣꯔꯗꯔꯁꯤꯗꯤ ꯃꯁꯤꯗꯤ sovereign right of the countryꯅꯦꯕ꯫ Country ꯀꯅꯥꯝꯇ ꯃꯁꯤ ꯌꯦꯠꯄ ꯌꯥꯔꯣꯏꯀꯣ꯫ ꯑꯩꯅ ꯁꯨꯝ ꯊꯤꯔꯝꯃꯤꯅꯦ ꯉꯁꯥꯏꯗ ꯁꯨꯝ꯫ ꯑꯃꯦꯔꯤꯀꯥꯒ ꯃꯦꯛꯁꯤꯀꯣꯒꯤ ꯕꯣꯔꯗꯔꯁꯤ ꯃꯣꯏꯗꯤ ꯑꯦꯛ ꯂꯩ, ꯁꯦꯀ꯭ꯌꯨꯔ ꯐꯦꯟꯁ ꯑꯦꯛ 2006 ꯍꯥꯏꯅ ꯑꯃꯦꯔꯤꯀꯥꯗ꯫ ꯃꯈꯣꯏꯒꯤ ꯀꯤꯂꯣꯃꯤꯇꯔ 1125 ꯂꯩꯕ ꯀꯤꯂꯣꯃꯤꯇꯔꯁꯤ ꯀꯃꯥꯏꯅ ꯇꯧꯅ ꯐꯦꯟꯁꯤꯡ ꯇꯧꯒꯗꯒꯦ, ꯀꯗꯥꯏꯋꯥꯏꯗ ꯊꯥꯗꯣꯛꯀꯅꯤ, ꯀꯗꯥꯏꯋꯥꯏꯗ ꯐꯖꯅ ꯉꯥꯛꯀꯅꯤ ꯀꯥꯏꯁꯤ ꯃꯤꯒꯤꯗꯤ ꯑꯦꯛ ꯂꯩ ꯍꯥꯏꯕꯅꯤꯗ꯫ ꯏꯟꯗꯤꯌꯥꯗꯅ ꯕꯣꯔꯗꯔ ꯐꯦꯟꯁꯤꯡꯒꯤ ꯑꯦꯛ ꯂꯩꯇꯕ, ꯑꯩꯈꯣꯏꯁꯤ ꯑꯦꯗ ꯍꯣꯛ ꯄꯣꯂꯤꯁꯤ ꯑꯣꯏꯅ ꯇꯧꯕ꯫ ꯑꯗꯨꯕꯨ ꯏꯟꯇꯔꯅꯦꯁꯅꯦꯜ ꯂꯣꯗ ꯍꯥꯏꯁꯤ ꯕꯣꯔꯗꯔ ꯑꯦꯕ꯭ꯔꯤ ꯁ꯭ꯇꯦꯠꯇ ꯁꯣꯚꯔꯦꯟ ꯔꯥꯏꯠꯅꯤ꯫ ꯃ꯭ꯌꯥꯟꯃꯥꯔꯁꯨ ꯁꯣꯚꯔꯦꯟ ꯔꯥꯏꯠꯅꯤ꯫ ꯃꯣꯏ ꯒꯚꯔꯟꯃꯦꯟ ꯑꯃ ꯑꯗꯨꯅ ꯄꯥꯏꯕ ꯑꯗꯥꯅ ꯄꯥꯏꯕ, ꯗꯦꯠꯁ ꯗꯤꯐ꯭ꯔꯦꯟ ꯊꯤꯡꯅꯤ꯫ ꯂꯦꯖꯤꯇꯤꯃꯦꯠ ꯑꯣꯏꯕ ꯒꯚꯔꯟꯃꯦꯟꯂꯥ ꯅꯠꯇ꯭ꯔꯒ ꯄꯤꯄꯜꯅ ꯌꯥꯕ꯭ꯔꯥ, ꯑꯗꯨꯗꯤ ꯃꯣꯏꯒꯤ ꯃꯅꯨꯡꯒꯤ ꯋꯥꯅꯦꯕꯀꯣ꯫ ꯑꯩꯈꯣꯏꯅ ꯔꯤꯀꯛꯅꯥꯏꯖ ꯇꯧꯕ ꯇꯧꯗꯕ ꯑꯗꯨꯃ ꯂꯩꯔꯦ꯫ ꯑꯗꯨꯒ ꯇꯧꯕꯇꯕꯨ ꯕꯣꯔꯗꯔꯁꯤꯗꯤ, ꯕꯣꯔꯗꯔ ꯐꯦꯟꯁꯤꯡ ꯇꯧꯕ, ꯕꯣꯔꯗꯔ ꯉꯥꯛꯄ ꯍꯥꯏꯁꯤꯗꯤ ꯅꯦꯁꯟꯗꯨꯒꯤ, ꯀꯟꯇ꯭ꯔꯤꯗꯨꯒꯤ, ꯁ꯭ꯇꯦꯠꯇꯨꯒꯤ ꯃꯥꯒꯤ ꯁꯣꯚꯔꯦꯟ ꯔꯥꯏꯠꯅꯦꯕ꯫ ꯁꯤ ꯀꯅꯥꯝꯇ ꯃꯠꯄ ꯌꯥꯗꯕ꯫ ꯑꯗꯨꯅ ꯃꯁꯤ ꯑꯩꯈꯣꯏ ꯚꯦꯔꯤ ꯀ꯭ꯂꯤꯌꯥꯔ ꯑꯣꯏꯕꯤ ꯇꯥꯔꯦ꯫ ꯑꯗꯩ ꯑꯃꯅ ꯑꯩꯈꯣꯏꯅ ꯁꯨꯝ ꯇꯥꯕꯗ ꯀꯨꯀꯤꯕꯨ ꯑꯣꯏꯔꯣ, ꯅꯥꯒꯥꯒꯤꯕꯨ ꯑꯣꯏꯔꯣ, ꯑꯇꯣꯞꯄ ꯃꯤꯖꯣꯒꯁꯤ ꯃꯣꯏꯅ ꯍꯥꯏꯕ ꯑꯃ ꯌꯥꯝ, ꯑꯩꯈꯣꯏꯁꯤ ꯏꯆꯤꯟ ꯏꯅꯥꯎ ꯉꯥꯛꯇꯅꯤ, ꯏꯠ ꯁꯨꯗ ꯅꯣꯠ ꯕꯤ, ꯃꯁꯤꯒꯤ ꯑꯩꯈꯣꯏꯒꯤ ꯃꯤꯅ ꯁꯦꯝꯕ ꯕꯣꯔꯗꯔꯅ ꯂꯩꯗꯅꯀꯣ, ꯃꯤꯅ ꯁꯦꯝꯕ ꯕꯥꯎꯟꯗꯔꯤꯅ ꯑꯩꯈꯣꯏ ꯊꯨꯒꯥꯏꯕ ꯌꯥꯔꯣꯏ, we are all brotherꯅꯤ, blood is thicker than ꯑꯗꯨ ꯑꯗꯥ ꯀꯥꯏꯅ ꯇꯧꯅ ꯃꯣꯏ ꯌꯥꯝ ꯀꯟꯅ ꯆꯠꯊꯔꯛꯏꯕꯀꯣ, ꯂꯥꯂꯣꯡ ꯑꯃ꯫ ꯑꯗꯨ ꯌꯥꯕ꯭ꯔꯥ ꯁꯤꯅꯤꯗ? ꯌꯥꯗꯦ꯫ ꯌꯥꯗꯦ꯫ ꯑꯩꯅ ꯍꯥꯏꯖꯩꯁꯦ ꯀꯩꯅꯣꯕꯨ, ꯏꯟꯇꯔꯅꯦꯁꯅꯦꯜ ꯂꯣꯗꯗꯤ ꯏꯟꯇꯔꯅꯦꯁꯅꯦꯜ ꯕꯣꯔꯗꯔꯁꯤ ꯂꯩꯒꯗꯕꯅꯦꯕ꯫ ꯃꯗꯨ ꯕꯣꯔꯗꯔꯗꯨ ꯌꯨꯔꯣꯄꯤꯌꯟ ꯀꯟꯇ꯭ꯔꯤꯗ ꯐ꯭ꯔꯤ ꯇ꯭ꯔꯦꯗ ꯄꯣꯂꯤꯁꯤꯅ ꯕꯣꯔꯗꯔ ꯂꯣꯏ ꯊꯥꯗꯣꯛꯄ ꯖꯒꯥꯁꯨ ꯂꯩꯔꯤꯕꯀꯣ꯫ ꯑꯗꯨ ꯗꯦꯠꯁ ꯗꯤꯐ꯭ꯔꯦꯟ ꯊꯤꯡꯅꯤ꯫ ꯑꯩꯈꯣꯏꯗꯁꯨ FMRꯒꯁꯦ ꯑꯗꯨꯒꯤ ꯃꯑꯣꯡꯅꯦꯕꯀꯣ꯫ ꯑꯗꯨꯅ ꯕꯣꯔꯗꯔꯁꯤ ꯃꯣꯏꯅ ꯀ꯭ꯂꯦꯝ ꯇꯧꯔꯤꯁꯤ 2007 UN Declaration of Indigenous Peoplesꯁꯦ, UN Right of Indigenous People ꯑꯃ UN general assembly ꯑꯃ ꯂꯥꯎꯊꯣꯛꯑꯦꯕ 2007ꯗ꯫ ꯑꯗꯨꯗꯅꯤ ꯃꯣꯏꯅ ꯕꯦꯁ, ꯑꯗꯨꯗ ꯈꯔ ꯌꯥꯎꯋꯦꯕ, ꯈꯔ ꯄꯔꯦꯡ ꯈꯔ ꯈꯔ꯫ ꯑꯗ ꯑꯩꯅ ꯊꯝꯖꯔꯤꯅ, ꯗꯤꯀ꯭ꯂꯥꯔꯦꯁꯟ ꯍꯥꯏꯕꯅꯤ ꯃꯁꯤꯗꯤ, ꯃꯣꯏ ꯚꯥꯞ ꯌꯥꯝ ꯇꯥꯅꯗ꯭ꯔꯦꯕ꯫ ꯗꯤꯀ꯭ꯂꯥꯔꯦꯁꯟ ꯅꯣꯠ ꯂꯣ, ꯂꯣ ꯅꯠꯇꯦꯕ ꯁꯤꯗꯤ꯫ ꯀꯩꯒꯨꯝꯕ ꯄꯣꯠ ꯈꯔ ꯂꯩꯔꯒ ꯑꯦꯁꯔꯠ ꯇꯧꯕꯅꯦꯕꯀꯣ꯫ ꯗꯤꯀ꯭ꯂꯥꯔꯦꯁꯟꯗ ꯂꯣ ꯑꯣꯏꯕ ꯂꯩ, Universal Declaration Human Right 1948 ꯁꯤꯗꯤ ꯂꯣ ꯑꯣꯏꯔꯦ꯫ ꯀꯩꯒꯤꯅꯣ ꯍꯥꯏꯀꯥꯟꯗ ꯃꯥꯏ ꯄ꯭ꯔꯣꯕꯤꯖꯟꯗ ꯂꯣꯏꯅꯃꯛ ꯂꯩꯕꯥꯛ ꯈꯨꯗꯤꯡꯃꯛ ꯀꯣꯟꯁꯇꯤꯇ꯭ꯌꯨꯁꯟ ꯌꯥꯎꯈ꯭ꯔꯦꯕ ꯃꯥꯗꯤ꯫ ꯑꯗꯨꯅ ꯗꯤꯀ꯭ꯂꯥꯔꯦꯁꯟꯅꯤ, but we are claiming that, claiming ꯅꯠꯇꯦ, ICJꯅ ꯍꯥꯏꯈ꯭ꯔꯕꯅꯤ, this status of customary international lawꯅ꯫ ꯑꯗꯨꯅ ꯋꯥꯔꯤ ꯑꯃꯅꯤ꯫ ꯑꯗꯨ ꯉꯁꯥꯏꯒꯤ 2007ꯒꯤ ꯏꯟꯗꯤꯖꯤꯅꯁ ꯄꯤꯄꯜꯒꯤ ꯔꯥꯏꯠꯁꯤꯗꯤ ꯑꯆꯧ ꯑꯆꯧꯕ ꯁ꯭ꯇꯦꯠꯅ ꯄ꯭ꯔꯣꯇꯦꯁ ꯇꯧꯔꯦꯕꯀꯣ꯫ ꯑꯗꯨꯅ ꯃꯁꯤ ꯂꯣꯒꯤ ꯁ꯭ꯇꯦꯇꯁ, ꯀꯁꯇꯃꯔꯤ ꯂꯣ ꯌꯧꯗ꯭ꯔꯤꯕ꯫ ꯑꯗꯣ ꯃꯣꯏꯅꯒ ꯂꯣꯗ ꯍꯥꯏꯕꯒ ꯃꯥꯟꯕꯒ ꯉꯥꯡꯁꯤꯜꯂꯦꯕ꯫ ꯑꯗ ꯑꯩꯅ ꯁꯦꯡꯗꯣꯛꯆꯔꯤꯅ, ꯃꯁꯤꯒꯤ ꯏꯟꯗꯤꯖꯤꯅꯁ ꯄꯤꯄꯜ ꯑꯅꯤꯁꯤ ꯅꯪꯒꯤ ꯍ꯭ꯌꯨꯃꯦꯟ ꯀꯩꯅꯣꯅ ꯕꯥꯎꯟꯗꯔꯤ ꯊꯝꯕ ꯌꯥꯔꯣꯏ, ꯃꯣꯏꯁꯤ, ꯃꯣꯏꯗꯤ ꯐ꯭ꯔꯤꯂꯤ ꯀꯩꯅꯣ ꯇꯧꯒꯗꯕꯅꯤ ꯀꯥꯏꯅ ꯁꯤꯗ ꯂꯥꯎꯊꯣꯛꯏꯁꯤꯗꯤ, this only declaration, not asserting any rightꯅꯦꯕ꯫ ꯁꯤꯃ ꯃꯣꯏꯅ ꯈꯪꯕꯤ ꯇꯥꯔꯦ꯫ ꯑꯗꯩ ꯑꯃꯅ, ꯍꯧꯖꯤꯛꯁꯤ ꯕꯣꯔꯗꯔꯒꯤ ꯄꯣꯠꯁꯤ ꯂꯥꯛꯀꯥꯟꯁꯤꯗ ꯃꯤꯖꯣꯔꯥꯝꯁꯨ ꯈꯔ ꯌꯦꯠꯂꯤ, ꯅꯥꯒꯥꯂꯦꯟꯁꯨ ꯌꯦꯠꯂꯤ꯫ ꯑꯩꯈꯣꯏ ꯑꯦꯁꯦꯝꯕ꯭ꯂꯤꯅ ꯄꯥꯁ ꯇꯧꯕꯗꯨꯅ ꯃꯣꯏ ꯑꯦꯁꯦꯝꯕ꯭ꯂꯤꯅ ꯑꯃꯨꯛ ꯕꯣꯔꯗꯔ ꯐꯦꯟꯁꯤꯡ ꯌꯥꯔꯣꯏ, FMI ꯌꯥꯔꯣꯏ, ꯄꯥꯁ ꯑꯃꯨꯛ ꯇꯧꯋꯦꯕꯀꯣ꯫ ꯌꯥꯝ ꯅꯨꯡꯉꯥꯏꯖꯥꯠꯅꯤꯗ꯫ ꯑꯔꯨꯅꯥꯆꯜ ꯄ꯭ꯔꯗꯦꯁꯁꯤ ꯌꯥꯏ꯫ ꯑꯔꯨꯅꯥꯆꯜ ꯄ꯭ꯔꯗꯦꯁ ꯌꯥꯏ꯫ ꯑꯗꯩ ꯃꯅꯤꯄꯨꯔꯁꯤ ꯌꯥꯏꯌꯦꯅ ꯂꯧ ꯇꯥꯔꯦ꯫ ꯑꯩꯈꯣꯏ ꯒꯣꯔꯃꯦꯟꯅ ꯔꯤꯄ꯭ꯔꯖꯦꯟ ꯇꯧꯋꯤ, ꯃꯤ ꯀꯥꯡꯕꯨꯅ ꯍꯥꯏꯕ ꯆꯠꯂꯔꯣꯏꯕꯀꯣ꯫ ꯒꯣꯔꯃꯦꯟꯅ ꯍꯥꯏ꯫ ꯑꯗꯨꯅ 2:2ꯅꯤ꯫ ꯌꯥꯕ ꯑꯅꯤ, ꯌꯥꯗꯕ ꯑꯅꯤ꯫ ꯃꯤꯖꯣꯔꯥꯝꯁꯨ ꯌꯥꯗꯕꯗ ꯂꯩꯕ꯭ꯔꯥ? ꯌꯥꯗꯦ꯫ ꯕꯣꯔꯗꯔ ꯈꯥꯕꯤꯅꯨ ꯍꯥꯏ, ꯅꯥꯒꯥꯂꯦꯟꯁꯨ ꯌꯥꯗꯦ, ꯑꯔꯨꯅꯥꯆꯜ ꯄ꯭ꯔꯗꯦꯁꯅ ꯈꯥꯕꯤꯌꯨ ꯍꯥꯏ, ꯃꯅꯤꯄꯨꯔ ꯈꯥꯕꯤꯌꯨ ꯍꯥꯏ꯫ ꯑꯗꯨ ꯌꯥꯝ ꯅꯨꯡꯉꯥꯏꯕ ꯑꯃꯅ ꯑꯩꯈꯣꯏ ꯁꯤꯗ ꯑꯁꯥꯝꯁꯦ ꯕꯤꯒ ꯕ꯭ꯔꯗꯔꯒꯨꯝꯕꯅꯤ, ꯅꯣꯔꯠ ꯏꯁ ꯏꯟꯗꯤꯌꯥꯒꯤ꯫ ꯑꯁꯥꯝꯅꯗꯤ ꯕꯣꯔꯗꯔ ꯈꯥꯒꯗꯕꯅꯤ ꯍꯥꯏꯌꯦꯕ꯫ ꯑꯗꯨꯅ ꯑꯩꯈꯣꯏ ꯄ꯭ꯂꯁ ꯄꯣꯏꯟ ꯂꯩ꯫ ꯑꯗꯩ ꯑꯃꯅ ꯁꯤꯒꯤ ꯃꯤꯇꯣꯞ ꯆꯪꯁꯤꯜꯂꯕ ꯆꯩꯊꯦꯡꯁꯤ ꯉꯟꯅ ꯊꯦꯡꯅꯈ꯭ꯔꯕꯅꯤꯅ ꯃꯣꯏꯗꯤ ꯋꯥꯔꯦ꯫ ꯃꯣꯏ ꯐꯖ, ꯑꯗꯨꯒ ꯃꯁꯤ ꯀꯦꯁꯁꯨ ꯅꯩꯅꯒꯗꯕꯅꯤ ꯑꯩꯈꯣꯏꯅ꯫ ꯁꯨꯄ꯭ꯔꯤꯝ ꯀꯣꯔꯠꯀꯤ ꯁꯔꯕꯥꯅꯟꯗ ꯁꯣꯅꯣꯋꯥꯜ ꯑꯦꯒꯦꯟꯁ ꯌꯨꯅꯤꯌꯟ ꯏꯟꯗꯤꯌꯥ 2005 ꯑꯐꯥꯎꯕ ꯀꯦꯁꯅꯤꯀꯣ꯫ ꯑꯩꯈꯣꯏꯅꯗꯤ ꯍꯥꯏꯔꯤꯕ ꯑꯩꯈꯣꯏꯗ ꯗꯦꯃꯣꯒ꯭ꯔꯥꯐꯤꯛ ꯆꯦꯟꯖꯦꯁ ꯑꯃ ꯂꯥꯛꯏꯁꯦ, ꯁꯤ ꯃꯌꯥꯝꯁꯤ ꯑꯁꯦꯡꯕꯗꯤ ꯕꯣꯔꯗꯔꯒꯁꯤ ꯐꯖꯅ ꯐꯦꯟꯁꯤꯡ ꯇꯧ, ꯕꯪꯒ꯭ꯂꯥꯗꯦꯁꯀꯤꯁꯤ ꯕꯣꯔꯗꯔ ꯉꯥꯛꯄꯁꯤ ꯐꯖꯅ ꯉꯥꯛꯇꯦ ꯀꯥꯏꯅ ꯑꯗꯨꯝ ꯍꯥꯏꯕꯅꯦꯕ ꯁꯨꯄ꯭ꯔꯤꯝ ꯀꯣꯔꯠ꯫ ꯑꯗꯨꯅ ꯉꯥꯛꯄ, ꯑꯗꯨꯅ ꯍꯥꯏꯕꯗꯤ ꯑꯦꯄꯦꯛꯁ ꯀꯣꯔꯠꯀꯤ ꯔꯨꯂꯤꯡ ꯑꯃꯁꯨ ꯂꯩ, ꯕꯣꯔꯗꯔꯁꯤ ꯉꯥꯛꯀꯗꯕꯅꯤ, ꯕꯣꯔꯗꯔꯁꯤ ꯐꯖꯅ ꯐꯦꯟꯁꯤꯡ ꯇꯧꯒꯗꯕꯅꯤ ꯍꯥꯏꯕꯁꯤ ꯁꯔꯕꯥꯅꯟꯗ ꯁꯣꯅꯣꯋꯥꯜ ꯀꯦꯁꯁꯤꯗ ꯍꯥꯏꯕꯅꯦꯕ꯫ ꯄꯦꯖ ꯅꯝꯕꯔ 74, 5 ꯄꯥꯝꯃꯤ꯫ ꯑꯗꯨꯅ ꯃꯁꯤꯗ ꯍꯥꯏꯕ ꯑꯃꯁꯨ ꯂꯩ, ꯃꯁꯤꯃꯁꯨ ꯑꯩꯈꯣꯏꯅ ꯈꯪꯕꯤ ꯇꯥꯔꯦ꯫ ꯑꯗꯩ ꯑꯃꯅ ꯑꯩꯈꯣꯏꯒꯤ ꯏꯟꯗꯤꯌꯥꯁꯤ ꯕꯣꯔꯗꯔ ꯌꯥꯝ ꯂꯩꯀꯣ꯫ ꯄꯥꯀꯤꯁꯇꯥꯟꯒ, ꯑꯗꯒꯤ ꯆꯥꯏꯅꯥꯒ, ꯑꯗꯒꯤ ꯇꯤꯕꯦꯠꯀ, ꯕꯪꯒ꯭ꯂꯥꯗꯦꯁꯀ, ꯌꯥꯝ ꯂꯩꯔꯤ꯫ ꯁꯤ ꯃꯌꯥꯝꯁꯤ ꯂꯣꯏꯅꯃꯛ ꯐꯖꯅ ꯉꯥꯛꯑꯦ, ꯑꯦꯛꯁꯦꯞ ꯏꯟꯗꯣ ꯃ꯭ꯌꯥꯟꯃꯥꯔ ꯕꯣꯔꯗꯔ꯫ ꯁꯤꯃꯗ ꯑꯩꯈꯣꯏ ꯌꯥꯝ ꯅꯨꯡꯉꯥꯏꯇꯦ꯫ ꯑꯃꯈꯛ ꯑꯩꯅ ꯍꯥꯏꯖꯔꯀꯥꯟꯗ, ꯉꯁꯥꯏꯒꯤ ꯑꯩꯈꯣꯏ ꯕꯣꯔꯗꯔꯁꯦ ꯑꯩꯈꯣꯏꯁꯦ ꯈꯤꯇꯪ ꯗꯤꯁꯄ꯭ꯌꯨꯠꯀ ꯂꯩꯕ ꯑꯦꯔꯤꯌꯥꯁꯨ ꯌꯥꯎꯕ ꯃꯥꯜꯂꯤꯀꯣ꯫ ꯑꯩꯈꯣꯏ UCMꯒꯤ ꯀꯩꯅꯣꯁꯨ ꯌꯥꯎꯕꯤꯔꯤꯀꯣ꯫ UCMꯁꯨ ꯌꯥꯝ ꯀꯟꯅ ꯐꯤꯜꯗꯒ ꯆꯠꯇꯅ ꯇꯧꯕꯅꯤ꯫ ꯑꯩꯁꯨ ꯉꯁꯥꯏ ꯀ꯭ꯋꯥꯊꯥꯐꯧꯇꯤ ꯆꯠꯂꯨꯔꯦ꯫ ꯑꯗꯨꯅ ꯁꯤꯒꯤ ꯄꯣꯠꯁꯤ ꯌꯥꯝꯅ ꯁꯦꯟꯁꯤꯇꯤꯞ ꯑꯦꯔꯤꯌꯥꯅꯤ꯫ ꯑꯗꯨꯅ ꯑꯩꯅ ꯈꯟꯕꯗ ꯃꯁꯤ ꯖꯣꯏꯟ ꯑꯩꯈꯣꯏꯒꯤ ꯕꯣꯔꯗꯔ ꯀꯃꯤꯁꯟꯒꯨꯝꯕꯀꯣ ꯑꯃ ꯁꯦꯝꯕꯒꯤ ꯃꯊꯧꯁꯨ ꯀꯔꯤꯒꯨꯝꯕ ꯀꯥꯟꯗ ꯂꯥꯛꯀꯗ꯭ꯔꯥ ꯍꯥꯏꯅ ꯈꯜꯂꯤ꯫ ꯍꯦꯛꯇ ꯇꯧꯁꯟꯕ ꯌꯥꯗꯕ, ꯃꯇꯝ ꯈꯔ ꯂꯧꯕ ꯌꯥꯏ꯫ ꯑꯗꯨꯒ ꯕꯣꯔꯗꯔ ꯐꯦꯟꯁꯤꯡꯁꯤꯗꯤ ꯍꯧꯖꯤꯛ ꯑꯩꯈꯣꯏ 10 ꯀꯤꯂꯣꯃꯤꯇꯔ, 30 ꯀꯤꯂꯣꯃꯤꯇꯔ ꯄꯨꯡꯇꯧ ꯇꯧꯕ ꯔꯥꯖꯅꯤꯇꯤꯒꯤ ꯋꯥꯔꯤꯅꯤ꯫ ꯑꯗꯨ ꯃꯔꯛꯁꯤꯗ ꯑꯣꯖꯥ, ꯁꯤꯗꯩꯗ ꯉꯁꯥꯏꯒꯤ ꯗꯤꯁꯄ꯭ꯌꯨꯠ ꯊꯣꯡ ꯊꯣꯡꯅ ꯍꯥꯏꯇꯥꯔꯦ, ꯗꯤꯁꯄ꯭ꯌꯨꯠꯁꯤ ꯕꯣꯔꯗꯔꯒꯤ ꯑꯗꯨꯒꯨꯝꯂꯕ ꯄꯤꯂꯔꯁꯤ ꯍꯣꯡꯗꯣꯛ ꯍꯣꯡꯖꯤꯟ ꯇꯧꯏ ꯍꯥꯏꯕꯒꯤ UCM ꯃꯃꯥꯡꯗ ꯀꯟꯁꯔꯟ ꯑꯣꯏꯔ ꯂꯩꯔꯕꯅꯤ ꯍꯥꯏꯇꯥꯔꯦ꯫ ꯑꯗꯨꯒ ꯁꯤꯗꯗꯤ ꯍꯧꯖꯤꯛꯁꯨ ꯑꯗꯨꯒꯨꯝꯕ ꯏꯟꯁꯄꯦꯛ ꯇꯧꯅꯅꯕ ꯇꯤꯝ ꯑꯝꯇꯁꯨ ꯂꯩꯇ꯭ꯔꯦ ꯃꯅꯤꯄꯨꯔꯒꯤ ꯑꯣꯏꯅꯁꯨ꯫ ꯑꯩꯈꯣꯏꯅ UCMꯕꯨ ꯑꯣꯏꯔꯣ, ꯑꯃꯕꯨ ꯑꯣꯏꯔꯣ, ꯆꯠꯂꯒ ꯃꯐꯝꯗꯨꯗ ꯈꯥꯔꯤꯕꯁꯤ ꯆꯨꯝꯕ꯭ꯔꯥ ꯆꯨꯝꯗꯕ꯭ꯔꯥ ꯍꯥꯏꯕ ꯋꯥꯈꯜꯂꯣꯟꯁꯨ ꯄꯨꯊꯣꯛꯄ ꯉꯝꯗ꯭ꯔꯤ ꯍꯥꯏꯇꯥꯔꯦ꯫ ꯃꯐꯝꯗ ꯐꯤꯖꯤꯀꯦꯂꯤ ꯑꯩꯈꯣꯏꯅ ꯆꯤꯡꯅꯕ ꯃꯐꯝꯗꯨ ꯈꯛꯇꯅꯦꯕ ꯇꯧꯔꯤꯁꯦ꯫ ꯑꯗꯨꯕꯨ ꯃꯁꯤꯁꯨ ꯂꯩꯔꯤꯉꯩꯁꯤꯗ ꯃꯃꯥꯡꯗꯁꯨ ꯑꯗꯨꯝ ꯇꯧꯔꯛꯇ꯭ꯔꯕꯗꯤ ꯆꯍꯤ 10, 20, 12, 23ꯁꯤ ꯐꯦꯟꯁꯤꯡ ꯇꯧꯅꯤ ꯇꯧꯅꯤ ꯍꯥꯏꯔꯒ ꯇꯧꯕ ꯉꯝꯃꯤ ꯉꯝꯗꯦꯅ ꯑꯗꯨꯋꯥꯏꯗ ꯌꯦꯠꯅꯔꯒ ꯑꯗꯨꯝ ꯂꯩꯕꯅꯤ ꯍꯥꯏꯇꯥꯔꯦ꯫ ꯑꯗꯣ ꯍꯟꯗꯛꯁꯤꯗ ꯁꯤꯒꯨꯝꯕꯒꯤ ꯑꯃꯨꯛ ꯁꯤꯆꯨꯋꯦꯁꯟ ꯑꯃ ꯂꯥꯛꯑꯦ꯫ ꯑꯩꯈꯣꯏ ꯑꯗꯥꯏꯗ ꯑꯌꯦꯠꯄ ꯂꯩꯇꯕ ꯃꯑꯣꯡꯗ ꯑꯗꯨꯝ ꯇꯧꯕ ꯌꯥꯕ, ꯆꯠꯊꯕ ꯌꯥꯔꯕꯅꯤ ꯍꯥꯏꯇꯥꯔꯦ꯫ ꯑꯗꯨꯕꯨ ꯀꯅꯥꯒꯨꯝꯕ ꯈꯔꯅ, ꯁꯝ ꯀꯨꯀꯤ ꯇ꯭ꯔꯥꯏꯕꯁ ꯍꯥꯏꯇꯥꯔꯦ, ꯃꯈꯣꯏꯅ ꯃꯣꯏꯒꯤ ꯅꯤꯡꯊꯧꯁꯤꯡꯅ ꯃꯗꯨ ꯇꯧꯕ ꯌꯥꯔꯣꯏ ꯀꯥꯏꯅ ꯍꯥꯏꯔꯀꯥꯟꯗ ꯍꯣꯜ ꯇꯧꯔꯛꯏꯕ ꯋꯥꯈꯜꯂꯣꯟꯁꯤꯗꯅꯤ ꯑꯩꯈꯣꯏꯅ ꯃꯌꯥꯝꯅ ꯀꯔꯤ ꯃꯅꯨꯡꯗ ꯀꯔꯤ ꯂꯩꯕꯖꯥꯠꯅꯣ ꯍꯥꯏꯕ ꯋꯥꯈꯜꯂꯣꯟꯗ ꯍꯦꯛ ꯊꯣꯛꯂꯛꯏꯁꯦ꯫ ꯑꯗꯨꯋꯥꯏꯗꯗꯤ ꯌꯥꯝ ꯇꯦꯟꯇꯛꯄ ꯄꯣꯏꯟꯠꯁ ꯈꯤꯇꯪ ꯄꯤꯔꯝꯕ ꯌꯥꯕ꯭ꯔꯥ? ꯉꯁꯥꯏꯒꯤ ꯍꯧꯖꯤꯛꯀꯤ ꯃꯅꯤꯄꯨꯔꯒꯤ ꯁ꯭ꯋꯥꯏꯒꯤ ꯕꯣꯔꯗꯔꯁꯤ ꯏꯟꯗꯤꯌꯥꯒꯤꯅ 1643, ꯉꯁꯥꯏꯗꯣ ꯍꯥꯏꯕꯤꯈ꯭ꯔꯦ꯫ ꯃꯅꯤꯄꯨꯔꯒꯤꯁꯤꯅ 400 ꯌꯧꯗꯕ 398ꯀꯤ ꯋꯥꯔꯤꯅꯦꯕꯀꯣ꯫ ꯁꯤꯗꯩꯗ ꯆꯨꯔꯆꯥꯟꯄꯨꯔꯅꯦ, ꯆꯥꯟꯗꯦꯜꯅꯦ, ꯀꯥꯝꯖꯣꯡꯅꯦ, ꯇꯦꯡꯅꯧꯄꯜꯅꯦ, ꯎꯈ꯭ꯔꯨꯜꯅꯦ, ꯁꯤꯗꯅꯦꯕ ꯕꯣꯔꯗꯔ ꯂꯩꯗꯣꯏꯁꯦ꯫ ꯏꯟꯗꯤꯌꯣ ꯃ꯭ꯌꯥꯟꯃꯥꯔ ꯕꯣꯔꯗꯔꯁꯦ꯫ ꯑꯁꯤ ꯑꯩꯈꯣꯏ ꯅꯣꯔꯠ ꯏꯁꯀꯤ ꯑꯣꯏ, ꯃꯅꯤꯄꯨꯔꯒꯤ ꯑꯣꯏꯅ ꯆꯨꯔꯆꯥꯟꯄꯨꯔꯁꯨ ꯇꯧꯔꯔꯣꯏ ꯍꯥꯏꯔꯦ, ꯇꯦꯡꯅꯧꯄꯜꯁꯨ ꯇꯧꯔꯔꯣꯏ ꯍꯥꯏꯔꯦ, ꯎꯈ꯭ꯔꯨꯜꯒꯨꯝꯕ ꯀꯩꯒꯨꯝꯕ ꯑꯁ꯭ꯋꯥꯏ ꯇꯧꯗꯣꯔꯦꯕ, ꯀꯥꯝꯖꯣꯡ ꯅꯨꯡꯖꯣꯡꯁꯦ ꯋꯥꯔꯤꯕꯨꯀꯣ꯫ ꯑꯗ ꯌꯥꯝ ꯂꯨꯔꯤꯗꯤ ꯑꯩꯈꯣꯏꯅ ꯄꯥꯈꯠꯂꯤꯗꯤ ꯀꯨꯀꯤ ꯇꯥꯕ, ꯖꯣ ꯇꯥꯕ, ꯃꯣꯏꯅ ꯖꯣꯒꯁꯨ ꯍꯥꯏꯀꯣ, ꯑꯩꯈꯣꯏꯅ ꯀꯨꯀꯤ ꯍꯥꯏ, ꯀꯨꯀꯤꯁꯨ ꯕ꯭ꯔꯤꯇꯤꯁꯅ ꯄꯤꯔꯝꯕꯅꯤ, ꯀꯔꯤ ꯃꯃꯤꯡ ꯊꯣꯟꯖꯥꯠꯅꯣ, ꯈꯣꯡꯁꯥꯏ ꯀꯥꯏꯅ ꯂꯩꯔꯦ꯫ ꯑꯗ ꯁꯤ ꯃꯌꯥꯝꯁꯤ ꯉꯁꯥꯏꯒꯤ ꯑꯁ꯭ꯋꯥꯏꯁꯤꯗ ꯀꯔꯤ ꯔꯤꯖꯅꯤꯡꯅꯣꯕ ꯊꯥꯗꯣꯛꯇꯣꯏꯁꯤꯅ? ꯑꯗꯨꯅ ꯇꯥꯛꯄꯗꯤ ꯏꯟꯐꯤꯜꯇ꯭ꯔꯦꯁꯟꯒꯤ ꯀꯔꯤꯒꯤ ꯄꯣꯠꯁꯤ ꯂꯩꯕꯅꯤꯅ ꯄꯣꯂꯤꯇꯤꯀꯦꯜ ꯄ꯭ꯔꯦꯁꯔ ꯃꯣꯏꯅ ꯄꯤꯔꯝꯗꯧ ꯃꯥꯜꯂꯦ꯫ ꯑꯗꯨꯅꯅꯦ ꯑꯩꯈꯣꯏꯅ ꯗꯥꯏꯂꯣꯒꯀꯤ ꯄ꯭ꯔꯣꯁꯦꯁ ꯑꯃꯁꯨ ꯂꯥꯛꯏꯅ ꯍꯧꯖꯤꯛꯁꯤꯀꯣ꯫ ꯗꯥꯏꯂꯣꯒ ꯇꯧꯒꯗꯕꯅꯤ ꯍꯥꯏꯕ ꯒ꯭ꯔꯨꯞ ꯑꯃ ꯊꯣꯛꯂꯛꯑꯦ꯫ ꯑꯗꯒꯤꯗꯤ ꯃꯤꯅꯤꯁꯇ꯭ꯔꯤ ꯍꯣꯝ ꯑꯦꯐꯤꯌꯔꯁ ꯗꯥꯏꯂꯣꯒ ꯇꯧꯒꯗꯕꯅꯤ ꯍꯥꯏꯔꯦ꯫ ꯑꯩꯈꯣꯏ ꯒꯣꯔꯃꯦꯟ ꯁꯥꯏꯠꯇꯁꯨ ꯍꯥꯏꯕ ꯍꯥꯏꯗꯕ ꯈꯪꯗꯦ꯫ ꯑꯩꯈꯣꯏ ꯑꯗꯨꯃꯥꯏꯅ ꯇꯧꯗꯅ ꯌꯥꯝ ꯗꯦꯟꯖꯔꯁ ꯇ꯭ꯔꯦꯟ ꯑꯃ ꯂꯥꯛꯑꯦꯕ ꯍꯧꯖꯤꯛꯀꯣ꯫ ꯗꯥꯏꯂꯣꯒꯀꯤ ꯀꯔꯤꯒꯤ ꯇꯧꯕꯗꯨꯒꯤ ꯑꯩꯈꯣꯏꯒꯤ ꯄꯣꯂꯤꯇꯤꯀꯦꯜ ꯏꯝꯄꯤꯆꯃꯦꯟ ꯍꯥꯏꯗꯅ ꯉꯥꯏꯍꯥꯛ ꯌꯥꯅꯕ ꯇꯧꯕ ꯃꯥꯜꯂꯦꯕꯀꯣ꯫ ꯑꯗꯨ ꯃꯁꯤꯗꯤ ꯌꯥꯝ ꯗꯦꯟꯖꯔꯅꯤ꯫ ꯕꯣꯔꯗꯔ ꯈꯥꯒꯦ ꯂꯣꯏ ꯈꯥꯗꯧ ꯅꯠꯇ꯭ꯔꯣ? ꯂꯣꯏ ꯈꯥꯐꯝ ꯊꯣꯛꯏ꯫ ꯀꯩꯗꯧꯕ ꯁꯤ ꯈꯥꯛꯇꯣꯏꯅꯣ? ꯑꯁꯤ ꯈꯥꯒ ꯀꯨꯀꯤ ꯃꯌꯥꯝꯁꯤ ꯂꯥꯛꯇꯣꯔꯤꯕ꯭ꯔꯥ? ꯅꯠꯇ꯭ꯔꯒ ꯑꯩꯈꯣꯏ ꯊꯥꯖꯟꯗꯣꯔꯤꯕ꯭ꯔꯥ? ꯆꯪꯍꯜꯂꯛꯇꯣꯔꯤꯕ꯭ꯔꯥ? ꯑꯗꯨꯃ꯫ ꯑꯃꯅ ꯑꯩꯈꯣꯏꯒꯤ ꯅꯍꯥꯔꯣꯜ ꯃꯌꯥꯝ ꯑꯃ, ꯑꯩꯈꯣꯏꯒꯤꯁꯨ ꯅꯍꯥꯔꯣꯜ ꯃꯌꯥꯝ ꯂꯩ, ꯑꯩꯈꯣꯏꯗꯤ ꯃꯅꯤꯄꯨꯔꯒꯤ ꯅꯍꯥꯔꯣꯜ, ꯃꯗꯨ ꯑꯥꯏꯟꯅꯗꯤ ꯌꯥꯗꯕꯅꯤ, ꯑꯩꯈꯣꯏꯅ ꯍꯥꯏꯕ ꯌꯥꯗꯦ꯫ ꯑꯟꯂꯣꯐꯨꯜ ꯑꯣꯔꯒꯅꯥꯏꯖꯦꯁꯟ ꯃꯌꯥꯝꯁꯨ ꯂꯩꯔꯤꯕꯀꯣ, ꯃꯣꯏꯁꯤꯡ ꯑꯁꯤ ꯂꯣꯏꯁꯤꯟꯕꯒꯤ ꯄꯣꯠꯀ ꯌꯥꯎꯕ꯭ꯔꯥ? ꯍꯥꯏꯗꯤ ꯑꯗꯨꯋꯥꯏꯗꯨꯗ ꯑꯇꯩꯗ ꯆꯦꯟꯊꯣꯛ ꯆꯦꯟꯁꯤꯟ ꯇꯧꯅꯕꯅꯤꯅ ꯍꯧꯖꯤꯛꯀꯤ ꯃꯐꯝ ꯈꯔ, ꯆꯨꯔꯆꯥꯟꯄꯨꯔꯒꯤ ꯃꯈꯨꯜ ꯑꯃ ꯐꯥꯠꯂꯒ꯫ ꯑꯗꯨꯋꯥꯏꯗꯗꯤ ꯂꯥꯏꯟ ꯀꯥꯞꯄꯛꯑꯅꯤꯅ, ꯆꯪꯕꯨ ꯆꯪꯉꯗꯤ ꯀꯨꯀꯤꯅ ꯑꯗꯨꯝ ꯀꯥꯞꯊꯣꯔꯛꯑꯅꯦꯕ ꯋꯥꯔꯤꯕꯨꯀꯣ꯫ ꯑꯗꯨꯒꯤ ꯄꯣꯠꯀ ꯂꯩꯕꯅꯤꯅ ꯑꯗꯨꯝꯕꯒꯤ ꯂꯥꯜꯂꯣꯡꯒ ꯌꯥꯎꯕ꯭ꯔꯥ? ꯅꯠꯇ꯭ꯔꯒꯅ ꯃꯁꯤ ꯕꯤꯒꯔ ꯀꯣꯟꯁꯄꯤꯔꯦꯁꯤ ꯑꯃ, ꯀꯨꯀꯤꯅ ꯍꯥꯏꯔꯒꯗꯤ ꯒꯚꯔꯟꯃꯦꯟ ꯏꯟꯗꯤꯌꯥꯁꯤ ꯀꯨꯀꯤꯒ ꯍꯥꯏꯐꯦꯠ ꯍꯥꯏꯐꯦꯠ ꯆꯠꯃꯤꯟꯅꯔꯤꯕ꯭ꯔꯥ ꯑꯩꯈꯣꯏ ꯚꯥꯞ ꯇꯥꯗꯦꯕꯀꯣ꯫ ꯁꯨꯝꯕ ꯃꯌꯥꯝꯁꯤ ꯌꯦꯡꯁꯤꯟꯕ ꯑꯃ ꯆꯪꯉꯤ꯫ ꯑꯗꯨ ꯑꯩꯅ ꯈꯟꯕꯗ ꯌꯨ ꯁꯦꯝꯒꯨꯝꯕ ꯀꯩꯒꯨꯝꯕ ꯑꯩꯈꯣꯏꯅ ꯌꯥꯝ, ꯃꯌꯥꯝꯅ ꯌꯥꯝ ꯊꯥꯖꯕ ꯑꯣꯔꯒꯅꯥꯏꯖꯦꯁꯟꯁꯤꯅ ꯃꯁꯤ ꯂꯤꯗꯤꯡ ꯔꯣꯜ ꯂꯧꯕ ꯑꯃ ꯆꯪꯉꯤ ꯁꯨꯝꯕ ꯃꯇꯝꯁꯤꯗ꯫